ISTVꯅ ꯄꯨꯊꯣꯛꯆꯔꯤꯕ ꯃꯀꯣꯛ ꯊꯣꯡꯕꯁꯤꯡꯒꯤ ꯋꯥꯔꯤ ꯃꯤꯠꯌꯦꯡ ꯇꯥꯕꯤꯔꯤꯕ ꯚꯤꯌꯨꯋꯔꯁꯤꯡ ꯈꯨꯔꯨꯝꯖꯔꯤ꯫ ꯂꯣꯏꯅꯅ ꯍꯥꯟꯅꯒꯨꯝꯅ ꯉꯁꯤꯁꯨ ꯉꯁꯤꯒꯤ ꯑꯦꯄꯤꯁꯣꯗꯁꯤꯗ ꯑꯗꯣꯝꯕꯨ ꯇꯔꯥꯝꯅ ꯑꯣꯛꯆꯔꯤ꯫ ꯉꯁꯤ ꯃꯀꯣꯛ ꯊꯣꯡꯕꯁꯤꯡꯒꯤ ꯋꯥꯔꯤ ꯉꯁꯤꯒꯤ ꯑꯦꯄꯤꯁꯣꯗꯁꯤꯗ ꯎꯅꯖꯅꯅꯕꯒꯤꯗꯃꯛ ꯑꯩꯈꯣꯏꯒꯤ ꯁ꯭ꯇꯨꯗꯤꯑꯣ ꯍꯧꯖꯤꯛ ꯂꯦꯡꯁꯤꯟꯕꯤꯗꯨꯅ ꯂꯩꯕꯤꯔꯤꯕ ꯌꯥꯝꯅ ꯅꯍꯥ ꯑꯣꯏꯔꯤꯕ ꯗꯣꯛꯇꯔꯅꯤ, ꯗꯣꯛꯇꯔ ꯑꯚꯤꯔꯨꯞ ꯊꯣꯛꯆꯣꯝ, Bachelor of Naturopathy and Yogic Sciences ꯁꯤꯗ ꯂꯣꯏꯕꯤꯔꯛꯄꯅꯤ꯫ ꯑꯗꯨꯒ MDꯅ, ꯄꯣꯁ ꯒ꯭ꯔꯦꯖꯨꯋꯦꯠꯁꯤꯅ ꯑꯣꯔꯤꯌꯦꯟꯇꯦꯜ ꯃꯦꯗꯤꯁꯤꯟ ꯁꯤꯗ ꯂꯣꯏꯕꯤꯔꯛꯄ꯫ ꯁꯤꯒꯤ ꯃꯇꯨꯡꯗ ꯑꯃꯨꯛ ꯑꯋꯥꯡꯕ ꯊꯥꯛꯀꯤ ꯗꯤꯒ꯭ꯔꯤꯁꯤꯡꯁꯤ ꯄꯥꯏꯔꯕ ꯃꯇꯨꯡꯗ ꯍꯧꯖꯤꯛ ꯍꯧꯖꯤꯛꯅ ꯃꯥꯒꯤ ꯁ꯭ꯄꯦꯁꯤꯌꯦꯂꯥꯏꯖꯦꯁꯟ ꯍꯥꯏꯖꯒꯦ, Medical Officer, Pain Management Specialist꯫ ꯑꯗꯨ ꯍꯧꯖꯤꯛꯁꯤ MO ꯍꯥꯏꯗꯤ ꯃꯦꯗꯤꯀꯦꯜ ꯑꯣꯐꯤꯁꯥꯔ ꯑꯣꯏꯅ at British Virgin Island and Visiting Doctor at Necker Island꯫ ꯑꯗꯨ ꯅꯦꯀꯔ ꯑꯥꯏꯂꯦꯟꯁꯤ ꯄ꯭ꯔꯥꯏꯚꯦꯠ ꯑꯥꯏꯂꯦꯟꯅꯤ꯫ ꯀꯅꯥꯅ ꯑꯣꯟ ꯇꯧꯔꯤꯅꯣ ꯍꯥꯏꯗ Richard Branson, owner of Virgin Company꯫ ꯑꯗꯨꯅ comprises with Virgin Airways, radio, ship, space station and hotels꯫ ꯑꯗꯨꯅ ꯁꯤꯒꯤ ꯑꯦꯔꯤꯌꯥ ꯃꯌꯥꯝꯁꯤꯗ ꯗꯤꯜ ꯇꯧꯔꯤꯕ ꯑꯗꯨꯒꯨꯝꯕ ꯀꯝꯄꯦꯅꯤ ꯑꯃꯅꯤ, ꯚꯔꯖꯤꯟ ꯀꯝꯄꯦꯅꯤ꯫ ꯁꯤꯗ MO ꯑꯣꯏꯅ ꯍꯧꯖꯤꯛ ꯂꯩꯕꯤꯔꯤ꯫ ꯑꯗꯨ ꯃꯥꯒꯤ ꯁ꯭ꯄꯦꯁꯤꯌꯦꯂꯥꯏꯖꯦꯁꯟ ꯄꯦꯟ ꯃꯦꯅꯦꯖꯃꯦꯟ ꯁ꯭ꯄꯦꯁꯤꯌꯦꯂꯤꯁ꯫ ꯉꯁꯤ ꯎꯅꯖꯅꯕꯒꯤ ꯇꯥꯟꯖꯥꯁꯤ ꯂꯧꯖꯔꯤ꯫ ꯑꯗꯨꯅ ꯌꯥꯝꯅ ꯅꯍꯥ ꯑꯣꯏꯔꯤꯕ ꯕꯠ ꯌꯥꯝꯅ ꯇꯥꯡꯕ ꯃꯅꯤꯄꯨꯔꯒꯤ ꯑꯦꯁꯦꯠ ꯑꯃꯅꯤ꯫ ꯋꯥꯔꯤ ꯁꯥꯟꯅꯕꯒꯤ ꯁꯔꯨꯛꯁꯤꯗ ꯑꯗꯣꯝꯁꯨ ꯌꯥꯕꯤꯒꯅꯤ, ꯁꯔꯨꯛ ꯌꯥꯕꯤꯒꯅꯤ꯫ ꯑꯚꯤꯔꯨꯞ ꯁꯤ ꯌꯥꯝ ꯅꯍꯥ ꯑꯣꯏꯔꯤꯀꯣ, ꯕꯠ ꯏꯊꯥ ꯊꯥꯖꯗꯅ ꯁꯥꯔꯚꯤꯁꯁꯤ ꯍꯧꯖꯤꯛꯁꯤ ꯃꯅꯤꯄꯨꯔꯁꯤ ꯑꯍꯥꯟꯕꯗꯗꯤ ꯍꯣꯝ ꯁꯦꯀ꯭ꯌꯨꯔꯤꯇꯤꯅ ꯑꯩꯈꯣꯏꯁꯤ ꯌꯨꯝꯗꯒꯤꯒ ꯃꯄꯥꯟ ꯊꯣꯛꯄ ꯈꯣꯠꯄ ꯀꯩꯗꯧꯕꯁꯤ ꯈꯔ ꯑꯗꯨꯝ ꯏꯆꯠ ꯆꯠꯅꯔꯝꯗꯦ ꯀꯥ ꯍꯥꯏꯕꯗꯨ ꯅꯠꯇ꯭ꯔꯦ ꯍꯧꯖꯤꯛꯁꯤ꯫ ꯑꯗꯨꯅ ꯍꯧꯖꯤꯛꯀꯤ ꯃꯤꯔꯣꯟꯁꯤꯗꯤ ꯌꯥꯝ ꯁꯥꯊꯤꯅ ꯃꯣꯏꯒꯤ ꯑꯥꯎꯠꯂꯨꯛꯁꯤ ꯌꯥꯝ ꯐꯔꯦ, ꯑꯗꯨꯒ ꯑꯦꯛꯁꯄꯣꯖꯔꯁꯨ ꯌꯥꯝ ꯂꯩꯔꯦ꯫ ꯑꯗꯨꯃꯥꯏꯅ ꯇꯧꯗꯅ ꯗꯣꯛꯇꯔ ꯑꯚꯤꯔꯨꯞꯁꯨ ꯑꯗꯨꯒꯨꯝꯕ ꯑꯦꯛꯁꯄꯣꯖꯔ ꯂꯩꯔꯕ ꯅꯍꯥꯁꯤꯡꯗꯨꯒꯤ, ꯗꯣꯛꯇꯔꯁꯤꯡꯗꯨꯒꯤ ꯃꯔꯛꯇ ꯑꯃꯅꯤ꯫ You are welcome to our show, ꯃꯀꯣꯛ ꯊꯣꯡꯕꯁꯤꯡꯒꯤ ꯋꯥꯔꯤ꯫ Thank you. ꯑꯩꯈꯣꯏꯒꯤ ꯍꯧꯖꯤꯛ ꯇꯝꯃꯛꯄ ꯃꯇꯝꯁꯤꯗ Bachelor of Naturopathy and Yogic Sciences ꯑꯅ ꯍꯥꯏꯁꯦ, ꯇꯝꯕ ꯃꯇꯝꯗꯗꯤ ꯁꯣꯝꯗ ꯑꯦꯂꯣꯄꯦꯊꯤꯒꯤ MBBSꯀꯤ ꯀꯣꯔꯁ, ꯁꯨꯃꯥꯏꯅ ꯑꯥꯌꯨꯁꯀꯤ ꯃꯅꯨꯡ ꯆꯟꯗꯣꯏꯔꯥ, ꯑꯩꯈꯣꯏꯒꯤ ꯍꯧꯖꯤꯛꯀꯤ ꯌꯣꯒꯤꯛ ꯁꯥꯏꯟꯁꯀ ꯍꯥꯏꯔꯤꯁꯦ? ꯀꯔꯝꯍꯥꯏꯅ ꯇꯧꯕꯅꯣ? ꯍꯧꯖꯤꯛꯀꯤ ꯃꯥꯒꯤ ꯗꯤꯒ꯭ꯔꯤ ꯀꯣꯔꯁꯁꯤ ꯀꯔꯤꯅꯣ ꯇꯝꯕꯤꯔꯤꯁꯦ, ꯀꯔꯤꯅꯣ ꯂꯣꯏꯁꯤꯜꯂꯤꯁꯦ? ꯑꯩꯅ ꯇꯝꯖꯔꯛꯄꯁꯦ Bachelor of Naturopathy and Yogic Sciences, BNYS high. BNYSꯁꯦ ꯀꯩꯅꯣ ꯍꯥꯏꯔꯀꯥꯟꯗ ꯑꯩꯈꯣꯏꯅ ꯑꯥꯌꯨꯁꯀꯤ ꯁꯤꯁꯇꯦꯝꯁꯤꯗ AYUSH ꯍꯥꯏꯅ ꯂꯩꯀꯣ꯫ A for Ayurveda, Y for Yoga and Naturopathy, U for Unani, ꯑꯗꯒꯤ S for Siddha, H for Homeopathy. Manipur ꯃꯌꯥꯝ ꯇꯝꯅꯩꯁꯦ ꯍꯣꯃꯤയോꯄꯦꯊꯤ ꯌꯥꯝ ꯇꯝꯃꯦ, ꯗꯣꯃꯤꯅꯦꯟ ꯑꯣꯏꯀꯣ꯫ ꯅꯦꯛꯁꯇ ꯑꯥꯌꯨꯔꯕꯦꯗꯥ꯫ ꯑꯩꯅ ꯇꯝꯃꯛꯏꯁꯤꯅ Yꯁꯦ, ꯌꯣꯒꯥ ꯑꯦꯟ ꯅꯦꯆꯨꯔꯣꯄꯦꯊꯤ꯫ ꯁꯤꯗ ꯇꯧꯔꯛꯄ꯫ ꯌꯣꯒꯥ ꯑꯦꯟ ꯅꯦꯆꯨꯔꯣꯄꯦꯊꯤꯁꯦ꯫ ꯀꯔꯤꯅꯣ ꯁꯤ ꯇꯝꯃꯤꯁꯤ? ꯁꯤꯒꯤ ꯁꯕꯖꯦꯛꯁꯤꯅ ꯃꯔꯨ ꯑꯣꯏꯅ ꯑꯦꯝꯐꯦꯁꯤꯁ ꯄꯤꯔꯤꯕ ꯑꯦꯔꯤꯌꯥꯁꯦ, ꯃꯥ ꯊ꯭ꯔꯁ ꯄꯤꯔꯤꯕ ꯑꯦꯔꯤꯌꯥꯁꯦ ꯀꯔꯤ ꯀꯔꯤꯅꯣ? ꯑꯦꯁ ꯑꯦ ꯃꯦꯗꯤꯀꯦꯜ ꯄ꯭ꯔꯣꯐꯦꯁꯟ, ꯁꯤꯒꯤ ꯀꯣꯔꯁꯁꯦ 5.5 years as an MBBS ꯆꯞ ꯃꯥꯟꯅꯔꯦ꯫ ꯑꯗꯨꯒ ꯕꯦꯁꯤꯛ ꯃꯦꯗꯤꯀꯦꯁꯟꯁ, ꯍꯥꯏꯗꯤ ꯕꯦꯁꯤꯛꯇꯤ ꯑꯗꯨꯝ ꯂꯣꯏ ꯇꯝꯃꯦ꯫ ꯑꯩꯈꯣꯏ ꯁꯝꯅ ꯍꯥꯏꯔꯕꯗ MBBS ꯇꯝ ꯀꯥꯟꯗ ꯑꯩꯈꯣꯏꯅ anatomy, physiology, biochemistry, pathology, pharmacology, gynecology ꯇꯝꯃꯤ ꯃꯌꯥꯝꯁꯦ, ꯃꯣꯗꯔꯟ ꯗꯥꯏꯒꯅꯣꯁꯤꯁ, ꯁꯤ ꯃꯌꯥꯝ ꯂꯣꯏ ꯇꯝꯃꯦꯕ꯫ ꯑꯗꯣ ꯃꯣꯏꯅ ꯑꯇꯣꯞꯄ ꯁꯕꯖꯦꯛ, ꯐꯣꯔ ꯑꯦꯛꯖꯥꯝꯄꯜ, ꯃꯦꯟ ꯁꯕꯖꯦꯛ ꯍꯥꯏꯔꯒꯅ ꯑꯦꯀ꯭ꯌꯨꯄꯪꯆꯔ, ꯐꯥꯁꯇꯤꯡꯁ ꯀꯣ, ꯅ꯭ꯌꯨꯇ꯭ꯔꯤꯁꯟꯁ ꯀꯣ, ꯁꯤꯒꯨꯝꯕ ꯅꯦꯆꯔ ꯍꯥꯏꯗ꯭ꯔꯣꯊꯦꯔꯥꯄꯤ ꯇ꯭ꯔꯤꯠꯃꯦꯟꯠꯁ ꯀꯥꯏꯅ ꯂꯩ, ꯐꯤꯖꯤꯑꯣꯊꯦꯔꯥꯄꯤ ꯀꯥꯏꯅ ꯌꯥꯎꯔꯤꯁꯦ, ꯁꯤꯒꯤ ꯅꯦꯆꯔꯦꯜ ꯋꯦ ꯑꯣꯏꯕ ꯇ꯭ꯔꯤꯠꯃꯦꯟꯠꯁꯦ ꯁꯤꯗ ꯑꯦꯝꯐꯦꯁꯤꯁ ꯄꯤꯕ꯫ ꯍꯧꯖꯤꯛꯀꯤ MDꯁꯦ ꯇꯧꯔꯛꯄ ꯃꯇꯝꯁꯦ ꯑꯣꯔꯤꯌꯦꯟꯇꯦꯜ ꯃꯦꯗꯤꯁꯤꯟ ꯍꯥꯏ, ꯁꯤꯗꯤ ꯀꯗꯥꯏ ꯇꯝꯃꯤ? ꯑꯣꯔꯤꯌꯦꯟꯇꯦꯜ ꯃꯦꯗꯤꯁꯤꯟ ꯁꯦꯝ ꯑꯩꯒꯤ ꯍꯧꯖꯤꯛꯀꯤ ꯀꯩꯅꯣꯗ ꯇꯝꯖꯔꯛꯑꯦ ꯑꯗꯨꯝ꯫ ꯑꯣꯔꯤꯌꯦꯟꯇꯦꯜ ꯃꯦꯗꯤꯁꯤꯟ ꯍꯥꯏꯁꯤ ꯀꯔꯤꯅꯣ? ꯇꯁꯦꯡꯅ ꯁꯤꯁꯤ ꯈꯔꯒꯗꯤ ꯑꯗꯨꯝ ꯇꯥꯔꯒ, ꯑꯗꯒꯤ ꯃꯔꯨꯑꯣꯏꯅ ꯚꯤꯌꯨꯋꯔꯁꯤꯡ ꯌꯦꯡꯕꯤꯔꯤ, ꯑꯣꯔꯤꯌꯦꯟꯇꯦꯜ ꯃꯦꯗꯤꯁꯤꯟꯁꯤ ꯀꯩꯅꯣ ꯀꯩꯅꯣꯅ ꯍꯪꯗꯣꯔꯤꯅꯤ ꯋꯥꯍꯪꯁꯦ꯫ ꯋꯥꯍꯪꯅ ꯌꯥꯝꯗꯣꯏꯅꯤ, ꯄꯥꯎꯈꯨꯝꯅ ꯌꯥꯝꯃꯣꯏꯗꯣꯏꯅꯦꯕ꯫ ꯑꯗꯣ ꯀꯔꯤꯅꯣ, what is Oriental medicine all about? Oriental medicine ꯍꯥꯏꯔꯒꯗꯤ ꯑꯩꯈꯣꯏꯅ ꯃꯦꯟꯂꯤ ꯇꯧꯔꯤꯁꯦ, ꯑꯩꯈꯣꯏꯅ ꯅ꯭ꯌꯨꯇ꯭ꯔꯤꯁꯟ ꯊꯦꯔꯥꯄꯤ, ꯆꯥꯏꯅꯤꯁ ꯍꯔꯕꯁꯀ ꯍꯥꯏꯁꯦ, ꯑꯩꯈꯣꯏꯅ ꯁꯤꯃꯥꯗꯒ ꯌꯦꯡꯕꯗ ꯑꯦꯀ꯭ꯌꯨꯄꯪꯆꯔ ꯀꯥꯏꯅ ꯌꯥꯎꯕꯗꯣ, ꯖꯦꯠ ꯂꯤ ꯍꯣꯏꯅ ꯌꯦꯇꯨꯝꯒ ꯂꯪꯕꯤ ꯋꯥꯟꯊꯕꯤꯗꯣ꯫ ꯑꯗꯣ ꯑꯦꯀ꯭ꯌꯨꯄꯪꯆꯔꯁꯦ ꯑꯣꯔꯤꯌꯦꯟꯇꯦꯜ ꯃꯦꯗꯤꯁꯤꯟ ꯍꯥꯏ꯫ ꯄꯤꯄꯜꯁꯤꯡꯁꯤꯒꯤ ꯃꯥꯏꯟꯁꯦꯠꯇ, ꯏꯚꯟ ꯑꯩꯈꯣꯏ ꯏꯁꯥꯁꯦ ꯍꯥꯏꯔꯁꯦ, ꯂꯥꯏꯌꯦꯡ ꯄꯊꯥꯞꯁꯤ, ꯂꯥꯏꯌꯦꯡꯕꯒꯤ ꯄꯔꯤꯡꯁꯤ ꯂꯥꯛꯄ ꯃꯇꯝꯗ ꯍꯧꯖꯤꯛꯄꯨꯗꯤ ꯈꯔ ꯑꯗꯨꯝ ꯃꯥꯒꯤ ꯏꯝꯄꯣꯔꯇꯦꯟꯁꯁꯤ ꯀꯔꯤꯅꯣ ꯀꯥꯏ ꯈꯪꯅꯔꯛꯄ꯫ ꯃꯃꯥꯡꯗꯒꯗꯤ ꯍꯣꯃꯤꯌꯣꯄꯦꯊꯤ ꯈꯔ ꯇꯥꯔꯦ, ꯑꯗꯨꯒ ꯁꯨꯃꯥꯏꯅ ꯌꯣꯒꯤꯛ ꯁꯥꯏꯟꯁ ꯑꯦꯟ ꯅꯦꯆꯨꯔꯣꯄꯦꯊꯤ ꯁꯤꯒꯤ, ꯑꯗꯒꯤ ꯌꯨꯅꯥꯅꯤꯒꯤ ꯀꯔꯤꯒꯤ, ꯁꯤꯗ ꯋꯥꯠꯑꯦꯚꯔ ꯍꯥꯏꯕꯤꯔꯤꯕ ꯃꯌꯥꯝꯗꯨ ꯊꯣꯏꯗꯣꯛꯅ ꯑꯗꯨꯒꯤ ꯏꯝꯄꯣꯔꯇꯦꯟꯁꯁꯤ ꯀꯌꯥ ꯄꯤꯗꯕ꯫ ꯑꯗꯨꯒ MBBS ꯍꯥꯏꯔꯒꯗꯤ ꯃꯃꯥꯁꯨ ꯃꯄꯥꯁꯨ ꯐꯦꯃꯤꯂꯤꯁꯨ ꯂꯩꯀꯥꯏꯁꯨ ꯄꯪꯍꯥꯗ ꯍꯔꯥꯎꯕ, ꯏꯆꯥꯗꯨ ꯗꯣꯛꯇꯔ ꯇꯝꯃꯦ ꯀꯥꯏꯅ꯫ ꯁ꯭ꯋꯥꯏꯗ ꯀꯔꯤꯅꯣ ꯇ꯭ꯔꯤꯠꯃꯦꯟ ꯃꯈꯜꯁꯤꯗ ꯃꯌꯥꯝꯅ ꯎꯔꯤꯁꯦ? ꯎꯔꯤꯁꯤ, ꯑꯩꯅ ꯌꯥꯝ ꯍꯟꯊꯩ, ꯑꯟꯗꯔꯁꯇꯤꯃꯦꯠ ꯇꯧꯕ ꯅꯠꯇꯦ, ꯑꯟꯗꯔꯃꯥꯏꯟ ꯇꯧꯕ ꯅꯠꯇꯦ꯫ ꯁꯤꯒꯤ ꯏꯝꯄꯣꯔꯇꯦꯟꯁꯁꯤ ꯈꯪꯗꯕꯅ ꯑꯣꯏꯗꯣꯏꯔꯥ? ꯑꯗꯨꯒ ꯁꯤꯒꯤ ꯂꯥꯏꯌꯦꯡ ꯄꯊꯥꯞ, ꯂꯥꯏꯌꯦꯡ ꯃꯈꯜꯁꯦ, ꯁꯤꯒꯤ ꯇ꯭ꯔꯦꯟꯁꯤ, ꯄ꯭ꯔꯣꯁꯦꯁ ꯑꯣꯐ ꯇ꯭ꯔꯤꯠꯃꯦꯟ ꯍꯥꯏꯇꯥꯔꯦ, ꯑꯅꯥꯕ ꯀꯔꯝꯍꯥꯏꯅ ꯇꯧꯗꯅ ꯃꯣꯏꯁꯤ ꯑꯅꯥꯕ ꯗꯥꯏꯒꯅꯣꯁꯤꯁ ꯇꯧꯏ, ꯑꯗꯒꯤ ꯇ꯭ꯔꯤꯠꯃꯦꯟ ꯄ꯭ꯔꯣꯁꯦꯁꯅ ꯀꯃꯥꯏꯅ ꯇꯧꯏ, ꯃꯦꯅꯦꯖꯃꯦꯟꯅ ꯀꯔꯝꯍꯥꯏꯅ ꯇꯧꯏ, ꯁꯤꯁꯤ ꯈꯤꯇꯪ ꯑꯩꯈꯣꯏꯅ ꯀꯟꯁꯣꯂꯤꯗꯦꯠ ꯑꯣꯏꯅ ꯍꯥꯏꯇꯥꯔꯦ, ꯈꯔ ꯕ꯭ꯔꯤꯐꯤꯡ ꯑꯗꯨꯋꯥꯏꯗ ꯀꯃꯦꯟ ꯑꯝꯇ ꯇꯧꯕꯤꯌꯨꯅꯦ꯫ ꯑꯩꯈꯣꯏꯒꯤ ꯃꯣꯗꯔꯟ ꯂꯥꯏꯐ ꯁ꯭ꯇꯥꯏꯜꯁꯦ ꯍꯥꯏꯅꯔꯒꯗꯤ ꯑꯩꯈꯣꯏꯅ ꯄꯥꯝꯃꯤꯁꯦ ꯍꯦꯛ ꯅꯥꯔꯦ ꯍꯤꯗꯥꯛ ꯆꯥꯕ ꯈꯨꯗꯛꯇ ꯐꯅꯤꯡꯕꯗꯣ, ꯑꯗꯨ ꯉꯥꯛꯇ ꯑꯣꯏꯕ, ꯑꯗꯒꯤ ꯑꯦꯛꯁꯄꯣꯖꯔ ꯂꯩꯇꯕ꯫ ꯁꯤꯒꯨꯝꯕꯅ ꯑꯩꯈꯣꯏꯅ MBBSꯁꯤꯅ ꯑꯗꯨꯝ ꯍꯦꯟꯅ ꯗꯣꯛꯇꯔ ꯑꯣꯏꯅ ꯍꯩꯅꯕ ꯍꯥꯏꯇꯥꯔꯦ꯫ ꯑꯇꯩꯁꯤꯅ ꯑꯥꯏꯗꯤꯌꯥꯁ ꯂꯩꯇꯕ, ꯑꯇꯩꯁꯤꯅ ꯌꯥꯔꯛꯇ꯭ꯔꯦ ꯍꯥꯏꯔꯀꯥꯟꯗ, ꯄꯠꯂꯦ ꯄꯨꯝꯃꯦ ꯍꯥꯏꯔꯀꯥꯟꯗ ꯂꯥꯁꯇ ꯅꯦꯆꯔꯦꯜ ꯀ꯭ꯌꯣꯔ ꯔꯣꯝꯗ ꯂꯥꯛꯄ, ꯑꯥꯌꯨꯁꯀꯨꯝꯕꯗ ꯂꯥꯛꯄꯁꯦ ꯑꯗꯨꯃꯥꯏꯅ ꯂꯥꯛꯑꯦ꯫ ꯑꯗꯨꯅ ꯃꯌꯥꯝꯅ ꯏꯝꯐꯦꯁꯤꯁ ꯄꯤꯅꯤꯡꯉꯤꯁꯦ ꯀꯩ ꯍꯥꯏꯅꯤ ꯍꯥꯏꯔꯀꯥꯟꯗ, ꯍꯤꯗꯥꯛ, we are old school to believe that for every ill there is a pill ꯍꯥꯏꯗꯅ꯫ ꯍꯤꯗꯥꯛ ꯆꯥꯕꯔꯣꯝꯗ ꯑꯗꯨꯝ ꯂꯣꯏ ꯆꯠꯄꯤꯕ ꯍꯥꯏꯇꯥꯔꯦ꯫ ꯀ꯭ꯔꯣꯅꯤꯛ ꯗꯤꯖꯤꯖ, ꯑꯩꯈꯣꯏ ꯍꯥꯏꯗꯤ ꯑꯦꯀ꯭ꯌꯨꯠ ꯅꯠꯇꯕ ꯀ꯭ꯔꯣꯅꯤꯛꯀꯨꯝꯕ ꯂꯩꯕ, ꯁꯦ ꯑꯦꯛꯖꯥꯝꯄꯜ ꯑꯩꯈꯣꯏ ꯁꯥꯏꯅꯁꯥꯏꯇꯤꯁ ꯅꯥꯔꯦꯅ ꯈꯜꯂꯦꯅꯦ꯫ ꯑꯗꯨ ꯑꯣꯏꯇꯥꯔꯗꯤ ꯍꯤꯗꯥꯛ ꯌꯥꯝ ꯆꯥꯔꯦ, ꯑꯃꯨꯛ ꯍꯦꯛꯇ ꯍꯧꯋꯤ, ꯍꯤꯗꯥꯛ ꯌꯥꯝ ꯆꯥꯔꯦ, ꯑꯗꯣ ꯍꯣꯃꯤꯌꯣꯗ ꯌꯦꯡꯉꯦ, ꯑꯗꯨ ꯃꯥ ꯌꯦꯡꯀꯥꯟꯗꯩꯗ ꯈꯔꯗꯤ ꯀꯨꯏꯅ ꯆꯪꯅꯦꯅ ꯍꯥꯏꯗꯤ ꯍꯤꯗꯥꯛ ꯆꯥꯔ ꯐꯔꯦ ꯀꯥꯏ ꯍꯥꯏꯕꯁꯨ ꯑꯗꯨꯝ ꯇꯥꯏ꯫ ꯀ꯭ꯔꯣꯅꯤꯛ ꯗꯤꯖꯤꯖꯀꯨꯝꯕꯗ ꯑꯦꯄ꯭ꯂꯤꯀꯦꯁꯟꯁꯤ ꯌꯥꯝ ꯐꯩ, ꯂꯩ ꯀꯥꯏꯅ ꯍꯥꯏꯕ꯫ ꯑꯗꯣ ꯁꯤꯒꯤ ꯂꯥꯏꯌꯦꯡꯕꯒꯤ ꯃꯑꯣꯡꯁꯦ, ꯃꯔꯨꯑꯣꯏꯅ ꯑꯥꯌꯨꯁꯀꯤ ꯂꯥꯏꯌꯦꯡꯕꯒꯤ ꯃꯑꯣꯡ ꯍꯥꯏꯇꯥꯔꯦ, ꯀꯔꯝꯍꯥꯏꯅ ꯇꯧꯏ ꯃꯣꯏꯁꯤ? ꯀꯦꯁ ꯍꯤꯁꯇ꯭ꯔꯤꯒ ꯂꯧꯕꯁꯤ ꯀꯔꯝꯍꯥꯏꯅ ꯇꯧꯏ, ꯑꯗꯨꯒ ꯂꯥꯏꯌꯦꯡꯕꯒꯤ ꯄ꯭ꯔꯣꯁꯤꯖꯔꯁꯤꯅ ꯀꯃꯥꯏꯅ ꯇꯧꯏ? ꯀꯦꯁ ꯍꯤꯁꯇ꯭ꯔꯤꯗꯤ ꯑꯩꯈꯣꯏꯅ ꯆꯍꯤ ꯀꯌꯥꯝ ꯀꯌꯥꯝ ꯅꯥꯔꯦ, ꯍꯤꯗꯥꯛ ꯀꯩꯀꯩ ꯆꯥꯔꯤ ꯈꯣꯠꯂꯤ ꯍꯥꯏꯕ ꯅꯣꯔꯃꯦꯜ ꯀꯦꯁ ꯍꯤꯁꯇ꯭ꯔꯤ ꯑꯃꯗꯤ ꯂꯧꯔꯅꯤꯀꯣ꯫ ꯑꯗꯣ ꯑꯦꯗꯤꯁꯅꯦꯜ ꯅꯣꯔꯃꯦꯜꯂꯤ ꯑꯦꯛꯖꯥꯃꯤꯅꯦꯁꯟꯁ, ꯑꯗꯨ ꯃꯣꯗꯔꯟ ꯗꯥꯏꯒꯅꯣꯁꯤꯁꯀꯤ ꯃꯇꯨꯡ ꯏꯟꯅ ꯅꯪ ꯆꯍꯤ ꯀꯌꯥ ꯅꯥꯔꯦ, ꯍꯤꯗꯥꯛ ꯀꯌꯥ ꯆꯥꯔꯤ, ꯆꯍꯤ ꯀꯌꯥ ꯁꯨꯔꯦ, ꯀꯔꯤ ꯀꯔꯤ ꯃꯦꯗꯤꯀꯦꯁꯟ ꯇꯧꯔ ꯐꯩ, ꯀꯔꯝ ꯀꯥꯟꯗ ꯇꯧꯔ ꯍꯧꯏ ꯈꯣꯠꯂꯤꯁꯦ ꯍꯪꯉꯅꯤꯀꯣ꯫ ꯑꯗꯨꯒ ꯑꯩꯈꯣꯏꯅ ꯃꯦꯅꯦꯖꯃꯦꯟ ꯄ꯭ꯔꯣꯁꯦꯁꯇ ꯂꯥꯛꯀꯗꯣꯏꯁꯦ, ꯐꯥꯔꯁ ꯑꯣꯐ ꯑꯣꯜ ꯂꯥꯏꯐ ꯁ꯭ꯇꯥꯏꯜ ꯍꯥꯟꯅ ꯂꯥꯛꯑꯅꯤ꯫ ꯅꯦꯛꯁꯇ ꯑꯩꯈꯣꯏꯅ ꯇ꯭ꯔꯤꯠꯃꯦꯟ ꯄ꯭ꯔꯣꯇꯣꯀꯣꯜꯁ ꯂꯥꯛꯀꯥꯟꯗ ꯑꯦꯀ꯭ꯌꯨꯄꯪꯆꯔ ꯇ꯭ꯔꯤꯠꯃꯦꯟ ꯇꯧꯔꯛꯑꯅꯤ, ꯉꯁꯥꯏꯒꯤ ꯇꯨꯝ ꯊꯤꯟ ꯈꯣꯠ ꯇꯧꯔꯛꯑꯅꯤ꯫ ꯃꯊꯪꯗ ꯑꯇꯣꯞꯄ ꯑꯩꯈꯣꯏꯒꯤ ꯍꯥꯏꯗ꯭ꯔꯣꯊꯦꯔꯥꯄꯤ ꯇ꯭ꯔꯤꯠꯃꯦꯟꯁ ꯃꯈꯜ ꯃꯌꯥꯝ ꯑꯃ ꯂꯩꯈ꯭ꯔꯦ꯫ ꯑꯗꯒꯤ ꯌꯣꯒꯤꯛ ꯍꯥꯏꯔꯒ ꯄ꯭ꯔꯥꯅꯥꯌꯥꯃꯁ ꯀꯥꯏꯅ ꯑꯩꯈꯣꯏ ꯕ꯭ꯔꯤꯗꯤꯡ ꯑꯦꯛꯁꯔꯁꯥꯏꯖꯦꯁ ꯃꯌꯥꯝ ꯑꯃ ꯂꯩꯗꯅ, ꯁꯤ ꯃꯌꯥꯝꯁꯦ ꯄꯨꯂꯞ ꯀꯣꯝꯕꯤꯅꯦꯁꯟꯁ ꯇꯧꯔꯒ ꯂꯥꯏꯅꯥꯁꯦ ꯑꯦꯚꯣꯏꯗ ꯇꯧꯔꯛꯄ, ꯑꯗꯨꯒ ꯍꯥꯏꯇꯥꯔꯦ ꯂꯣꯏꯅꯃꯛ ꯐꯍꯟꯕ ꯉꯝꯗ꯭ꯔꯒꯁꯨ at least 60% or maybe 40% or maybe 20% ꯁꯨꯃꯥꯏꯅ ꯏꯟꯊꯣꯛꯑꯒ, ꯃꯦ ꯕꯤ ꯁꯝꯇꯥꯏꯝꯁ 100% ꯀꯣ, ꯑꯗꯨꯃꯥꯏꯅ ꯇꯧꯔꯒ ꯑꯩꯈꯣꯏꯅ ꯂꯥꯏꯅꯥꯁꯤ ꯃꯑꯣꯡꯁꯤ ꯌꯦꯡꯕꯅꯤ꯫ ꯀꯔꯤ ꯀꯔꯤ ꯂꯥꯏꯅꯥꯅꯣ ꯌꯦꯡꯕ ꯌꯥꯔꯤꯁꯦ? ꯀꯔꯤ ꯀꯔꯤ ꯂꯥꯏꯅꯥꯕꯨꯅ ꯌꯦꯡꯕ ꯌꯥꯗꯦ? ꯑꯩꯈꯣꯏꯅ ꯑꯌꯥꯝꯕ ꯌꯦꯡꯉꯤꯁꯦ ꯃꯦꯟꯂꯤ ꯀ꯭ꯔꯣꯅꯤꯛ ꯀꯦꯁꯦꯁ ꯌꯦꯡꯉꯤ꯫ For example, let's say osteoarthritis, ꯈꯨ ꯆꯤꯛ ꯅꯥꯕ, ꯈ꯭ꯋꯥꯡ ꯅꯥꯕ, ꯑꯗꯩꯗꯤ ꯔꯣꯃꯦꯇꯣꯏꯗ ꯑꯥꯔꯊ꯭ꯔꯥꯏꯇꯤꯁ, ꯐꯥꯏꯕ꯭ꯔꯣꯃꯥꯏꯜꯖꯤꯌꯥ ꯀꯥꯏꯅ ꯂꯩꯁꯦ꯫ ꯁꯤꯒꯨꯝꯕ ꯃꯌꯥꯝ, ꯁꯔꯚꯥꯏꯀꯜ ꯁ꯭ꯄꯣꯟꯗꯤꯂꯥꯏꯁꯤꯁ, ꯐ꯭ꯔꯣꯖꯟ ꯁꯣꯜꯗꯔ ꯀꯥꯏꯅ ꯅꯥꯔꯤꯕꯁꯦ, tennis elbow, carpal tunnel syndrome ꯀꯥꯏꯅ ꯅꯥꯔꯤꯁꯦ, ꯉꯛꯂꯤ ꯅꯥꯕ ꯈꯣꯠꯄ, ꯁꯤꯒꯨꯝꯕ ꯃꯌꯥꯝꯁꯦ, IBS ꯀꯥꯏꯅ ꯂꯩꯔꯤꯁꯦ, ꯑꯣꯕꯦꯁꯤꯇꯤ, ꯑꯣꯕꯦꯁꯤꯇꯤ ꯃꯤ ꯅꯣꯏꯕꯁꯦ ꯗꯤꯖꯤꯖ ꯃꯈꯜ ꯑꯃꯅꯦꯕ꯫ ꯁꯤꯒꯨꯝꯕꯁꯦ ꯀ꯭ꯔꯣꯅꯤꯛ ꯗꯤꯖꯤꯖꯦꯁꯁꯦ, ꯕ꯭ꯂꯗ ꯄ꯭ꯔꯦꯁꯔ ꯂꯩꯕ, ꯗꯥꯏꯕꯤꯇꯤꯁ ꯂꯩꯕ, ꯂꯥꯏꯐ ꯁ꯭ꯇꯥꯏꯜ ꯗꯤꯁꯑꯣꯔꯗꯔ ꯃꯌꯥꯝꯁꯦ, ꯁꯤꯅꯤ ꯑꯩꯈꯣꯏꯅ ꯃꯦꯟꯂꯤ ꯑꯣꯏꯅ ꯌꯦꯡꯖꯩꯁꯦ꯫ ꯑꯗꯣ ꯁꯤꯗꯤ ꯍꯧꯖꯤꯛꯀꯤ ꯑꯦꯀꯨꯄꯪꯆꯔꯒꯤ ꯃꯔꯨꯑꯣꯏꯅ ꯍꯥꯏꯗ꯭ꯔꯣꯊꯦꯔꯥꯄꯤ ꯃꯌꯥꯝ ꯑꯃ ꯍꯧꯖꯤꯛꯀꯤ ꯁ꯭ꯄꯦꯁꯦꯂꯥꯏꯖꯦꯁꯟꯗ ꯂꯥꯛꯑꯦ꯫ ꯑꯗꯨꯅ ꯑꯥꯌꯨꯁꯀꯤ ꯍꯧꯖꯤꯛ ꯃꯔꯨꯑꯣꯏꯅ ꯌꯣꯒꯤꯛ ꯁꯥꯏꯟꯁꯀꯤ ꯇꯝꯃꯛꯄ ꯆꯍꯤ 5.5 ꯇꯝꯃꯨꯕ ꯁꯤꯒꯤꯁꯦ, ꯃꯁꯤꯅ ꯂꯥꯌꯦꯡꯕ ꯃꯇꯝꯁꯤꯗ ꯃꯥꯅ ꯀꯔꯤꯒꯨꯝꯕ ꯃꯇꯝꯗꯁꯨ ꯃꯣꯏꯁꯤ ꯍꯤꯗꯥꯛ ꯍꯥꯏꯇꯥꯔꯦꯅꯦ, ꯃꯣꯏꯒꯤ ꯁꯔꯇꯦꯟ ꯃꯦꯗꯤꯀꯦꯁꯟꯁꯤ ꯇꯧꯔꯤꯕ, ꯀꯟꯖꯔꯕꯦꯇꯤꯚ ꯇ꯭ꯔꯤꯠꯃꯦꯟ ꯃꯣꯏꯒꯤ ꯂꯩ꯫ ꯑꯗꯨ ꯍꯤꯗꯥꯛꯁꯤ ꯁꯨꯝ ꯍꯥꯏꯔꯤꯅꯦ, ꯃꯣꯏꯒꯤ ꯏꯟꯒ꯭ꯔꯦꯗꯤꯌꯦꯟꯁꯁꯦ ꯀꯔꯤꯅꯣ, ꯑꯗꯨ ꯀꯔꯝꯕ ꯂꯦꯕꯇ ꯇꯦꯁ ꯇꯧꯔꯛꯏꯅꯣ, ꯀꯔꯝꯍꯥꯏꯅ ꯇꯧꯔꯤꯅꯣ, ꯀꯌꯥꯝ ꯁꯥꯡ ꯆꯥꯒꯅꯤ ꯈꯣꯠꯀꯅꯤ, ꯑꯗꯨ ꯀꯌꯥ ꯏꯗꯕ ꯈꯣꯠꯇꯕ, ꯑꯗꯨ ꯑꯩꯈꯣꯏꯒꯤ ꯕꯣꯇꯜ ꯑꯃꯗ ꯃꯔꯨꯝ ꯃꯔꯨꯝ ꯇꯧꯅ ꯄꯤ ꯈꯣꯠꯂꯤ꯫ ꯑꯗꯨ ꯁꯤ ꯀꯃꯥꯏꯅ ꯇꯧꯔꯤꯖꯥꯠꯅꯣ ꯃꯣꯏ ꯍꯤꯗꯥꯛꯁꯦ ꯀ ꯍꯥꯏꯅ ꯍꯥꯏꯕꯁꯤ ꯁꯝ ꯀ꯭ꯋꯥꯔꯇꯔꯁꯇ ꯃꯤꯁꯤꯡꯅ ꯍꯪꯅꯔꯤꯅꯦ꯫ ꯍꯣꯏ, ꯍꯤꯗꯥꯛꯇꯨꯗꯤ ꯑꯗꯨꯝ ꯆꯥꯗꯤ ꯆꯥꯔꯤꯅꯦꯕ, ꯐꯕꯁꯨ ꯑꯗꯨꯝ ꯐꯔꯛꯏꯅꯦꯕ꯫ ꯑꯗꯣ ꯁ꯭ꯋꯥꯏꯗ ꯀꯔꯤꯅꯣ ꯊꯥꯔꯤꯕ ꯃꯑꯣꯡ, ꯌꯦꯡꯉꯤꯕ ꯃꯑꯣꯡꯁꯦ? ꯑꯗꯨꯋꯥꯏꯗ ꯈꯤꯇꯪ ꯃꯔꯨ ꯑꯣꯏꯅ ꯍꯣꯃꯤꯌꯣꯄꯦꯊꯤꯒ ꯇꯧꯀꯥꯟꯗꯗꯤ ꯇꯧꯋꯤꯗꯅ꯫ ꯑꯩꯈꯣꯏ ꯃꯅꯤꯄꯨꯔꯗ ꯊꯥꯔꯒ ꯍꯥꯏꯔꯒꯗꯤ ꯑꯌꯥꯝꯕ ꯍꯣꯃꯤꯌꯣꯄꯦꯊꯤꯒ ꯑꯥꯌꯨꯔꯕꯦꯗꯤꯛ ꯃꯣꯏꯗꯤ ꯍꯤꯗꯥꯛ ꯊꯥꯕ ꯌꯥꯏꯑꯕ꯫ ꯑꯩꯒꯤ ꯁꯤꯁꯇꯦꯝꯗꯗꯤ ꯍꯤꯗꯥꯛ ꯊꯥꯕ ꯌꯥꯗꯦꯕ꯫ ꯑꯗꯨꯅ ꯑꯩꯈꯣꯏꯅ ꯃꯦꯟꯂꯤ ꯇꯧꯔꯛꯀꯗꯣꯏꯁꯦ ꯃꯌꯥꯝꯅ ꯊꯥꯅꯔꯤꯕ ꯍꯤꯗꯥꯛ ꯃꯌꯥꯝꯁꯤꯗꯤ ꯁꯝꯇꯥꯏꯝꯁ ꯀ꯭ꯂꯥꯁ ꯈꯥꯏꯗꯣꯛꯈ꯭ꯔꯦ, first class, second class, third class ꯈꯥꯏꯗꯣꯛꯈ꯭ꯔꯦ ꯗ꯭ꯔꯒꯁꯤꯗꯁꯨ꯫ ꯑꯗꯒꯤ ꯃꯣꯏꯗꯤ FDA approve ꯇꯧꯕ ꯇꯧꯗꯕ ꯃꯌꯥꯝ ꯑꯃ ꯂꯩꯈ꯭ꯔꯦ꯫ ꯑꯦꯁ ꯑꯦ ꯕꯤꯖꯤꯅꯦꯁ ꯀꯝꯄꯦꯅꯤ ꯑꯃꯅꯁꯨ ꯍꯥꯡꯉꯛꯀꯅꯤ, ꯑꯃꯅꯁꯨ ꯍꯥꯡꯉꯛꯀꯅꯤ, ꯑꯃꯅꯁꯨ ꯍꯥꯡꯉꯛꯀꯅꯤꯀꯣ꯫ ꯗꯣꯛꯇꯔ ꯃꯌꯥꯝꯁꯨ ꯄ꯭ꯔꯦꯛꯇꯤꯁ ꯇꯧꯕ ꯃꯇꯝꯗ ꯀꯃꯤꯁꯟ ꯋꯥꯏꯁꯇ ꯆꯠꯄꯒꯨꯝꯕ, ꯍꯥꯏꯗꯤ ꯑꯩ ꯍꯤꯗꯥꯛ ꯄꯤꯕꯤꯌꯨ, ꯀꯃꯤꯁꯟꯁꯦ ꯑꯩꯉꯣꯟꯗ ꯄꯤꯔꯛꯀꯦ, ꯑꯗꯨꯗꯣ ꯀꯃꯤꯁꯟ ꯋꯥꯏꯁ ꯆꯠꯄ꯫ ꯁꯤ ꯇꯧꯅꯔꯤꯅꯦ, ꯃꯥꯔꯀꯦꯇꯤꯡꯅꯦ, ꯑꯦꯕ꯭ꯔꯤꯊꯤꯡ ꯏꯁ ꯕꯤꯖꯤꯅꯦꯁꯅꯦ ꯑꯦꯠ the ꯑꯦꯟꯗꯀꯣ꯫ ꯑꯗꯨꯅ ꯄꯩꯁꯥꯗ ꯂꯥꯛꯄꯅꯤꯅ ꯁꯝꯇꯥꯏꯝꯁ ꯐꯈ꯭ꯔꯗꯤ ꯐꯩꯀꯣ, ꯐꯠꯇ꯭ꯔꯒꯗꯤ ꯁꯥꯏꯠ ꯏꯐꯦꯛꯁ ꯂꯥꯛꯄꯁꯨ ꯌꯥꯎꯏ, ꯊꯥꯖꯕ ꯌꯥꯕꯁꯨ ꯌꯥꯎꯏ, ꯊꯥꯖꯕ ꯌꯥꯗꯕꯁꯨ ꯌꯥꯎꯏ꯫ ꯑꯗꯣ ꯑꯩꯈꯣꯏꯅ ꯅꯦꯆꯔ ꯀ꯭ꯌꯣꯔ ꯔꯣꯝꯗ ꯌꯦꯡꯉꯛꯑꯒꯗꯤ ꯔꯤꯁꯔꯆꯁꯦ ꯌꯥꯝ ꯋꯥꯠꯂꯦ꯫ MBBSꯀꯨꯝꯕꯁꯦ, ꯑꯦꯂꯣꯄꯦꯊꯤꯛ ꯃꯦꯗꯤꯁꯤꯟ ꯔꯤꯁꯔꯆꯁꯦ ꯑꯗꯨꯛ ꯃꯇꯤꯛ ꯍꯥꯏ ꯗꯤꯕꯂꯞ ꯑꯣꯏꯔꯦꯀꯣ꯫ ꯑꯗꯨꯅ ꯑꯩꯈꯣꯏꯅ ꯔꯤꯁꯔꯆ ꯌꯥꯝ ꯄꯨꯊꯣꯛꯄ ꯗꯔꯀꯥꯔ ꯇꯥꯏ꯫ ꯔꯤꯁꯔꯆꯁꯦ ꯄꯨꯊꯣꯛꯏ ꯃꯇꯤꯛ ꯄ꯭ꯔꯨꯐꯇꯨ ꯂꯩꯔꯕ ꯃꯇꯨꯡꯗ ꯑꯩꯈꯣꯏꯅ ꯁꯤ ꯇꯧꯔꯗꯤ ꯁꯤ ꯇꯧꯕ ꯌꯥꯏ ꯍꯥꯏꯅ ꯁꯤꯒꯤ ꯑꯗꯨꯃꯥꯏꯅ ꯊꯝꯖꯒꯦ꯫ ꯌꯥꯝ ꯅꯨꯡꯉꯥꯏ꯫ ꯑꯗꯒꯤ ꯃꯤꯒꯤ ꯃꯥꯏꯟꯁꯦꯠꯁꯦ ꯖꯝꯕꯜ ꯑꯣꯏꯔꯒ ꯂꯩꯕ ꯄꯣꯠ ꯍꯥꯏꯇꯥꯔꯦ꯫ ꯑꯗꯣ ꯍꯧꯖꯤꯛꯇꯤ ꯃꯤꯁꯤ ꯌꯥꯝ ꯀꯟꯅꯁꯨ ꯄꯪꯅꯗ꯭ꯔꯦꯅ ꯂꯧꯏ, ꯃꯔꯨꯑꯣꯏꯅ ꯍꯧꯖꯤꯛꯀꯤ ITꯒꯤ ꯀꯔꯤꯒꯤ ꯗꯤꯕꯂꯞꯃꯦꯟ, ꯑꯗꯒꯤ ꯁꯣꯁꯤꯌꯦꯜ ꯃꯦꯗꯤꯌꯥ ꯀꯔꯤꯒꯤ, ꯒꯨꯒꯜꯒꯤ ꯍꯦꯛꯇ ꯌꯦꯡꯉ ꯄꯥꯟꯅꯔꯛꯑꯕꯅꯤꯅ ꯃꯤꯁꯦ ꯑꯩꯈꯣꯏ ꯄꯪꯍꯥꯏ ꯍꯥꯏꯖꯤꯟꯕꯁꯨ ꯌꯥꯔꯛꯇ꯭ꯔꯦ꯫ ꯑꯗꯨꯅ ꯈꯔ ꯑꯗꯨꯋꯥꯏꯗ ꯕꯤꯡ ꯑꯦ ꯗꯣꯛꯇꯔ, ꯉꯁꯥꯏꯒꯤ ꯑꯥꯌꯨꯁꯀꯤ ꯗꯣꯛꯇꯔ ꯑꯃ ꯑꯣꯏꯅꯅꯤ, ꯑꯗꯨꯃꯥꯏꯅ ꯍꯥꯏꯕꯤꯕꯗꯨꯗ ꯑꯩ ꯅꯨꯡꯉꯥꯏꯖꯔꯤꯅꯤ, ꯌꯥꯝꯅ ꯑꯣꯊꯦꯟꯇꯤꯀꯦꯜꯂꯤ ꯍꯥꯏꯔꯛꯄꯗꯣ꯫ ꯑꯗ ꯁꯤꯃ ꯂꯩꯔꯦ꯫ ꯑꯗꯒꯤ ꯍꯧꯖꯤꯛ ꯃꯔꯨꯑꯣꯏꯅ ꯁꯤꯒꯤ ꯖꯣꯕ ꯑꯣꯄꯣꯔꯆꯨꯅꯤꯇꯤ ꯍꯥꯏꯇꯥꯔꯦ, ꯄ꯭ꯂꯦꯁꯃꯦꯟꯁꯦ꯫ ꯍꯧꯖꯤꯛꯄꯨꯗꯤ ꯃꯐꯝ ꯃꯐꯝ ꯈꯨꯗꯤꯡꯃꯛꯇ, ꯗꯤꯁꯇ꯭ꯔꯤꯛ ꯈꯨꯗꯤꯡꯃꯛꯇ ꯃꯔꯨꯑꯣꯏꯅ ꯑꯥꯌꯨꯁꯀꯤ ꯍꯣꯁꯄꯤꯇꯥꯜꯁꯤꯡ ꯂꯣꯏꯅꯃꯛ ꯑꯗꯨꯝ ꯂꯤꯡꯈꯠꯄ, ꯍꯥꯄꯛꯄ ꯑꯗꯨ ꯇꯧꯔꯛꯑꯦꯀꯣ꯫ ꯃꯃꯥꯡꯗꯗꯤ ꯌꯥꯝ ꯁꯥꯡꯕ ꯃꯇꯝ ꯑꯃ ꯇꯝꯃꯨꯔꯒ, ꯁꯐꯔ ꯇꯧꯔꯒ, ꯋꯥꯔꯒ ꯇꯣꯛꯈꯤꯕ ꯊꯕꯛ ꯐꯪꯗꯗꯅ꯫ ꯑꯗꯨ ꯃꯅꯤꯄꯨꯔꯗꯁꯨ ꯁꯤꯒꯤ ꯑꯣꯄꯣꯔꯆꯨꯅꯤꯇꯤ ꯑꯃ ꯂꯥꯛꯑꯦ, ꯂꯥꯛꯄꯗꯤ꯫ ꯑꯗꯨ ꯁꯤꯒꯤ ꯖꯣꯕ, ꯊꯕꯛꯁꯤ ꯇꯧꯅꯅꯕꯒꯤ ꯈꯨꯗꯣꯡꯆꯥꯕꯁꯤ ꯀꯔꯤ ꯀꯔꯤ ꯂꯩ, ꯀꯔꯝꯍꯥꯏꯅ ꯇꯧꯏ? ꯃꯔꯨꯑꯣꯏꯅ ꯍꯧꯖꯤꯛ ꯑꯚꯤꯔꯨꯞꯄꯨꯗꯤ ꯍꯧꯖꯤꯛ ꯕ꯭ꯔꯤꯇꯤꯁꯀꯤ ꯚꯔꯖꯤꯟ ꯑꯥꯏꯂꯦꯟ ꯑꯗꯨꯒ ꯚꯤꯖꯤꯇꯤꯡ ꯗꯣꯛꯇꯔ ꯑꯣꯏꯅ ꯅꯦꯀꯔ ꯑꯥꯏꯂꯦꯟꯗ ꯂꯩꯕ ꯈꯣꯠꯄꯁꯤꯅ ꯑꯃꯅꯤꯗꯅ꯫ ꯏꯟꯗꯤꯌꯥꯒꯤ ꯀꯣꯟꯇꯦꯛꯁꯇ ꯍꯥꯏꯇꯥꯔꯦ꯫ ꯏꯟꯗꯤꯌꯥ ꯃꯤꯟꯁ ꯃꯅꯤꯄꯨꯔꯁꯨ, ꯏꯟꯀ꯭ꯂꯨꯗꯤꯡ ꯃꯅꯤꯄꯨꯔ꯫ ꯀꯃꯥꯏꯅ ꯇꯧꯏ ꯁꯤ? ꯏꯟꯗꯤꯌꯥꯗ ꯃꯌꯥꯝ ꯇꯝꯕ ꯂꯣꯏꯔ ꯃꯇꯨꯡ, ꯇꯝꯃꯛꯏꯅꯤ ꯏꯟꯗꯤꯌꯥ ꯕꯦꯡꯒꯂꯣꯔꯗ꯫ ꯃꯌꯥꯝꯅ ꯇꯝꯕ ꯂꯣꯏꯔ ꯃꯇꯨꯡꯗ ꯄꯣꯁ ꯒ꯭ꯔꯦꯖꯨꯋꯦꯠ ꯇꯧꯗ꯭ꯔꯤꯉꯩꯗꯁꯨ 5.5 ꯌꯔꯁ ꯇꯧꯔꯒ ꯄꯣꯁ ꯒ꯭ꯔꯦꯖꯨꯋꯦꯠ 3 ꯌꯔꯁꯅꯤꯀꯣ꯫ ꯁꯤ ꯂꯣꯏꯗ꯭ꯔꯤꯀꯥꯟꯗꯁꯨ ꯏꯟꯗꯤꯌꯥ ꯊꯕꯛ ꯇꯧꯕ ꯌꯥꯏ, ꯑꯣꯔ ꯃꯅꯤꯄꯨꯔ ꯊꯕꯛ ꯇꯧꯕ ꯌꯥꯏ꯫ ꯑꯩꯒꯤ ꯀ꯭ꯂꯥꯁꯃꯦꯠ, ꯑꯗ ꯃꯦꯕꯤ ꯑꯩꯒꯤ ꯁꯦꯅꯤꯌꯔ ꯃꯌꯥꯝ ꯑꯃ ꯒꯣꯔꯃꯦꯟ ꯖꯣꯕꯁ ꯇꯧꯔꯒ ꯂꯩꯀꯣ꯫ ꯔꯨꯔꯦꯜ ꯍꯦꯜꯊ ꯃꯤꯁꯟꯗ ꯇꯧꯕ, ꯁ꯭ꯇꯦꯠꯀꯤ ꯇꯧꯕ ꯃꯌꯥꯝ ꯂꯩ꯫ ꯑꯗꯣ ꯑꯦꯛꯖꯥꯝꯁ ꯀꯧꯕ ꯃꯇꯝꯗ ꯑꯩꯈꯣꯏ ꯗꯣꯃꯤꯅꯦꯠ ꯈꯤꯇꯪ ꯍꯦꯟꯕꯅꯤꯅ ꯑꯥꯌꯨꯔꯕꯦꯗꯥ ꯍꯣꯃꯤയോꯄꯦꯊꯤꯅ ꯁꯤꯠ ꯃꯁꯤꯡ ꯍꯦꯟꯅ ꯂꯧꯏ, ꯑꯩꯈꯣꯏꯅ ꯃꯁꯤꯡ ꯌꯥꯝꯗꯦ꯫ ꯑꯗꯨꯅ ꯇꯝꯃꯨꯕꯗꯤ ꯃꯌꯥꯝ ꯂꯩꯔꯒ ꯁꯤꯠꯁꯦ ꯃꯨꯟꯅꯕ ꯑꯃ ꯆꯪꯉꯤꯀꯣ ꯃꯅꯤꯄꯨꯔꯗ꯫ ꯑꯗꯩ ꯀ꯭ꯂꯤꯅꯤꯛ ꯍꯥꯡꯕ ꯑꯩꯈꯣꯏꯅ ꯍꯧꯖꯤꯛ ꯃꯅꯤꯄꯨꯔꯗ ꯑꯣꯏꯅ ꯕꯦꯁ ꯑꯣꯏꯅ ꯑꯦꯀ꯭ꯌꯨꯄꯪꯆꯔ ꯀ꯭ꯂꯤꯅꯤꯛꯇ ꯆꯂꯥꯏꯔꯤ, ꯁꯒꯣꯜꯕꯟꯒꯤ ꯅꯦꯄ꯭ꯔꯝ ꯃꯦꯖꯣꯔꯗ ꯑꯥꯌꯨꯁ ꯋꯦꯜꯅꯦꯁ ꯁꯦꯟꯇꯔ ꯑꯃꯒ, ꯑꯗꯨꯒ ꯀꯣꯅꯨꯡ ꯃꯃꯥꯡꯒꯤ ꯑꯩꯈꯣꯏꯒꯤ ꯗꯣꯛꯇꯔ ꯀꯂꯥ ꯅꯦꯆꯔ ꯀ꯭ꯌꯣꯔ, ꯃꯣꯏꯕꯥꯅꯤꯁꯤꯅꯤ ꯌꯥꯝ ꯀꯟꯅ ꯐꯨꯜ ꯐ꯭ꯂꯦꯖꯦꯠ ꯑꯣꯏꯅ ꯐꯖꯅ ꯄ꯭ꯔꯦꯛꯇꯤꯁ ꯇꯧꯔꯤꯁꯦ, ꯍꯥꯏꯗꯤ ꯂꯣꯏꯅꯃꯛ ꯏꯀ꯭ꯋꯤꯞꯃꯦꯟꯁ ꯂꯣꯏ ꯁꯨꯔꯒ ꯇꯧꯔꯤꯁꯦ, ꯍꯥꯏꯗ꯭ꯔꯣꯊꯦꯔꯥꯄꯤ ꯀꯩꯀꯥ ꯂꯣꯏ ꯍꯥꯞꯄꯒ꯫ ꯑꯇꯩꯗꯤ ꯄ꯭ꯔꯥꯏꯚꯦꯠ ꯀ꯭ꯂꯤꯅꯤꯛ ꯇꯧꯔꯒꯁꯨ ꯌꯥꯝ ꯀꯟꯅ ꯀꯩꯅꯣ ꯇꯧꯗꯕ ꯍꯥꯏꯇꯥꯔꯦ, ꯐꯦꯁꯤꯂꯤꯇꯤꯁ ꯐꯪꯗꯕ꯫ ꯑꯗꯨꯅ ꯃꯅꯤꯄꯨꯔꯗ ꯖꯣꯕ ꯑꯣꯄꯣꯔꯆꯨꯅꯤꯇꯤꯁ ꯍꯥꯏꯔꯒꯗꯤ ꯒꯣꯔꯃꯦꯟ ꯖꯣꯕ ꯉꯥꯏꯕ ꯅꯠꯇꯅ ꯑꯇꯩ ꯏꯁꯥꯒꯤ ꯄ꯭ꯔꯥꯏꯚꯦꯠ ꯇꯧꯕꯨꯗꯤ ꯌꯥꯏ, ꯑꯗꯣ ꯃꯌꯥꯝꯅ ꯉꯥꯏꯅꯩꯁꯦ ꯒꯣꯔꯃꯦꯟ ꯖꯣꯕ ꯉꯥꯏꯅꯩ꯫ ꯑꯗꯣ ꯑꯇꯣꯞꯄ ꯑꯣꯜ ꯑꯣꯚꯔ ꯏꯟꯗꯤꯌꯥꯗ ꯌꯦꯡꯉꯒꯗꯤ ꯑꯗꯨꯗꯤ ꯚꯥꯁ ꯑꯣꯏꯅ ꯂꯩꯈ꯭ꯔꯦ꯫ ꯐꯣꯔ ꯑꯦꯛꯖꯥꯝꯄꯜ, 3 ꯗꯦꯖ ꯑꯦꯒꯣ ꯇꯥꯃꯤꯜ ꯅꯥꯗꯨꯒꯤ ꯆꯤꯐ ꯃꯤꯅꯤꯁꯇꯔꯅ 93 ꯀ꯭ꯔꯣꯔꯁ 31 ꯂꯥꯛꯁꯀꯤ ꯄ꯭ꯔꯣꯖꯦꯛꯅꯦ, ꯌꯣꯒꯥ ꯅꯦꯆꯔ ꯀ꯭ꯌꯣꯔ ꯍꯣꯁꯄꯤꯇꯥꯜ ꯍꯥꯡꯗꯣꯛꯄꯒꯤ ꯄ꯭ꯔꯣꯖꯦꯛ ꯂꯤꯡꯈꯠꯂꯤꯁꯦ꯫ ꯀꯔꯦꯛ꯫ ꯑꯗꯒꯤ ꯕꯦꯡꯒꯂꯣꯔꯗ ꯈ꯭ꯋꯥꯏꯗꯒꯤ ꯐꯥꯎꯕ ꯋꯥꯔꯜ ꯔꯤꯅꯣꯟ ꯍꯣꯁꯄꯤꯇꯥꯜ, ꯖꯤꯟꯗꯥꯜ ꯅꯦꯆꯔ ꯀ꯭ꯌꯣꯔ, 200 ꯑꯦꯀꯔ ꯆꯥꯎꯕ ꯍꯣꯁꯄꯤꯇꯥꯜꯅꯤ꯫ ꯆꯤꯡꯅ ꯀꯣꯏꯁꯜꯂꯒ ꯈꯣꯠꯂꯒ ꯒꯥꯔꯗꯦꯟ ꯅꯨꯡꯗꯦꯟ ꯀꯣꯏꯁꯜ ꯍꯣꯁꯄꯤꯇꯥꯜ ꯂꯩ ꯈꯪꯉꯣꯏꯗꯣꯏꯅꯦ, ꯎꯆꯦꯛ ꯃꯈꯣꯟ ꯈꯣꯡꯕ ꯇꯥꯕ ꯈꯣꯠꯄ ꯇꯧꯗꯣꯏꯅꯦꯕ꯫ ꯑꯗ ꯂꯥꯛꯑ ꯗꯤꯇꯣꯛꯁ ꯇꯧꯕ ꯂꯥꯛꯑꯦ ꯃꯌꯥꯝ꯫ ꯑꯗ ꯐꯤꯂꯝ ꯁ꯭ꯇꯥꯔꯒꯤ, ꯋꯥꯔꯜ ꯔꯤꯅꯣꯟ film star, Indian film star ꯂꯣꯏ ꯆꯠꯂꯦ꯫ ꯑꯗꯨꯗ ꯃꯣꯏ ꯆꯠꯂꯦꯁꯦ ꯍꯥꯏꯗꯣꯛꯇꯦ꯫ ꯃꯣꯏ VIP ward ꯑꯗꯨ ꯑꯗꯥ ꯆꯪꯈ꯭ꯔꯅꯤ, ꯃꯁꯥꯁꯦ ꯗꯤꯇꯣꯛꯁ ꯇꯧꯕ ꯈꯣꯠꯄ, ꯀꯩ ꯆꯥꯒꯅꯤ, ꯀꯩ ꯊꯛꯀꯅꯤ, ꯀꯩꯗꯧꯅꯤ, ꯀꯃꯥꯏꯅ ꯇꯧꯅꯤꯁꯦ ꯑꯗꯨꯝ ꯆꯠꯈ꯭ꯔꯕꯅꯦ ꯃꯣꯏꯗꯤ꯫ ꯑꯗ ꯃꯌꯥꯝ ꯁꯤ ꯇꯧꯅꯩꯁꯦ꯫ ꯑꯗꯨꯗꯤ ꯃꯌꯥꯝꯅ JNI, Jindal nature cure ꯍꯣꯁꯄꯤꯇꯥꯜꯗ, ꯑꯗꯒꯤ SDM, ꯑꯩꯅ ꯇꯝꯃꯛꯄ ꯏꯟꯁꯇꯤꯇ꯭ꯌꯨꯠꯁꯤꯗ ꯉꯁꯥꯏꯒꯤ ꯑꯩꯈꯣꯏꯒꯤ ꯁꯦꯂꯦꯕ꯭ꯔꯤꯇꯤꯁ ꯃꯌꯥꯝꯁꯦ ꯊꯣꯝꯖꯤꯜꯂꯤꯁꯦ꯫ ꯁꯦꯂꯦꯕ꯭ꯔꯤꯇꯤꯁ ꯂꯥꯛꯄꯁꯦ ꯑꯩꯈꯣꯏ ꯍꯥꯏꯗꯣꯛꯑꯣꯏꯗꯣꯏꯅꯦ꯫ ꯕꯦꯡꯒꯂꯣꯔ ꯑꯦꯌꯥꯔꯄꯣꯔꯠꯇ ꯇꯥꯔꯛꯈ꯭ꯔꯦꯗꯤ ꯍꯥꯏꯔꯅꯦꯕ꯫ ꯑꯗꯨꯒꯅꯦ, ꯀꯥꯏ ꯆꯠꯈꯤꯁꯦ ꯈꯪꯍꯜꯂꯣꯏ꯫ ꯍꯥꯏꯗꯕꯤꯅꯦ꯫ ꯂꯣꯏꯅꯃꯛ ꯑꯗꯨꯋꯥꯏꯗ VIP ꯋꯥꯔꯗꯁꯤꯗ ꯄꯨꯂꯞ ꯏꯟꯁꯤꯜꯂ ꯊꯝꯈꯤꯗꯣꯏꯅꯦ꯫ ꯑꯗ ꯃꯣꯏ ꯊꯥ ꯑꯃ ꯂꯩꯕ, ꯊꯥ 2 ꯂꯩꯕ, ꯗꯤꯇꯣꯛꯁ ꯇꯧꯔ ꯃꯥꯏꯟ ꯐ꯭ꯔꯦꯁ ꯇꯧꯔ ꯆꯠꯈꯤꯗꯣꯏꯅꯦ꯫ ꯑꯗꯨ ꯍꯧꯖꯤꯛ ꯁꯤꯁꯤ ꯏꯟꯗꯤꯌꯥꯗ ꯇꯧꯕ ꯌꯥꯕꯒꯤ ꯑꯣꯄꯣꯔꯆꯨꯅꯤꯇꯤ, ꯄꯣꯁꯤꯕꯤꯂꯤꯇꯤ, ꯄ꯭ꯂꯦꯁꯃꯦꯟꯁꯤ ꯐꯪꯕ ꯌꯥꯕꯒꯤ ꯆꯥꯟꯁꯦꯁ ꯃꯌꯥꯝ ꯂꯩꯔꯕꯁꯨ ꯇꯧꯗꯅ ꯍꯧꯖꯤꯛ ꯕ꯭ꯔꯤꯇꯤꯁ ꯚꯔꯖꯤꯟ ꯑꯥꯏꯂꯦꯟꯗ MO ꯑꯣꯏꯅ, ꯑꯗꯨꯒ ꯚꯤꯖꯤꯇꯤꯡ ꯗꯣꯛꯇꯔ ꯑꯣꯏꯅ ꯅꯦꯀꯔ ꯑꯥꯏꯂꯦꯟꯗ ꯆꯠꯈ꯭ꯔꯤꯁꯦ꯫ ꯆꯠꯈꯤꯕꯒꯤ ꯑꯗꯨꯒꯤ ꯆꯠꯅꯤꯡꯕꯒꯤ ꯋꯥꯈꯜꯂꯣꯟ ꯍꯥꯏꯇꯥꯔꯦ, ꯆꯠꯅꯤꯡꯕꯒꯤ ꯇꯥꯟꯖꯥ ꯂꯥꯛꯈ꯭ꯔꯤꯁꯦ ꯀꯔꯝꯍꯥꯏꯅ ꯂꯥꯛꯄꯅꯣ? ꯑꯗꯨꯒ ꯀꯔꯝꯍꯥꯏꯅ ꯃꯁꯤ ꯖꯣꯕꯁꯦ ꯑꯗꯨꯃꯥꯏꯅ ꯇꯧꯕ ꯍꯧꯈ꯭ꯔꯤꯅꯣ? ꯑꯗꯨ ꯇꯥꯅꯤꯡꯉꯤꯗ꯫ ꯑꯩꯅ ꯇꯝꯕ ꯂꯣꯏꯔꯀꯥꯟꯗ ꯑꯩꯉꯣꯟꯗ ꯍꯥꯏꯗꯤ ꯁ꯭ꯇ꯭ꯔꯦꯁ ꯈꯔ ꯄꯣꯛꯑꯦ, ꯍꯥꯏꯗꯤ ꯃꯅꯤꯄꯨꯔ ꯊꯣꯛꯑ ꯑꯩ ꯀꯩꯗꯧꯔꯨꯗꯣꯏꯅꯣ, ꯒꯣꯔꯃꯦꯟ ꯖꯣꯕꯁꯨ ꯀꯧꯗꯦ, ꯄ꯭ꯔꯥꯏꯚꯦꯠ ꯀ꯭ꯂꯤꯅꯤꯛ ꯔꯟ ꯇꯧꯕꯁꯨ ꯉꯝꯃꯣꯏ ꯍꯥꯏꯅꯀꯣ꯫ ꯑꯇꯣꯞꯄ ꯑꯩ ꯏꯟꯗꯤꯌꯥ ꯃꯅꯨꯡꯗ ꯑꯩ ꯀꯦꯝꯄꯁ ꯏꯟꯇꯔꯚ꯭ꯌꯨꯁꯦ ꯑꯗꯨꯗ ꯃꯌꯥꯝ ꯊꯥꯏ, ꯂꯣꯏ ꯁꯦꯂꯦꯛꯁꯨ ꯇꯧꯋꯦꯀꯣ꯫ ꯃꯨꯝꯕꯥꯏꯗ ꯈꯜꯂꯦ, ꯗꯦꯜꯂꯤꯗ ꯈꯜꯂꯦ, ꯕꯦꯡꯒ꯭ꯂꯣꯔ ꯑꯗꯨꯗ ꯂꯣꯏ ꯈꯜꯂꯦ꯫ ꯈꯟ ꯀꯥꯟꯁꯤꯗ ꯑꯩꯅ ꯑꯦꯕ꯭ꯔꯣꯗꯇ ꯆꯠꯄ ꯃꯇꯝꯁꯤꯗ ꯀꯩꯀꯩ ꯀꯃꯥꯏꯅ ꯇꯧꯔ ꯆꯠꯄ ꯌꯥꯏ ꯁꯤ ꯊꯤꯔꯛꯄꯁꯤ ꯀꯥꯟꯁꯤꯗ ꯉꯁꯥꯏꯒꯤ ꯑꯩꯈꯣꯏꯅ ꯂꯥꯏꯁꯦꯟꯁ ꯈꯔ ꯃꯊꯧ ꯇꯥꯔꯝꯃꯦ꯫ ꯑꯩꯈꯣꯏ ꯂꯥꯏꯁꯦꯟꯁꯤꯡ ꯄ꯭ꯔꯣꯁꯦꯁ ꯈꯔ ꯃꯊꯧ ꯇꯥꯔꯝꯃꯦ꯫ ꯑꯗꯨꯒꯤ ꯑꯦꯛꯖꯥꯝ ꯀꯩꯀꯥꯁꯦ ꯊꯥꯔ ꯃꯇꯨꯡꯗ ꯑꯗꯨꯃꯥꯏꯅ ꯇꯧꯔꯒ ꯀꯟꯇ꯭ꯔꯤꯁꯦ ꯑꯩꯅ ꯑꯦꯄ꯭ꯂꯥꯏ ꯇꯧꯕ ꯀꯟꯇ꯭ꯔꯤꯁꯦ ꯂꯣꯏ ꯇꯧꯋꯦ꯫ ꯀꯦꯅꯥꯗꯥ, ꯑꯁꯇ꯭ꯔꯦꯂꯤꯌꯥ, ꯅ꯭ꯌꯨ ꯖꯤꯂꯦꯟ ꯀꯣ, ꯌꯨꯅꯥꯏꯇꯦꯗ ꯁ꯭ꯇꯦꯠꯁ, ꯑꯗꯒꯤ UK ꯑꯗꯨꯃꯥꯏꯅ ꯂꯣꯏ ꯇꯧꯋꯦ꯫ ꯂꯥꯁꯇ ꯕ꯭ꯔꯤꯇꯤꯁ ꯚꯔꯖꯤꯟ ꯑꯥꯏꯂꯦꯟꯗ ꯑꯩꯒꯤ ꯏꯟꯇꯔꯚ꯭ꯌꯨꯁꯦ ꯀꯧꯔꯛꯄꯅꯦ ꯃꯣꯏꯅ꯫ ꯅꯪꯒꯤꯁꯦ ꯁꯤꯗ ꯔꯦꯖꯤꯁꯇꯔ ꯇꯧꯔꯁꯤ ꯈꯣꯠꯂꯁꯤ, ꯑꯗꯨꯃꯥꯏꯅ ꯇꯧꯔ ꯔꯦꯖꯤꯁꯇꯔ ꯇꯧꯔ ꯑꯩꯁꯦ 1 ꯌꯔ ꯑꯗꯨꯗ ꯊꯕꯛ ꯇꯧꯔꯝꯃꯦ ꯍꯥꯟꯅ꯫ ꯑꯗꯨꯒ ꯍꯨꯔꯤꯀꯦꯟ ꯏꯔꯃꯥ ꯍꯥꯏꯅ ꯂꯥꯛꯑꯒ ꯌꯨꯝ ꯀꯩꯀꯥ ꯐꯨꯑ ꯄꯥꯏꯕꯗꯣ꯫ ꯑꯩ ꯂꯛꯀꯤꯂꯤ ꯑꯩ ꯕꯥꯠꯔꯨꯝ ꯂꯣꯠꯂ ꯍꯤꯡꯍꯧꯔꯦ꯫ ꯑꯗꯩ ꯑꯗꯨ ꯇꯣꯛꯊꯣꯛꯑꯒ ꯂꯥꯛꯑꯒ ꯌꯨꯝꯗ 3 ꯃꯟꯁ ꯂꯩꯔꯒ ꯉꯁꯥꯏ ꯁꯤꯞꯇ ꯇ꯭ꯔꯥꯚꯦꯜ ꯇꯧꯕ, ꯑꯅꯧꯕ ꯖꯣꯕꯁꯦ ꯁꯤꯞꯇ ꯇ꯭ꯔꯥꯚꯦꯜ ꯇꯧꯔ ꯆꯠꯄ ꯍꯧꯔꯛꯄꯅꯦ꯫ ꯑꯗꯣ ꯍꯧꯖꯤꯛ ꯚꯔꯖꯤꯟ ꯑꯥꯏꯂꯦꯟꯗꯒ ꯇꯧꯔꯤꯁꯦ, ꯃꯣꯏꯗꯗꯤ ꯁꯤꯒꯤ ꯑꯦꯋꯥꯔꯅꯦꯁꯁꯤ ꯀꯌꯥꯝ ꯌꯥꯝ ꯂꯩꯔꯝꯃꯔꯣꯏꯅꯦ, ꯅꯦꯆꯔꯣꯄꯦꯊꯤꯒꯤ ꯂꯥꯏꯌꯦꯡ ꯑꯗꯨꯒ ꯌꯣꯒꯤꯛ ꯁꯥꯏꯟꯁꯦꯁꯀꯤꯒꯁꯤ꯫ ꯌꯣꯒꯥꯒꯥꯏꯁꯤꯗꯤ ꯏꯟꯗꯤꯌꯥꯗ ꯑꯣꯔꯤꯖꯤꯅꯦꯠ ꯇꯧꯏ ꯀꯥꯏ ꯍꯥꯏꯔꯤꯅꯤꯅ꯫ ꯑꯗꯣ ꯃꯣꯏ ꯃꯄꯥꯟꯗ, ꯃꯔꯨꯑꯣꯏꯅ ꯌꯨꯔꯣꯄꯤꯌꯟ ꯀꯟꯇ꯭ꯔꯤꯁꯤꯡꯗꯒ ꯃꯣꯏꯁꯤ ꯀꯌꯥꯝ ꯌꯥꯝ ꯑꯦꯋꯥꯔꯅꯦꯁ ꯂꯩ, ꯃꯣꯏ ꯀꯌꯥꯝ ꯌꯥꯝ ꯔꯦꯀꯃꯦꯟ ꯇꯧꯒꯦ, ꯁꯤꯁꯤ ꯔꯦꯀꯛꯅꯤꯁꯟꯁꯤ ꯀꯌꯥꯝ ꯂꯩꯒꯦꯕ ꯃꯈꯜꯒꯤ ꯁꯤꯒꯤ ꯂꯥꯏꯌꯦꯡ ꯄꯊꯥꯞꯁꯦ? ꯁꯤ ꯂꯥꯏꯌꯦꯡ ꯄꯊꯥꯞꯁꯦ ꯑꯩꯅ ꯆꯠꯂꯨꯕ ꯂꯝꯗꯣ ꯍꯧꯖꯤꯛꯀꯤꯗ ꯑꯩꯈꯣꯏꯒꯤ ꯁꯥꯎꯠ ꯏꯟꯗꯤꯌꯟ ꯗꯣꯛꯇꯔꯁ ꯍꯥꯏꯇꯥꯔꯦ, ꯏꯟꯗꯤꯌꯥꯗꯒꯤ ꯗꯣꯛꯇꯔ ꯅꯤꯄꯥꯟꯃꯨꯛ ꯂꯩꯔꯝꯃꯦ꯫ ꯗꯤꯐ꯭ꯔꯦꯟ ꯗꯤꯐ꯭ꯔꯦꯟ ꯀꯝꯄꯅꯤꯁꯇ꯫ ꯃꯣꯏꯁꯦ ꯚꯦꯀꯦꯟꯁꯤ ꯑꯃ ꯂꯩꯔꯒ ꯏꯟꯗꯤꯌꯥꯗꯩꯗꯤ ꯄꯥꯝꯕ, ꯑꯇꯩꯗꯩꯗꯤ ꯄꯥꯝꯗꯕ, ꯑꯗ ꯑꯩ ꯇꯥꯕꯅꯦꯕ꯫ ꯂꯛꯀꯤ ꯑꯣꯏꯕꯒꯤ ꯆꯥꯡꯁꯦ ꯑꯩꯁꯦ꯫ ꯑꯗ ꯑꯩꯅ ꯍꯥꯟꯅ ꯃꯣꯏꯅ ꯂꯣꯏꯅꯃꯛ ꯑꯦꯛꯁꯄꯣꯖ ꯇꯧꯕꯤ ꯂꯩꯔꯕꯅꯤꯅ, ꯌꯣꯒ ꯀ꯭ꯂꯥꯁ ꯑꯃ ꯂꯧꯀꯥꯟꯗ ꯃꯌꯥꯝ ꯊꯤꯔꯤꯁꯦ ꯖꯁ 1 ꯑꯋꯥꯔꯁꯤꯗ $120 for just one person. ꯑꯗꯨꯗ ꯀꯌꯥꯝ ꯑꯦꯛꯁꯄꯦꯟꯁꯤꯞ ꯑꯣꯏꯔꯦ ꯌꯦꯡꯉꯣ꯫ ꯑꯩꯈꯣꯏ ꯁ꯭ꯋꯥꯏꯗꯗꯤ ꯂꯨꯄꯥ 200-300 ꯂꯧꯒꯦ ꯍꯥꯏꯔꯅꯤꯀꯣ, maybe 500 a month ꯀꯣ꯫ ꯑꯥꯗ ꯂꯧꯅꯩꯁꯤꯗꯤ just $120 just for an hour. ꯂꯧꯔꯤꯁꯦ꯫ ꯑꯗꯨꯃꯥꯏꯅ ꯇꯧꯅ ꯑꯦꯛꯁꯄꯣꯖ ꯇꯧꯕꯅꯤꯅ ꯉꯁꯥꯏꯒꯤ ꯅꯦꯆꯔ ꯋꯦꯗ ꯃꯌꯥꯝꯅ ꯄꯥꯝꯃꯤꯁꯦ, ꯅꯦꯆꯔ ꯀ꯭ꯌꯨꯔꯁꯤꯗ ꯃꯌꯥꯝꯅ ꯄꯥꯝꯃꯤꯁꯦ ꯑꯩꯈꯣꯏꯅ ꯑꯥꯗ ꯇꯧꯔꯤꯁꯦ ꯑꯇꯩ ꯀꯩꯝ ꯅꯠꯇꯦꯕ꯫ ꯑꯩꯈꯣꯏꯅ ꯂꯦꯟ ꯖꯣꯕ ꯇꯧꯔꯤꯀꯥꯟꯁꯤꯗ ꯇꯨꯝꯕ ꯍꯧꯒꯠꯂꯅꯤ, ꯇꯨꯝꯕ ꯍꯧꯒꯠꯂꯒ ꯀꯩ ꯑꯦꯛꯁꯔꯁꯥꯏꯁ ꯇꯧꯅꯤ, ꯑꯗꯨ ꯇꯧꯔ ꯃꯇꯨꯡꯗ ꯑꯅꯥꯕꯁꯦ ꯍꯥꯏꯄꯣꯊꯥꯏꯔꯣꯏꯗ ꯅꯥꯕ, ꯗꯥꯏꯕꯤꯇꯤꯁ ꯅꯥꯕ, ꯕ꯭ꯂꯗ ꯄ꯭ꯔꯦꯁꯔ, ꯑꯣꯕꯦꯁꯤꯇꯤ ꯅꯥꯕ, ꯕꯦꯛ ꯄꯦꯟ ꯅꯥꯕ, ꯃꯣꯏꯒꯤ ꯗꯤꯐ꯭ꯔꯦꯟ ꯗꯤꯐ꯭ꯔꯦꯟ ꯑꯦꯛꯁꯔꯁꯥꯏꯁ ꯁꯦꯛꯁꯟꯁ ꯂꯩꯅꯦꯕ꯫ ꯑꯗꯨ ꯅꯥꯕ ꯃꯤ ꯁꯣꯝ ꯆꯠꯂꯣ, ꯑꯗꯨ ꯅꯥꯕ ꯃꯤ ꯁꯤ ꯆꯠꯂꯣ, ꯑꯗꯨ ꯂꯣꯏꯔꯒ ꯖꯨꯁ ꯗꯥꯏꯠ ꯍꯥꯏꯅ ꯂꯥꯛꯑꯅꯦꯕ꯫ ꯑꯦꯛꯁꯔꯁꯥꯏꯁ ꯂꯣꯏꯔꯀꯥꯟꯗ ꯖꯨꯁꯁꯤꯁꯨ different different according to different calories ꯍꯥꯞꯇꯣꯛꯑ ꯃꯇꯨꯡꯗ ꯉꯁꯥꯏꯒꯤ ꯀꯟꯗꯤꯁꯟ ꯃꯇꯨꯡ ꯏꯟꯅ ꯖꯨꯁ ꯄꯤꯔꯅꯦꯕ꯫ ꯃꯊꯪꯗ ꯑꯃꯨꯛ ꯇ꯭ꯔꯤꯠꯃꯦꯟ ꯍꯧꯔꯅꯦꯕ꯫ ꯐꯤꯖꯤꯑꯣꯊꯦꯔꯥꯄꯤ ꯆꯠꯄꯅ ꯐꯤꯖꯤꯑꯣꯊꯦꯔꯥꯄꯤ, ꯑꯦꯀ꯭ꯌꯨꯄꯟꯆꯔ ꯆꯠꯄꯅ ꯑꯦꯀ꯭ꯌꯨꯄꯟꯆꯔ, ꯃꯦꯅꯤꯄꯨꯂꯦꯇꯤꯞ ꯊꯦꯔꯥꯄꯤꯁꯅ ꯊꯥꯕꯅ ꯃꯦꯅꯤꯄꯨꯂꯦꯇꯤꯞ ꯊꯦꯔꯥꯄꯤꯁ, ꯗꯤꯐ꯭ꯔꯦꯟ ꯗꯤꯐ꯭ꯔꯦꯟ ꯍꯥꯏꯗ꯭ꯔꯣꯊꯦꯔꯥꯄꯤꯅ ꯍꯥꯏꯗ꯭ꯔꯣꯊꯦꯔꯥꯄꯤ ꯂꯣꯏꯅ ꯊꯥꯈ꯭ꯔꯅꯦꯕꯀꯣ꯫ ꯑꯗꯨ ꯂꯣꯏꯔꯀꯥꯟꯗ ꯉꯁꯥꯏꯒꯤ ꯂꯟꯁ ꯍꯥꯏꯅ ꯑꯃꯨꯛ ꯂꯥꯛꯑꯅꯦꯕ꯫ ꯂꯟꯁꯁꯤꯗꯁꯨ ꯍꯥꯏꯗꯤ ꯕꯣꯏꯜ ꯗꯥꯏꯠꯁ, ꯗꯥꯏꯕꯤꯇꯤꯁꯅ ꯑꯗꯨ ꯇꯧꯕ, ꯕ꯭ꯂꯦꯟ ꯗꯥꯏꯠꯁ, ꯑꯗꯨ ꯑꯗꯥ ꯂꯣꯏ ꯈꯥꯏꯗꯣꯛꯈ꯭ꯔꯅꯦꯕ, ꯗꯤꯐ꯭ꯔꯦꯟ ꯗꯤꯐ꯭ꯔꯦꯟ ꯁꯦꯛꯁꯟꯁ ꯀꯣ꯫ ꯑꯗꯨ ꯆꯥꯕ ꯂꯣꯏꯔꯦ ꯍꯥꯏꯔꯀꯥꯟꯗ ꯉꯁꯥꯏ ꯏꯚꯤꯅꯤꯡꯒꯤ ꯃꯣꯏꯒꯤ ꯅꯦꯞ ꯇꯥꯏꯝ, ꯈꯤꯇꯪ ꯄꯣꯊꯥꯕꯒꯤ ꯇꯥꯏꯃꯤꯡ ꯐꯪꯒꯅꯦꯕ꯫ ꯑꯗ ꯃꯣꯏ ꯈꯕꯔ ꯄꯥꯒꯦꯔꯥ, ꯂꯥꯏꯕ꯭ꯔꯦꯔꯤꯗ ꯐꯝꯒꯦꯔꯥ, ꯕꯦꯗꯃꯤꯟꯇꯟ ꯁꯥꯟꯅꯩ, it's all up to them ꯀꯣ꯫ ꯑꯗꯨ ꯅꯨꯡꯊꯤꯟ ꯍꯧꯔꯛꯑꯀꯥꯟꯗ ꯄꯨꯡ 2ꯗꯒꯤ ꯁ꯭ꯋꯥꯏꯁꯦ ꯑꯃꯨꯛ ꯇ꯭ꯔꯤꯠꯃꯦꯟ ꯄ꯭ꯔꯣꯒ꯭ꯔꯥꯝ ꯍꯧꯔꯛꯑꯅꯦꯕ꯫ ꯃꯊꯪ ꯑꯗꯨ ꯍꯥꯏꯗ꯭ꯔꯣꯊꯦꯔꯥꯄꯤ, ꯑꯦꯀ꯭ꯌꯨꯄꯟꯆꯔ, ꯑꯗꯨ ꯁꯦꯝ ꯇ꯭ꯔꯤꯠꯃꯦꯟ, ꯑꯗꯨ ꯏꯚꯤꯅꯤꯡ ꯌꯣꯒꯥ ꯁꯦꯁꯟꯁ ꯑꯗꯨꯃꯥꯏꯅ ꯆꯞ ꯃꯥꯟꯅ ꯇꯧꯔꯅꯤꯅ꯫ ꯂꯥꯁꯇ ꯗꯤꯅꯔ ꯆꯥꯕ, ꯗꯤꯅꯔꯁꯨ ꯗꯥꯏꯠ ꯁꯦꯛꯁꯟ ꯑꯗꯨꯃꯥꯏꯅ ꯍꯥꯏꯗꯣꯛꯑꯦꯅ꯫ ꯑꯗꯨꯒ ꯑꯥꯏ ꯑꯦꯛꯁꯔꯁꯥꯏꯁ, ꯇ꯭ꯔꯥꯇꯀꯥ, ꯑꯗꯨ ꯑꯗꯨꯃꯥꯏꯅ ꯇꯨꯝꯃ ꯂꯣꯏꯁꯤꯟꯕ꯫ ꯄꯔ ꯗꯦꯂꯤ ꯔꯨꯇꯤꯟꯁꯦ ꯑꯗꯨꯃꯥꯏꯅ ꯇꯧꯕ꯫ ꯗꯦꯂꯤ ꯔꯨꯇꯤꯟꯁꯦ꯫ ꯑꯗꯣ ꯃꯁꯤꯁꯤ ꯗꯦ ꯀꯦꯌꯔ ꯑꯣꯏꯅ ꯅꯣꯡꯃꯗ ꯌꯦꯡꯕ ꯌꯥꯕ ꯍꯧꯖꯤꯛ ꯍꯥꯏꯕꯤꯔꯤꯁꯤ, ꯃꯔꯨꯑꯣꯏꯅ ꯃꯇꯝ ꯈꯔ ꯀꯟꯖꯨꯝ ꯇꯧꯒꯗꯧꯕ ꯃꯈꯜꯒꯤ ꯇ꯭ꯔꯤꯠꯃꯦꯟ ꯑꯗꯨꯃꯥꯏꯅ ꯂꯥꯛꯇꯧꯔꯤꯑꯕ꯫ ꯑꯗꯣ ꯄꯦꯀꯦꯖ ꯑꯣꯏꯅ ꯂꯩꯕ꯭ꯔꯥ? ꯃꯣꯏꯁꯤ ꯌꯦꯡꯕꯒꯤ ꯃꯇꯝꯁꯤ ꯀꯃꯥꯏꯅ ꯇꯧꯏ? ꯄꯦꯀꯦꯖ ꯑꯣꯏꯅ ꯂꯩ, maybe 14 days, maybe 7 days, or maybe a month above ꯃꯌꯥꯝ ꯂꯩꯈꯤꯕꯁꯨ ꯌꯥꯎꯔꯦ꯫ ꯆꯍꯤꯗ ꯑꯗꯨꯝ ꯂꯩꯕꯁꯨ ꯌꯥꯎꯔꯦ, ꯂꯥꯏꯐ ꯇꯥꯏꯝ ꯂꯩꯕ ꯃꯤꯁꯨ ꯑꯗꯨꯝ ꯌꯥꯎꯔꯦ꯫ ꯑꯗꯨꯗ ꯅꯥꯔꯤꯕꯁꯦ, ꯐꯣꯔ ꯏꯟꯁꯇꯦꯟꯁ, ꯑꯣꯕꯦꯁꯤꯇꯤ, ꯑꯣꯕꯤꯁ ꯑꯣꯏꯔꯦ꯫ ꯃꯤꯁꯤ ꯋꯦꯠꯁꯤ ꯌꯥꯝ ꯀꯥ ꯍꯦꯟꯅ ꯅꯣꯏꯊꯣꯛꯈ꯭ꯔꯦ꯫ ꯑꯗꯨꯅ ꯃꯔꯝ ꯑꯣꯏꯗꯨꯅ ꯗꯥꯏꯕꯤꯇꯤꯁ ꯂꯥꯛꯄ ꯌꯥꯏ, ꯋꯥꯠꯑꯦꯚꯔ, ꯍꯥꯏꯄꯔꯇꯦꯟꯁꯟ ꯂꯥꯛꯄ ꯌꯥꯏ꯫ ꯁꯨꯃꯥꯏꯅ ꯇꯧꯕ ꯌꯥꯝꯅ ꯑꯅꯣꯏꯕ ꯃꯤꯁꯤꯡ ꯂꯥꯌꯦꯡꯕꯁꯤ ꯃꯇꯝꯒꯁꯤ ꯃꯣꯏꯁꯤ ꯀꯔꯝꯍꯥꯏꯅ ꯂꯧꯏ? ꯃꯣꯏꯒꯤ ꯂꯥꯌꯦꯡꯕꯁꯦ ꯑꯩꯈꯣꯏꯅ ꯗꯥꯏꯠꯇ ꯍꯥꯟꯅ ꯐꯣꯀꯁ ꯇꯧꯋꯦ, ꯑꯦꯛꯁꯔꯁꯥꯏꯁ, ꯗꯥꯏꯠꯇ ꯍꯥꯟꯅ ꯐꯣꯀꯁ ꯇꯧꯋꯦ꯫ ꯃꯅꯤꯄꯨꯔꯗ ꯑꯣꯏꯔꯣ, ꯑꯣꯜ ꯑꯣꯚꯔ ꯋꯥꯔꯜꯗ ꯇꯧꯅꯩꯁꯤ ꯆꯥꯁꯜꯂꯨꯔꯒ ꯆꯔꯥ ꯍꯦꯟꯕꯁꯦ ꯌꯥꯝ ꯆꯠꯅꯩꯀꯣ꯫ ꯅꯨꯄꯤꯗ ꯑꯣꯏꯔꯣ, ꯅꯨꯄꯤꯅ ꯑꯌꯥꯝꯕ ꯇꯧꯔꯤꯁꯦ, ꯗꯥꯏꯇꯤꯡ ꯇꯧꯕꯒ ꯍꯥꯏꯔꯀꯣ, ꯆꯥꯗꯕꯤ ꯈꯣꯠꯇꯕꯤꯁꯦ, ꯆꯥꯗꯕꯁꯤꯅ ꯍꯦꯟꯅ ꯅꯣꯏꯒꯜꯂꯦꯕ꯫ ꯍꯦꯛ ꯆꯥꯔꯀꯥꯟꯗ ꯉꯁꯥꯏ ꯕꯣꯗꯤꯗꯣ ꯆꯥꯗꯕꯤ ꯑꯦꯗꯥꯞ ꯇꯧꯔ ꯂꯩꯈ꯭ꯔꯕꯅꯤꯅ, ꯍꯦꯛ ꯆꯥꯁꯟ ꯀꯥꯟꯗꯗꯤ ꯑꯦꯗꯥꯞꯇꯦꯁꯟꯗꯣ ꯉꯝꯗꯕꯩ ꯄꯨꯀꯥꯝ ꯀꯥꯝꯃꯛꯄꯒꯨꯝꯕ ꯑꯗꯨꯝꯕꯁꯨ ꯑꯗꯨꯝ ꯊꯣꯛꯑꯦꯕ꯫ ꯆꯥꯗꯕꯒꯤ ꯐꯠꯇꯕꯁꯦ꯫ ꯆꯥꯗꯕꯒꯤ ꯐꯠꯇꯕꯁꯦ꯫ ꯆꯥꯒꯗꯕꯅꯦꯕ, ꯁ꯭ꯃꯣꯜ ꯑꯦꯃꯥꯎꯟꯠꯇꯤ ꯈꯔꯗꯤ ꯑꯗꯨꯝ ꯆꯥꯒꯗꯕꯅꯦꯕ꯫ ꯑꯗꯨꯃꯥꯏꯅ ꯇꯧꯋꯦ꯫ ꯑꯗ ꯍꯧꯖꯤꯛ ꯃꯔꯨꯑꯣꯏꯅ ꯁ꯭ꯋꯥꯏꯗ ꯈꯤꯇꯪꯒ ꯑꯗꯥꯏꯗ ꯑꯦꯝꯐꯦꯁꯤꯁ ꯈꯤꯇꯪ ꯄꯤꯕꯤꯔꯝꯃꯣ, ꯑꯗꯥꯏꯗ ꯏꯂꯥꯕꯣꯔꯦꯠꯂꯤ ꯈꯤꯇꯪ ꯍꯥꯏꯕꯤꯔꯝꯃꯣ ꯍꯥꯏꯖꯗꯣꯏꯅꯤ꯫ ꯕꯤꯔꯨꯞꯇ ꯃꯔꯨꯑꯣꯏꯅ ꯅ꯭ꯌꯨꯇ꯭ꯔꯤꯁꯟꯁꯤ ꯀꯩꯅꯣ? ꯑꯗꯣ ꯑꯩꯈꯣꯏꯅ ꯅꯣꯔꯃꯦꯜ ꯗꯥꯏꯠ ꯑꯃ, ꯋꯦꯜ ꯕꯦꯂꯦꯟꯁ ꯇꯧꯕ, ꯌꯥꯝꯅ ꯀꯝꯄ꯭ꯂꯤꯠ ꯑꯣꯏꯕ ꯗꯥꯏꯠ, ꯁ꯭ꯀ꯭ꯋꯥꯔ ꯃꯤꯜ ꯑꯃ ꯑꯩꯈꯣꯏ ꯆꯥꯔꯤꯗꯅ, ꯑꯌꯨꯛꯀꯤ ꯆꯔꯥ ꯑꯃ ꯑꯩꯈꯣꯏꯒꯤ ꯃꯩꯇꯩ ꯑꯩꯈꯣꯏꯒꯤ ꯍꯥꯏꯇꯥꯔꯦ, ꯃꯅꯤꯄꯨꯔꯤ ꯑꯩꯈꯣꯏꯒꯤ ꯍꯥꯏꯇꯥꯔꯦ, ꯃꯁꯤ ꯑꯌꯥꯝꯕꯅ ꯑꯌꯨꯛꯀꯤ ꯆꯔꯥ ꯑꯃ, ꯅꯨꯡꯗꯥꯡꯒꯤ ꯆꯔꯥ ꯑꯃ ꯆꯥꯅꯕ ꯀꯥꯡꯕꯨꯅꯦꯕ꯫ ꯑꯗ ꯑꯆꯣꯏ ꯑꯄꯥ ꯈꯔ ꯆꯥꯔꯁꯨ ꯁ꯭ꯀ꯭ꯋꯥꯔ ꯃꯤꯜꯁꯤꯗ ꯑꯩꯈꯣꯏꯗꯤ ꯇꯧꯔꯤꯅꯤ꯫ ꯀꯔꯝꯍꯥꯏꯅ ꯆꯥꯒꯅꯤ? ꯌꯥꯝꯅ ꯅ꯭ꯌꯨꯇ꯭ꯔꯤꯁ ꯑꯣꯏꯕ, ꯑꯗꯨꯒ ꯑꯩꯈꯣꯏꯗ ꯗꯔꯀꯥꯔ ꯂꯩꯔꯤꯕ, ꯍꯥꯏꯗꯤ ꯃꯊꯧ ꯇꯥꯔꯤꯕ ꯃꯆꯜꯁꯤꯡ ꯂꯣꯏ ꯁꯨꯕ꯫ ꯀꯔꯝꯍꯥꯏꯅ ꯇꯧꯕꯅꯣ ꯃꯁꯤ ꯅ꯭ꯌꯨꯇ꯭ꯔꯤꯁꯟꯁꯦ ꯀꯔꯝꯍꯥꯏꯅ ꯁꯦꯝꯃꯤꯅꯣ? ꯑꯩꯈꯣꯏꯅ ꯕꯦꯂꯦꯟꯁ ꯗꯥꯏꯠ ꯅ꯭ꯌꯨꯇ꯭ꯔꯤꯁꯟ ꯁꯦꯝꯃꯀꯥꯟꯁꯤꯗ ꯑꯩꯈꯣꯏꯅ ꯚꯦꯔꯤ ꯏꯝꯄꯣꯔꯇꯦꯟ ꯑꯩꯈꯣꯏꯅ ꯇꯧꯗꯣꯏꯁꯦ ꯆꯥꯛꯁꯦ ꯈ꯭ꯋꯥꯏ ꯍꯟꯊꯅ ꯆꯥꯕ꯫ ꯃꯣꯔꯅꯤꯡꯗꯤ ꯑꯩꯈꯣꯏꯁꯦ ꯃꯦꯇꯥꯕꯣꯂꯤꯖꯝꯁꯦ ꯑꯦꯋꯦꯛ ꯇꯧꯕꯅꯦ, ꯑꯩꯈꯣꯏꯅ ꯆꯥꯛꯁꯦ ꯆꯥꯔꯒꯁꯨ ꯑꯩꯈꯣꯏꯁꯦ ꯗꯥꯏꯖꯦꯁ ꯇꯧꯕ ꯉꯝꯃꯦ꯫ ꯅꯨꯃꯤꯗꯥꯡꯒꯤ ꯆꯥꯛ ꯆꯥꯔꯛꯄꯁꯤꯗꯅꯦ, ꯉꯁꯥꯏꯒꯤ ꯐꯦꯃꯤꯂꯤ ꯄꯨꯂꯞ ꯐꯝꯃꯤꯟꯅꯔꯒ ꯆꯥꯛ ꯆꯥꯔꯛꯄꯁꯤꯗ ꯊꯥꯎ ꯆꯥꯗꯣꯏꯅꯤ, ꯌꯥꯝ ꯆꯥꯗꯣꯏꯅꯤ꯫ ꯌꯥꯝ ꯆꯥꯗꯣꯏꯅꯦꯕ꯫ ꯑꯗꯨꯒ maybe within 1 hour, 2 hours ꯑꯩꯈꯣꯏ ꯇꯨꯝꯗꯣꯏꯅꯦ, ꯇꯤꯚꯤ ꯌꯦꯡꯉꯝꯃꯒ ꯋꯥꯔꯤ ꯋꯥꯇꯥꯏ ꯉꯥꯏꯍꯥꯛ ꯁꯥꯟꯅꯔꯝꯃꯒ ꯇꯨꯝꯈꯤꯗꯣꯏꯅꯦꯕ꯫ ꯑꯗꯨꯅ ꯃꯦꯇꯥꯕꯣꯂꯤꯖꯝꯗꯣ ꯁ꯭ꯂꯣ ꯗꯥꯎꯟ ꯇꯧꯅ ꯗꯥꯏꯖꯦꯁ ꯇꯧꯕ ꯉꯝꯗꯦ꯫ ꯑꯗꯨꯅ ꯕꯦꯂꯦꯟꯁ ꯗꯥꯏꯠ ꯂꯥꯛꯄ ꯃꯇꯝꯗꯗꯤ ꯑꯩꯈꯣꯏꯅ ꯅꯨꯃꯤꯗꯥꯡꯁꯦ ꯆꯥꯛꯁꯦ ꯍꯟꯊꯕ, ꯑꯗꯨꯒ ꯑꯩꯈꯣꯏꯒꯤ ꯉꯁꯥꯏꯒꯤ seasonal fruits or seasonal vegetables ꯐꯪꯉꯤꯕ ꯃꯌꯥꯝꯁꯦ, ꯁꯤꯗ ꯑꯩꯈꯣꯏꯅ ꯑꯗꯨꯅ ꯍꯦꯟꯅ ꯅꯝꯅ ꯆꯥꯕ꯫ ꯁꯝꯅ ꯍꯥꯏꯔꯕꯗ ꯆꯥꯛꯁꯦ ꯈꯖꯤꯛꯇꯪ ꯆꯥꯔꯒ ꯑꯇꯩ ꯆꯝꯐꯨꯠ ꯑꯣꯏꯔꯣ, ꯑꯗꯒꯤ ꯆꯝꯊꯣꯡ ꯑꯣꯏꯔꯣ, ꯁꯤꯁꯤꯅ ꯍꯤꯟꯖꯥꯡꯅ ꯍꯦꯟꯅ ꯌꯥꯝꯅ ꯆꯥꯕ ꯍꯥꯏꯇꯥꯔꯦ꯫ ꯑꯗꯣ ꯁꯤꯖꯅꯦꯜ ꯃꯇꯝ ꯃꯇꯝꯗꯨꯒꯤ ꯐꯪꯉꯤꯕ ꯃꯇꯨꯡ ꯏꯟꯅꯀꯣ, ꯑꯗꯨꯃꯥꯏꯅ ꯆꯥꯕ꯫ ꯑꯗꯩ ꯃꯊꯛꯇ ꯑꯩꯈꯣꯏꯅ ꯑꯆꯥꯄꯣꯠ ꯆꯥꯕ ꯃꯇꯝꯗꯁꯨ ꯑꯩꯈꯣꯏꯅ ꯊꯥꯎ, ꯗꯤꯞ ꯐ꯭ꯔꯥꯏ ꯑꯥꯏꯇꯦꯝꯁꯦ ꯌꯥꯝ ꯆꯥꯕꯤꯗꯕ꯫ ꯑꯩꯈꯣꯏꯅ ꯆꯥꯕ ꯃꯇꯝꯗ ꯏꯁꯤꯡꯁꯨ ꯌꯥꯝ ꯊꯛꯄꯤꯒꯅꯤꯀꯣ, ꯑꯕꯞ 2 ꯂꯤꯇꯔꯁ ꯑꯕꯞꯁꯦ ꯑꯗꯨꯝ ꯊꯛ ꯇꯥꯔꯦꯀꯣ, 3 ꯇꯨ 4 ꯂꯤꯇꯔꯁ ꯅꯣꯡꯃꯗ꯫ ꯊꯛꯄꯁꯦ ꯃꯣꯔ ꯌꯨꯔꯤꯅꯦꯁꯟꯁꯤ ꯇꯧꯒꯗꯕꯅꯦꯕ꯫ Sweating process is very important. Exercise ꯇꯧꯕ, sweating process is very important. ꯑꯗꯨꯒ ꯑꯩꯈꯣꯏꯅ ꯗ꯭ꯔꯥꯏ ꯐ꯭ꯔꯨꯠꯁ ꯀꯥꯏꯅ ꯂꯩꯁꯦ, ꯁꯤꯒꯨꯝꯕꯁꯦ ꯌꯥꯝ ꯆꯥꯕ ꯚꯦꯔꯤ ꯏꯝꯄꯣꯔꯇꯦꯟ ꯑꯣꯏꯌꯦꯕ꯫ ꯃꯅꯤꯄꯨꯔꯗꯗꯤ ꯆꯥꯒꯟꯗꯦ ꯁꯤꯒꯨꯝꯕꯁꯦ꯫ ꯗꯥꯏꯕꯤꯇꯤꯁ ꯅꯥꯔꯦ, ꯑꯗꯨꯒ ꯕ꯭ꯂꯗ ꯄ꯭ꯔꯦꯁꯔ ꯑꯗ ꯍꯥꯏꯄꯔꯇꯦꯟꯁꯟ ꯂꯩꯔꯦ ꯀ ꯍꯥꯏꯕꯁꯤ ꯌꯥꯝꯅ ꯀꯃꯟ ꯑꯣꯏꯔꯛꯑꯕ, ꯌꯨꯝ ꯈꯨꯗꯤꯡꯃꯛꯇ ꯂꯩꯇꯕ ꯌꯥꯎꯔꯛꯇ꯭ꯔꯕ ꯃꯇꯝ ꯍꯥꯏꯇꯥꯔꯦ꯫ ꯃꯁꯤꯒꯤ ꯂꯥꯏꯐꯁ꯭ꯇꯥꯏꯜ ꯔꯤꯂꯦꯇꯦꯠ ꯄ꯭ꯔꯣꯕ꯭ꯂꯦꯝ ꯍꯥꯏꯒꯗ꯭ꯔꯥ, ꯗꯤꯖꯤꯖ ꯍꯥꯏꯒꯗ꯭ꯔꯥ, ꯁꯤꯒꯨꯝꯕꯒꯤ ꯄꯣꯠꯁꯦ ꯂꯥꯛꯄ ꯃꯇꯝꯁꯤꯗꯅꯤ ꯈꯤꯇꯪ ꯑꯗꯨꯋꯥꯏꯗ ꯑꯦꯋꯥꯔꯅꯦꯁ ꯄꯤꯅꯅꯕ ꯍꯥꯏꯔꯤꯕ ꯄꯨꯟꯁꯤ ꯀꯣꯟꯅꯕ ꯂꯥꯏꯅꯥ ꯃꯈꯜꯁꯤꯡꯁꯦ, ꯃꯁꯤ ꯇꯧꯗꯅꯕꯒꯤ ꯆꯦꯛꯁꯤꯟ, ꯄ꯭ꯔꯤꯚꯦꯟꯁꯟ ꯍꯥꯏꯇꯥꯔꯦꯅꯦ꯫ ꯑꯗꯨ ꯑꯗꯨꯋꯥꯏꯗ ꯀꯔꯤ ꯀꯔꯤ ꯑꯗꯨꯃꯥꯏꯅ ꯀꯔꯤ ꯇꯤꯞꯁ ꯈꯔ ꯄꯤꯕꯤꯔꯝ ꯌꯥꯒꯗ꯭ꯔꯥ? ꯃꯣꯁ ꯏꯝꯄꯣꯔꯇꯦꯟ ꯑꯩꯈꯣꯏꯅ ꯗꯥꯏꯕꯤꯇꯤꯁ, ꯍꯥꯏꯄꯔꯇꯦꯟꯁꯟꯁꯦ ꯃꯣꯏꯁꯦ ꯃꯆꯤꯟ ꯃꯅꯥꯎꯒꯨꯝꯕꯅꯤꯀꯣ꯫ ꯗꯥꯏꯕꯤꯇꯤꯁ ꯂꯩꯔ ꯍꯥꯏꯄꯔꯇꯦꯟꯁꯟꯁꯨ ꯑꯗꯨꯝ ꯂꯩꯒꯜꯂꯤꯀꯣ꯫ ꯑꯗꯣ ꯑꯩꯈꯣꯏꯅ ꯗꯥꯏꯕꯤꯇꯤꯁ ꯂꯩꯔꯀꯥꯟꯗ ꯍꯛꯆꯥꯡ ꯆꯣꯛꯊꯕ, ꯋꯥꯒꯟꯕ, ꯈꯣꯡꯌꯥ ꯁꯥꯕ, ꯁꯤꯒꯨꯝꯕꯁꯨ ꯑꯗꯨꯝ ꯇꯧꯏꯀꯣ, ꯁꯤꯝꯇꯝꯁ ꯑꯃ ꯑꯣꯏꯅꯀꯣ꯫ ꯑꯗꯣ ꯑꯩꯈꯣꯏꯅ ꯍꯤꯗꯥꯛ ꯆꯥꯔꯤꯉꯩ ꯃꯅꯨꯡꯗꯁꯨ ꯗꯥꯏꯕꯤꯇꯤꯁꯁꯦ ꯑꯩꯈꯣꯏꯅ ꯕ꯭ꯂꯗ ꯒ꯭ꯂꯨꯀꯣꯁ ꯌꯦꯡꯀꯥꯟꯗꯁꯨ ꯑꯗꯨꯝ ꯁꯨꯝ ꯋꯥꯡꯈꯠꯂꯛꯄ, ꯁꯨꯝ ꯋꯥꯡꯈꯠꯂꯛꯄ, ꯀꯩꯒꯤꯅꯣꯗꯤ ꯈꯪꯗꯕ, ꯑꯩ ꯍꯤꯗꯥꯛꯇꯤ ꯆꯥꯔꯤ, ꯁꯨꯝ ꯍꯦꯟꯒꯠꯂꯛꯏꯁꯦ ꯀꯩꯅꯣ ꯈꯪꯗꯦ꯫ ꯂꯥꯁꯇ ꯀꯩ ꯏꯝꯄꯣꯔꯇꯦꯟ ꯑꯣꯏꯒꯦ ꯍꯥꯏꯔ ꯀꯥꯟꯗ ꯑꯩꯈꯣꯏꯅ ꯆꯥꯕ ꯋꯥꯠꯄꯗꯣ ꯑꯣꯏꯗꯣꯏꯅꯦꯕ꯫ ꯗꯥꯏꯕꯤꯇꯤꯁ ꯑꯣꯏꯔꯀꯥꯟꯗꯤ ꯍꯥꯏꯄꯣꯒ꯭ꯂꯥꯏꯁꯦꯃꯤꯛ ꯆꯠꯄ ꯌꯥꯗꯕꯅꯤꯅ ꯑꯩꯈꯣꯏꯅ ꯅꯣꯡꯃꯗ ꯆꯥꯛ ꯆꯔꯥ ꯑꯍꯨꯝ ꯆꯥꯔꯛꯏꯁꯦ, ꯅꯠꯇ꯭ꯔꯒ ꯆꯥꯛ ꯆꯔꯥ ꯑꯅꯤ ꯆꯥꯔꯤꯁꯦ, ꯅꯣꯡꯃꯗ ꯑꯦꯠꯂꯤꯁ 6 ꯃꯤꯜ ꯆꯥꯒꯗꯕꯅꯦꯕ, ꯁ꯭ꯃꯣꯜ ꯏꯟꯇꯔꯚꯦꯜ ꯑꯣꯐ ꯃꯤꯜ꯫ ꯍꯥꯏꯗꯤ ꯁ꯭ꯃꯣꯜ ꯁ꯭ꯃꯣꯜ ꯄꯣꯔꯁꯟꯗ ꯆꯥꯕꯗꯤ ꯐ꯭ꯔꯤꯀ꯭ꯋꯦꯟꯁꯤꯅ ꯍꯦꯟꯒꯠꯂꯛꯀꯗꯣꯏꯅꯦꯕ꯫ ꯑꯩꯈꯣꯏꯅ ꯕ꯭ꯔꯦꯛꯐꯥꯁ ꯃꯇꯝꯗ ꯈꯤꯇꯪ ꯆꯥꯕ, ꯂꯟꯆ ꯆꯥꯗ꯭ꯔꯤꯉꯩ ꯃꯃꯥꯡꯗ ꯈꯤꯇꯪ ꯀꯩꯅꯣꯝ ꯆꯥꯕ, ꯂꯟꯆ ꯆꯥꯛ ꯆꯥꯕꯁꯤ ꯈꯤꯇꯪ ꯆꯥꯕ, ꯑꯗꯨꯒ ꯅꯨꯡꯊꯤꯟꯁꯨ ꯈꯤꯇꯪ ꯆꯥꯕ, ꯅꯨꯃꯤꯗꯥꯡꯁꯨ ꯆꯥꯕ, ꯇꯨꯝꯃꯝꯗꯥꯏꯁꯨ ꯀꯩꯅꯣꯝ ꯁꯥꯏꯕ, ꯆꯤꯟꯁꯤ ꯁꯨꯡꯂꯦꯞ ꯂꯦꯞꯇꯕ, ꯍꯥꯏꯄꯣꯒ꯭ꯂꯥꯏꯁꯦꯃꯤꯛ ꯆꯠꯍꯟꯗꯕ꯫ ꯑꯗꯨ ꯁꯤ ꯑꯩꯈꯣꯏ ꯃꯅꯤꯄꯨꯔ ꯇꯧꯔꯤꯁꯤꯗꯤ ꯑꯌꯨꯛ ꯍꯧꯒꯠꯂꯅꯤ, ꯊꯕꯛ ꯁꯨꯕ ꯆꯠꯈ꯭ꯔꯕ ꯈꯣꯠꯄ, ꯆꯤꯡꯗ ꯑꯣꯏꯔꯣ ꯑꯃꯗ ꯑꯣꯏꯔꯣ ꯆꯠꯈ꯭ꯔꯅꯤ, ꯗꯥꯏꯕꯦꯇꯤꯁ ꯒꯨꯂꯤꯗꯨ ꯆꯥꯁꯤꯜꯂꯒꯀꯣ꯫ ꯑꯗꯒꯤ ꯅꯨꯡꯊꯤꯟ ꯆꯥꯛ ꯈꯔ ꯆꯥꯔꯅꯤ, ꯅꯨꯡꯊꯤꯟ ꯉꯥꯏꯍꯥꯛ ꯄꯣꯊꯥꯔꯅꯤ, ꯑꯃꯨꯛ ꯊꯕꯛ ꯁꯨꯔꯅꯤ, ꯅꯨꯃꯤꯗꯥꯡ ꯍꯜꯂꯛꯑ ꯆꯥꯔꯅꯤ꯫ ꯑꯗꯨ ꯅꯪ ꯁꯦ ꯑꯩꯒꯤ ꯍꯛꯆꯥꯡꯗ ꯁꯨꯝ ꯁꯨꯝ ꯁꯣꯛꯆꯤꯜꯂꯛꯄ, ꯁꯨꯝ ꯁꯨꯝ ꯁꯣꯛꯆꯤꯜꯂꯛꯄ꯫ ꯑꯗꯨꯅꯦ ꯂꯥꯛꯑꯦ꯫ ꯃꯅꯤꯄꯨꯔꯗ ꯈ꯭ꯋꯥꯏ ꯇꯧꯔꯤ ꯗꯥꯏꯕꯦꯇꯤꯁ, ꯍꯥꯏꯄꯔꯇꯦꯟꯁꯟꯁꯦ ꯈ꯭ꯋꯥꯏ ꯇꯧꯔꯤꯁꯦ ꯆꯥꯕ ꯋꯥꯠꯄꯁꯦ꯫ ꯁꯤꯛꯁ ꯏꯟꯇꯔꯚꯦꯜꯁ ꯑꯣꯐ ꯃꯤꯜꯁꯦ ꯆꯥꯒꯗꯕꯅꯦꯕ꯫ ꯑꯗꯣ ꯗꯥꯏꯕꯦꯇꯤꯁ, ꯆꯤꯅꯤ ꯍꯦꯜꯂꯕꯅꯤ, ꯁꯨꯒꯔꯒꯤ ꯄ꯭ꯔꯣꯕ꯭ꯂꯦꯝꯅꯤ, ꯑꯗꯨꯅ ꯌꯥꯔꯤꯈꯩ ꯆꯥꯔꯨꯔꯅꯨꯅ ꯆꯥꯗꯅꯕ ꯍꯣꯠꯅꯕꯁꯤꯅ ꯑꯃꯨꯛ ꯍꯦꯟꯅ ꯑꯃꯥꯡꯕ ꯑꯣꯏꯔꯛꯏ ꯍꯥꯏꯗꯣꯏꯅꯦꯕ꯫ ꯍꯦꯟꯅ ꯑꯃꯥꯡꯕ ꯑꯣꯏ꯫ ꯁꯤ ꯑꯅꯧꯕ ꯏꯟꯐꯣꯔꯃꯦꯁꯟ ꯑꯃꯅꯤ ꯑꯩꯈꯣꯏꯅ ꯈꯪꯖꯗ꯭ꯔꯤꯕ꯫ ꯑꯗꯨꯅ ꯑꯩꯈꯣꯏꯒꯤ ꯆꯥꯕꯒꯤ ꯑꯦꯃꯥꯎꯟꯁꯤꯅ ꯍꯟꯊꯔꯒ ꯐ꯭ꯔꯤꯀ꯭ꯋꯦꯟꯁꯤꯁꯤ ꯌꯥꯝꯈꯠꯂꯛꯄꯒꯤ ꯇꯉꯥꯏ ꯐꯗꯕ ꯑꯃ ꯉꯁꯥꯏꯒꯤ ꯇ꯭ꯔꯤꯠꯃꯦꯟꯗ ꯌꯥꯎꯔꯛꯀꯗꯣꯏꯅꯦꯕ, ꯃꯦꯅꯦꯖꯃꯦꯟꯁꯤꯗ꯫ ꯌꯥꯝ ꯅꯨꯡꯉꯥꯏꯖꯩ꯫ ꯑꯗꯒꯤ ꯁꯤꯒꯤ ꯋꯥꯐꯝꯁꯤ ꯊꯝꯕꯤꯔꯦ꯫ ꯑꯗꯨꯒ ꯍꯧꯖꯤꯛ ꯃꯔꯨꯑꯣꯏꯅ ꯑꯥꯗ ꯍꯧꯖꯤꯛꯀꯤ ꯀꯩꯅꯣꯅꯤ, ꯁ꯭ꯄꯦꯁꯦꯂꯥꯏꯖꯦꯁꯟꯗꯤ ꯄꯦꯟ ꯃꯦꯅꯦꯖꯃꯦꯟ ꯁ꯭ꯄꯦꯁꯦꯂꯤꯁꯅ ꯍꯥꯏ꯫ ꯑꯗꯣ ꯅꯥꯔꯛꯀꯗꯧꯕ ꯍꯛꯆꯥꯡꯒꯤ ꯕꯣꯗꯤ ꯄꯥꯔꯠꯁꯤꯡ, ꯉꯁꯥꯏ ꯑꯣꯁꯇꯤꯑꯣꯑꯥꯔꯊ꯭ꯔꯥꯏꯇꯤꯁꯀ ꯀꯔꯤꯒꯤ ꯁꯔꯨꯒꯤ ꯀꯔꯤ ꯃꯌꯥꯝ ꯍꯥꯏꯕꯤꯕ ꯃꯌꯥꯝꯗꯣ, ꯀꯔꯤ ꯀꯔꯤꯅꯣ ꯃꯔꯨꯑꯣꯏꯅ ꯍꯧꯖꯤꯛꯀꯤ ꯕ꯭ꯔꯤꯇꯤꯁ ꯚꯔꯖꯤꯟ ꯑꯥꯏꯂꯦꯟꯗ ꯑꯗꯒꯤ ꯅꯦꯀꯔ ꯑꯥꯏꯂꯦꯟꯗ ꯇꯧꯔꯤꯁꯦ, ꯀꯔꯤꯅꯣ ꯇꯧꯔꯤꯁꯦ ꯃꯔꯨꯑꯣꯏꯅ? ꯑꯩꯁꯦ ꯕ꯭ꯔꯤꯇꯤꯁ ꯚꯔꯖꯤꯟ ꯑꯥꯏꯂꯦꯟꯒ ꯅꯦꯀꯔ ꯑꯥꯏꯂꯦꯟꯒꯁꯦ ꯍꯥꯟꯅ ꯆꯍꯤ 1 ꯂꯩꯔꯝꯕꯅꯦ꯫ ꯍꯧꯖꯤꯛ ꯄ꯭ꯔꯖꯦꯟꯠꯂꯤ ꯑꯩꯅ ꯂꯩꯔꯤꯁꯤꯅ ꯁꯤꯞꯇ ꯂꯩꯕꯅꯦ꯫ ꯁꯤꯞꯇ ꯂꯩ꯫ ꯁꯤꯞ, ꯀ꯭ꯔꯨꯖ ꯁꯤꯞꯇ ꯂꯩꯕꯅꯦ꯫ ꯀ꯭ꯔꯨꯖ, ꯑꯣꯀꯦ꯫ ꯀ꯭ꯔꯨꯖ ꯁꯤꯞꯇ 8000 ꯄꯦꯁꯦꯟꯖꯔ꯫ ꯀꯃꯥꯏꯅ ꯑꯗꯨ ꯆꯦꯟꯖ ꯇꯧꯔꯛꯈꯤꯅꯣ? ꯑꯗꯨ ꯋꯥꯔꯤꯗꯣ ꯃꯇꯦꯛ ꯂꯤꯕꯤꯌꯨ, ꯅꯨꯡꯉꯥꯏꯅꯤ꯫ ꯑꯩꯁꯦ ꯕ꯭ꯔꯤꯇꯤꯁ ꯚꯔꯖꯤꯟ ꯑꯥꯏꯂꯦꯟ ꯊꯕꯛ ꯇꯧꯔꯝꯃꯦ, ꯑꯗꯨꯒ ꯀ꯭ꯔꯨꯖ ꯁꯤꯞꯁꯦ ꯈꯥꯝꯃꯦ, ꯅꯨꯃꯤꯠ ꯈꯨꯗꯤꯡꯒꯤ ꯁꯤꯞ ꯃꯈꯜ ꯃꯈꯜ ꯂꯥꯛꯑ ꯈꯥꯝꯃꯦ꯫ ꯁꯤꯗ ꯗꯣꯛꯇꯔ ꯑꯣꯏ ꯌꯥꯔꯝꯒꯅꯤꯗꯤ ꯑꯩ ꯚꯥꯞ ꯈꯟꯁꯨ ꯈꯜꯂꯨꯗꯦ꯫ ꯑꯗ ꯍꯨꯔꯤꯀꯦꯟ ꯏꯔꯃꯥ ꯀꯦꯇꯦꯒꯣꯔꯤ 5ꯁꯦ ꯂꯥꯛꯄꯅꯦꯕ꯫ ꯒꯥꯔꯤꯒ ꯍꯨꯝꯕꯤ, ꯌꯨꯝꯒꯁꯦ ꯄꯥꯏꯕꯤ ꯇꯧꯕꯁꯦ꯫ ꯑꯩꯁꯦ ꯍꯤꯡꯍꯧꯔꯦ, ꯁꯣꯏ ꯗꯥꯎ ꯌꯥꯗꯅ꯫ ꯄꯣꯠ ꯆꯩꯗꯤ ꯂꯣꯏ ꯃꯥꯡꯈ꯭ꯔꯦ꯫ ꯑꯗ ꯅꯤꯌꯔꯦꯁ ꯏꯟꯗꯤꯌꯟ ꯑꯦꯝꯕꯦꯁꯤ ꯑꯃꯗ ꯀꯅꯦꯛ ꯇꯧꯀꯥꯟꯗ ꯑꯩꯈꯣꯏꯅ ꯍꯥꯏ ꯀꯃꯤꯁꯟ ꯑꯣꯐ ꯏꯟꯗꯤꯌꯥꯁꯦ ꯖꯃꯩꯀꯥꯗ ꯀꯅꯦꯛ ꯇꯧꯋꯦ꯫ ꯑꯗ ꯑꯩꯈꯣꯏ 22 ꯏꯟꯗꯤꯌꯟꯁꯦ ꯁ꯭ꯇꯛ ꯇꯧꯔꯦ, ꯑꯩꯈꯣꯏ ꯄꯥꯁꯄꯣꯔꯠꯁꯨ ꯌꯥꯎꯗ꯭ꯔꯦ, ꯑꯃ ꯌꯥꯎꯗ꯭ꯔꯦ, ꯌꯨꯝ ꯍꯟ ꯌꯥꯗ꯭ꯔꯦ ꯁꯦ ꯍꯥꯏ꯫ ꯑꯗ ꯃꯣꯏꯅ ꯑꯦꯔꯣꯄ꯭ꯂꯦꯟ ꯑꯃ ꯊꯥꯔꯛꯑꯦ, ꯑꯗꯨꯒ ꯑꯩꯈꯣꯏꯁꯦ ꯂꯧꯊꯣꯛꯄ ꯂꯥꯛꯑꯦ, ꯑꯗꯨꯒ ꯑꯩꯈꯣꯏ ꯖꯃꯩꯀꯥꯗ 7 ꯗꯦꯖ ꯂꯩ꯫ ꯑꯩꯈꯣꯏ ꯄꯦꯄꯔ ꯑꯦꯔꯦꯟꯖꯃꯦꯟ ꯇꯧꯔꯒ ꯃꯣꯏꯅ ꯄꯥꯁꯄꯣꯔꯠ ꯀꯩꯀꯥ ꯌꯥꯎꯗꯕ ꯄꯦꯄꯔꯗꯣ ꯇꯧꯔꯒ ꯑꯩꯈꯣꯏꯁꯦ ꯑꯦꯝꯁꯇꯔꯗꯥꯝ ꯂꯣꯝꯗ ꯄꯥꯏꯔꯒ ꯑꯦꯇꯂꯥꯟꯇꯥ ꯇꯧꯔꯒ ꯏꯟꯗꯤꯌꯥ ꯌꯧꯔꯛꯈꯤꯕꯅꯤ꯫ ꯑꯗꯨꯒꯤ ꯃꯇꯨꯡꯗ ꯑꯩꯁꯦ 3 ꯃꯟꯁꯁꯦ ꯊꯕꯛꯇ ꯇꯣꯛꯑꯕꯅꯤ꯫ 9 ꯃꯟꯁ ꯁꯨꯇꯤ ꯄꯤꯁꯜꯂꯛꯑꯦ ꯃꯣꯏꯅ, ꯔꯤꯄꯦꯌꯔꯤꯡ ꯇꯧꯗꯣꯏꯅꯤꯅ꯫ ꯑꯗ ꯑꯩꯁꯦ ꯀꯩꯗꯧꯁꯤꯒꯦꯅ ꯈꯜꯂꯤ ꯀꯥꯟꯁꯤꯗ ꯉꯁꯥꯏꯒꯤ ꯁꯤꯞꯇ ꯗꯣꯛꯇꯔ ꯑꯣꯏꯕ ꯌꯥꯒꯅꯤ ꯁꯤ ꯏꯃꯥꯟꯅꯕ ꯑꯃꯅ ꯍꯥꯏꯔꯛꯈꯤꯕꯅꯦꯕ꯫ ꯃꯉꯣꯟꯗ ꯍꯪꯕꯅꯦꯕ, ꯁꯤꯞꯇ ꯗꯣꯛꯇꯔ ꯑꯣꯏꯕ ꯌꯥꯒꯗ꯭ꯔꯥ? ꯑꯗ ꯃꯥꯅ ꯌꯥꯒꯅꯤ ꯍꯥꯏꯔꯀꯥꯟꯗ ꯉꯁꯥꯏꯒꯤ ꯂꯥꯏꯁꯦꯟꯁ ꯄ꯭ꯔꯣꯁꯦꯁꯁꯦ ꯖꯔ ꯂꯣꯏꯁꯤꯜꯂꯒ, ꯍꯥꯟꯅ ꯂꯥꯏꯁꯦꯟꯁ ꯄꯥꯏꯔꯝꯕꯅꯤꯅ ꯑꯗꯨꯝ ꯁꯠ ꯁꯠ ꯇꯧꯔꯒ ꯃꯣꯏꯅ ꯑꯦꯄ꯭ꯂꯥꯏ ꯇꯧꯔꯀꯥꯟꯗ ꯂꯣꯁ ꯑꯦꯟꯖꯦꯂꯤꯁꯇ ꯑꯩꯁꯦ ꯀꯧꯔꯛꯑꯦ꯫ ꯏꯟꯇꯔꯚ꯭ꯌꯨꯁꯤꯗ ꯍꯥꯟꯅ ꯁ꯭ꯀꯥꯏꯞ ꯏꯟꯇꯔꯚ꯭ꯌꯨ ꯑꯃ ꯂꯧꯋꯦ, ꯑꯗꯨꯒ ꯀ꯭ꯂꯤꯅꯤꯀꯦꯜ ꯑꯦꯛꯖꯥꯃꯤꯅꯦꯁꯟꯒꯤ ꯇ꯭ꯔꯦꯅꯤꯡꯁꯦ ꯂꯣꯁ ꯑꯦꯟꯖꯦꯂꯤꯁꯇ ꯇꯧꯋꯦ꯫ ꯂꯣꯁ ꯑꯦꯟꯖꯦꯂꯤꯁ ꯑꯗꯨ ꯇ꯭ꯔꯦꯅꯤꯡ ꯇꯧꯔꯀꯥꯟꯗ ꯑꯩ ꯄꯣꯁꯇꯤꯡꯁꯦ ꯌꯨꯔꯣꯞꯇ ꯇꯥꯔꯦꯅ ꯄꯤꯔꯛꯑꯦ꯫ ꯑꯗ 7 ꯗꯦꯖ ꯑꯃꯦꯔꯤꯀꯥꯗ ꯂꯩꯔꯀꯥꯟꯗ 7 ꯗꯦꯖ ꯑꯩꯁꯦ ꯐ꯭ꯔꯤꯗ ꯂꯩꯍꯜꯂꯦ ꯃꯣꯏꯅ꯫ ꯍꯥꯏꯗꯤ ꯅꯪ ꯊꯣꯛ ꯇꯧꯔꯣ, ꯅꯪ ꯍꯞꯇꯥ ꯑꯃ ꯋꯥꯠꯂꯤ ꯍꯥꯏꯅ ꯍꯥꯏꯔ ꯇꯧꯔꯦ꯫ ꯑꯩꯁꯦ ꯀꯣꯏ ꯈꯣꯠꯇꯅ ꯇꯧꯔꯦ꯫ ꯑꯗꯨꯒ ꯁꯤꯞ ꯑꯗꯨꯃꯥꯏꯅ ꯇꯧꯔ ꯁꯤꯞꯇ ꯆꯪꯉꯛꯈꯤꯕꯅꯦ ꯑꯩꯁꯦ꯫ ꯑꯗꯣ ꯁꯤꯞꯀꯤ ꯂꯥꯏꯐꯁꯤ ꯀꯔꯝꯍꯥꯏꯅ ꯇꯧꯋꯤ? ꯃꯔꯨ ꯑꯣꯏꯅ ꯁꯤꯗꯤ ꯆꯤꯡꯒꯤ ꯄꯨꯟꯁꯤꯁꯤꯗꯤ ꯀꯅꯥꯒꯨꯝꯕ ꯈꯔꯁꯨ ꯌꯥꯝ ꯍꯩꯅꯕꯗꯤ ꯀꯌꯥ ꯌꯥꯎꯕꯒꯤ ꯋꯥꯔꯤꯗꯤ ꯀꯌꯥ ꯇꯥꯗꯦ꯫ ꯏꯁꯤꯡꯁꯦ ꯑꯍꯥꯟꯕ ꯆꯪꯈꯤꯕꯁꯤꯗꯩꯁꯤꯗ ꯑꯗꯨꯝ ꯊꯦꯡꯅꯕ ꯑꯋꯥꯕ, ꯅꯨꯡꯉꯥꯏꯇꯕ, ꯍꯩꯅꯗꯕ ꯃꯌꯥꯝꯁꯦ ꯀꯣꯟꯅ ꯍꯩꯅꯔꯛꯑꯒꯁꯨ ꯀꯔꯝꯍꯥꯏꯅ ꯇꯧꯏ? ꯁꯤꯁꯤꯗ ꯗꯣꯛꯇꯔ ꯑꯣꯏꯅ ꯁꯤꯞꯇ ꯂꯩꯔꯛꯄꯁꯤ ꯀꯔꯝꯍꯥꯏꯅ ꯇꯧꯏ? ꯁꯤꯞꯀꯤꯁꯦ ꯑꯋꯥ ꯅꯨꯡꯉꯥꯏ ꯍꯥꯏꯗꯨꯅꯦ꯫ ꯑꯩꯈꯣꯏꯗꯤ ꯑꯩꯈꯣꯏꯒꯤ ꯁꯦꯇꯔꯗꯦ ꯁꯟꯗꯦ ꯍꯥꯏꯕ ꯂꯩꯇ꯭ꯔꯦ꯫ ꯑꯩꯈꯣꯏꯗꯤ ꯑꯋꯥꯔꯂꯤ ꯑꯣꯐꯇ ꯆꯠꯄꯅꯤꯅ, ꯍꯥꯏꯗꯤ ꯑꯩ 6 ꯑꯋꯥꯔ ꯑꯣꯐ ꯂꯣꯏꯔꯒ 6 ꯑꯋꯥꯔ ꯑꯣꯐꯇ ꯀꯣꯏꯍꯧꯕ ꯅꯠꯇ꯭ꯔꯒ ꯉꯥꯏꯍꯥꯛ ꯇꯨꯝꯍꯧꯕ, ꯁꯣꯝꯗ ꯆꯠꯄ꯫ ꯑꯗꯒꯤ ꯁꯤꯞꯀꯤꯁꯦ ꯑꯍꯥꯟꯕ ꯍꯦꯛ ꯆꯪꯕ ꯀꯥꯟꯗ ꯇ꯭ꯔꯦꯅꯤꯡ, ꯑꯗꯨ ꯇ꯭ꯔꯦꯅꯤꯡ, ꯑꯗꯥ ꯇ꯭ꯔꯦꯅꯤꯡꯁꯦ ꯑꯗꯨꯝ ꯌꯥꯝꯈ꯭ꯔꯦ꯫ ꯑꯦꯕ꯭ꯔꯤ 7 ꯗꯦꯁꯦ ꯗ꯭ꯔꯤꯜꯅꯦ, ꯗ꯭ꯔꯤꯜꯅꯦ, ꯇ꯭ꯔꯦꯅꯤꯡ ꯑꯗꯨꯝ ꯇꯧꯈꯤꯗꯣꯏꯅꯦ꯫ ꯑꯩꯈꯣꯏ ꯗ꯭ꯌꯨꯇꯤ ꯑꯋꯥꯔꯁꯨ ꯑꯩꯈꯣꯏꯁꯦ ꯁꯤꯞꯁꯦ, ꯁꯤꯞ ꯄꯤꯛꯑꯒꯅ ꯗꯣꯛꯇꯔ ꯑꯅꯤ ꯄꯨꯏ, ꯁꯤꯞ ꯆꯥꯎꯔꯒꯅ ꯗꯣꯛꯇꯔ ꯃꯔꯤꯅ ꯆꯂꯥꯏ ꯑꯩꯈꯣꯏꯁꯦ꯫ ꯑꯗꯨꯅ ꯄꯦꯇ꯭ꯔꯣꯂꯤꯡ ꯆꯠꯄ ꯀꯥꯟꯗꯁꯨ ꯑꯩꯈꯣꯏ ꯁꯦꯠꯁꯦ ꯄꯥꯏꯔꯒ ꯁꯦꯠ ꯃꯅꯤꯡꯗꯒꯤ ꯃꯃꯥꯡ ꯆꯠꯄ ꯀꯥꯟꯗ ꯄꯨꯡꯈꯥꯏ ꯑꯃ ꯆꯪꯉꯦꯕ, ꯈꯣꯡꯅ ꯇꯞꯂꯤ ꯇꯞꯂꯤ ꯆꯠꯀꯥꯟꯗ꯫ ꯑꯗꯨꯅ ꯐ꯭ꯂꯣꯔ ꯃꯔꯤ ꯃꯔꯤ ꯄꯥꯟꯅꯔ ꯆꯠꯂꯛꯀꯗꯣꯏꯅꯦꯕ꯫ ꯑꯗꯨꯅ ꯑꯗꯨꯝ ꯄꯦꯇ꯭ꯔꯣꯂꯤꯡ ꯂꯣꯏꯔꯛꯄꯗ ꯍꯛꯆꯥꯡꯗ ꯗꯝ ꯑꯗꯨꯝ ꯌꯥꯎꯗꯦ ꯋꯥꯕꯁꯦ꯫ ꯑꯗ ꯁꯤꯞ ꯃꯅꯨꯡꯁꯤꯗ ꯊꯦꯡꯅꯔꯤꯁꯦ, ꯑꯩꯈꯣꯏꯅ ꯗꯤꯜ ꯇꯧꯗꯣꯏꯁꯦ, ꯑꯅꯥꯕ ꯃꯈꯜꯁꯦ, ꯑꯗꯩꯗ ꯀ꯭ꯔꯨꯖꯅꯤ ꯃꯣꯏ ꯑꯗꯨꯝ ꯇꯣꯡꯉꯛꯏꯕ ꯃꯌꯥꯝꯗꯣ, ꯑꯗꯨꯒꯤ ꯈꯨꯗꯛ ꯈꯨꯗꯛꯇ ꯅꯥꯔꯛꯄ ꯃꯌꯥꯝꯗꯨꯒꯤ, ꯍꯣꯁꯄꯤꯇꯥꯜ ꯑꯃꯗꯤ ꯅꯠꯇꯦꯗꯅ, ꯑꯗꯣ ꯅꯥꯔꯛꯄ ꯃꯌꯥꯝꯁꯦ, ꯑꯗꯣ ꯀꯃꯥꯏꯅ ꯗꯤꯜ ꯇꯧꯏ? ꯑꯩꯈꯣꯏꯒꯤ ꯃꯦꯗꯤꯀꯦꯜ ꯐꯦꯁꯤꯂꯤꯇꯤꯁꯦ ꯂꯩꯔꯤꯁꯦ, ꯐꯣꯔ ꯑꯦꯛꯖꯥꯝꯄꯜ, ꯏꯃꯥꯔꯖꯦꯟꯁꯤ ꯂꯥꯛꯑꯒꯗꯤ, ꯏꯃꯥꯔꯖꯦꯟꯁꯤ ꯂꯥꯛꯀꯗꯣꯏꯁꯦ, ꯃꯤꯁꯦ ꯌꯨ ꯉꯥꯎꯁꯤꯜꯂꯒ ꯐꯨꯅꯕꯁꯦ ꯃꯌꯥꯝ ꯌꯥꯎꯋꯦꯀꯣ, ꯐꯣꯔꯦꯅꯔꯗꯁꯨ꯫ ꯐꯨꯅꯕꯩ ꯐꯣꯠꯄ ꯀꯥꯏꯕ ꯁꯤꯒꯨꯝꯕꯁꯦ ꯑꯗꯨꯝ ꯌꯥꯎꯔꯅꯤ꯫ ꯑꯗꯒꯤ ꯍꯦꯡꯑꯣꯚꯔꯁꯀꯤ ꯀꯣꯛ ꯆꯤꯛꯑꯦ ꯈꯣꯠꯂꯦ ꯃꯌꯥꯝꯁꯤꯃ ꯐꯖꯅ ꯌꯥꯎꯔꯦꯀꯣ꯫ ꯍꯥꯏꯗꯤ ꯑꯦꯟꯖꯣꯏ ꯇꯧꯕ ꯂꯥꯛꯄꯅꯤꯅ꯫ ꯑꯗꯒꯤ ꯑꯗꯨꯒꯤ ꯃꯔꯛꯇ ꯑꯗꯨꯝ ꯍꯥꯔꯠ ꯐꯦꯂꯤꯌꯔ, ꯁ꯭ꯇ꯭ꯔꯣꯛꯀꯁꯨ ꯑꯗꯨꯝ ꯌꯥꯎꯋꯦꯀꯣ꯫ ꯁꯤꯌꯣꯔ꯫ ꯍꯣꯏ, ꯑꯗꯒꯤ ꯑꯗꯨꯒꯨꯝꯕ ꯌꯥꯎꯕꯁꯤꯅ ꯑꯩꯈꯣꯏꯅ ꯍꯦꯟꯗꯜ ꯇꯧꯕ ꯉꯝꯃꯗꯤ ꯉꯝꯃꯦ, ꯉꯝꯗ꯭ꯔꯒꯗꯤ ꯍꯦꯂꯤꯀꯣꯞꯇꯔꯁ ꯏꯚꯦꯀꯨꯑꯦꯁꯟ, ꯍꯥꯏꯗꯤ ꯍꯣꯁꯄꯤꯇꯥꯜ ꯊꯥꯗꯣꯛꯈꯤꯕ꯫ ꯑꯗꯨꯒ ꯑꯇꯩꯁꯤꯗꯤ ꯑꯩꯈꯣꯏꯅ ꯑꯗꯨꯝ ꯃꯦꯅꯦꯖꯃꯦꯟ ꯇꯧꯕ ꯍꯥꯏꯇꯥꯔꯦ꯫ ꯑꯗꯨꯃꯥꯏꯅ ꯇꯧꯋꯤ, ꯁꯤꯞ ꯑꯗꯨꯝ ꯇꯧꯋꯤ꯫ ꯑꯗꯨꯝ ꯂꯩꯔꯦ꯫ ꯑꯗꯒꯤ ꯇꯝꯃꯛꯏꯕ ꯁꯕꯖꯦꯛꯁꯤꯗꯤ ꯃꯔꯨꯑꯣꯏꯅ ꯅꯦꯆꯨꯔꯣꯄꯦꯊꯤ ꯄ꯭ꯂꯁ ꯌꯣꯒꯤꯛ ꯁꯥꯏꯟꯁꯦꯁꯀ ꯍꯥꯏꯕꯅꯦ, ꯌꯣꯒꯒꯤ ꯀ꯭ꯂꯥꯁ ꯑꯃ ꯇꯧꯕꯁꯦ $120ꯀ ꯄꯤ ꯑꯋꯥꯔ ꯑꯃꯗ ꯀꯥꯏꯅ ꯍꯥꯏꯔꯤꯁꯦ꯫ ꯑꯗꯨꯒꯨꯝꯕꯒꯤ ꯁꯔꯇꯦꯟ ꯀ꯭ꯂꯥꯁꯦꯁ, ꯑꯗꯨꯒ ꯅꯦꯆꯨꯔꯣꯄꯦꯊꯤꯒꯤ, ꯅ꯭ꯌꯨꯇ꯭ꯔꯤꯁꯟꯒꯤ, ꯑꯗꯨꯒꯨꯝꯕꯒꯗꯤ ꯇꯧꯕ ꯈꯣꯠꯄ, ꯑꯗꯨꯒꯤ ꯐꯦꯁꯤꯂꯤꯇꯤꯒꯗꯤ ꯌꯥꯎꯗꯕ꯭ꯔꯥ, ꯀꯃꯥꯏꯅ ꯇꯧꯏ? ꯁꯤ ꯃꯅꯨꯡꯁꯤꯗ ꯌꯥꯎꯋꯦ꯫ ꯁꯤ ꯃꯅꯨꯡꯁꯤꯗ ꯗꯤꯄꯥꯔꯠꯃꯦꯟꯁꯤ ꯑꯗꯨꯛ ꯃꯇꯤꯛ ꯌꯥꯝꯈ꯭ꯔꯦ꯫ ꯐꯣꯔ ꯑꯦꯛꯖꯥꯝꯄꯜ, ꯄ꯭ꯂꯝꯕꯔ, ꯑꯗꯨ ꯑꯗꯥ ꯂꯣꯏ ꯁꯨꯈ꯭ꯔꯦꯀꯣ꯫ 1600 ꯁ꯭ꯇꯥꯐ, 600 ꯁ꯭ꯇꯥꯐꯅꯤꯀꯣ꯫ ꯑꯗ ꯑꯩꯈꯣꯏꯒꯤ ꯍꯦꯜꯊ ꯑꯦꯟ ꯅ꯭ꯌꯨꯇ꯭ꯔꯤꯁꯟꯁ ꯍꯥꯏꯅ ꯅ꯭ꯌꯨꯇ꯭ꯔꯤꯁꯟꯁ ꯑꯅꯤ ꯌꯥꯎꯒꯅꯦꯕ꯫ ꯑꯦꯛꯁꯔꯁꯥꯏꯁꯁꯨ ꯃꯣꯏ ꯂꯧꯒꯅꯤ, ꯃꯣꯏꯒꯤ ꯄꯤꯂꯥꯇꯦꯁ, ꯌꯣꯒ, ꯅ꯭ꯌꯨꯇ꯭ꯔꯤꯁꯟꯁ, ꯑꯗꯨꯗ ꯁꯦꯃꯤꯅꯥꯔꯁ ꯀꯩꯀꯥ ꯃꯣꯏꯅ ꯂꯣꯏꯅꯃꯛ ꯍꯦꯟꯗꯜ ꯇꯧꯈ꯭ꯔꯅꯤ꯫ ꯑꯗꯨꯝ ꯗꯥꯏꯔꯦꯛꯂꯤ ꯃꯣꯏ ꯍꯥꯌꯔ ꯇꯧꯔ ꯊꯝꯈ꯭ꯔꯕꯅꯦꯕ꯫ ꯃꯣꯏ ꯑꯅꯤ ꯂꯩꯒꯅꯦꯕ꯫ ꯑꯗ ꯃꯣꯏꯅ ꯐ꯭ꯔꯤ ꯁꯦꯃꯤꯅꯥꯔꯁ ꯑꯗꯨꯗꯨꯁꯦ ꯃꯣꯏꯅ ꯑꯗꯨꯝ ꯁꯤꯖꯤꯟꯅꯈꯤꯕ꯫ ꯑꯗꯨꯒ ꯑꯩꯈꯣꯏꯅ ꯌꯦꯡꯉꯛꯏꯁꯤꯅ ꯉꯁꯥꯏꯒꯤ ꯄꯦꯟ ꯃꯦꯅꯦꯖꯃꯦꯟꯗ ꯑꯅꯥꯕꯁꯤ, ꯁꯝꯅ ꯍꯥꯏꯔꯕꯗ, ꯐꯣꯔ ꯑꯦꯛꯖꯥꯝꯄꯜ, ꯐꯥꯏꯕ꯭ꯔꯣꯃꯥꯏꯜꯖꯤꯌꯥ ꯍꯥꯏꯔꯁꯤꯅꯦ꯫ ꯐꯥꯏꯕ꯭ꯔꯣꯃꯥꯏꯜꯖꯤꯌꯥꯁꯦ ꯃꯅꯤꯄꯨꯔꯗꯗꯤ ꯅꯥꯒꯟꯗꯦ, ꯑꯅꯥꯕ ꯀꯦꯁ ꯈꯔꯗꯤ ꯊꯦꯡꯅꯔꯦ ꯑꯩꯅ ꯊꯦꯡꯅꯕꯗ꯫ ꯍꯥꯏꯗꯤ ꯉꯁꯥꯏꯒꯤꯁꯦ ꯁꯨꯃꯥꯏꯅ ꯊꯦꯡꯕ ꯅꯥꯗꯣꯏꯅꯦꯕ꯫ ꯀꯩꯅꯣ, ꯂꯥꯁ ꯂꯥꯎ ꯍꯥꯏꯔꯁꯦ, ꯄꯥꯏꯕꯁꯦ ꯅꯥꯗꯣꯏꯅꯦ꯫ ꯅꯥꯏ ꯍꯥꯏꯗꯣꯏꯅꯦ꯫ ꯂꯣꯏ ꯅꯥꯗꯣꯏꯅꯦꯕ ꯐꯥꯏꯕ꯭ꯔꯣꯃꯥꯏꯜꯖꯤꯌꯥꯁꯦ꯫ ꯑꯗꯣ IBS ꯍꯥꯏꯁꯦ, ꯕ꯭ꯂꯣꯇꯤꯡ ꯑꯣꯐ ꯑꯦꯕꯗꯣꯃꯦꯟ, ꯁꯤ ꯑꯗꯨꯝ ꯂꯩꯗꯣꯏꯅꯦ, IBS ꯌꯥꯎꯗꯣꯏꯅꯦꯕ꯫ ꯇꯨꯝꯕ ꯌꯥꯗꯕꯤ, ꯉꯛꯂꯤ ꯅꯨꯡꯂꯤ ꯂꯣꯏ ꯅꯥꯗꯣꯏꯅꯦꯕ꯫ ꯁꯤ ꯃꯌꯥꯝꯁꯦ ꯒꯨꯂꯤ ꯆꯥꯔꯁꯨ, ꯍꯤꯗꯥꯛ ꯆꯥꯔꯁꯨ ꯁꯨꯡꯐ ꯐꯔꯣꯏꯗꯣꯏꯅꯦꯕ꯫ ꯑꯗꯨꯝ ꯅꯥꯗꯣꯏꯅꯦ, ꯑꯦꯗꯥꯞꯇꯦꯁꯟ ꯂꯩꯔꯒ꯫ ꯑꯩꯈꯣꯏꯅ ꯑꯗꯩ ꯁ꯭ꯇꯦꯔꯣꯏꯗ ꯀꯥꯞꯄꯛꯑꯅꯤ꯫ ꯁ꯭ꯇꯦꯔꯣꯏꯗ ꯀꯥꯞꯄ ꯊꯥ 3 ꯐꯕ, 6 ꯐꯕ ꯂꯥꯛꯑꯅꯤ, ꯑꯗꯨꯝ ꯇꯣꯏꯅ ꯀꯥꯞꯇꯣꯏꯅꯦ, ꯃꯁꯥ ꯆꯥꯎꯈꯠꯂꯛꯑꯅꯤ ꯁ꯭ꯇꯦꯔꯣꯏꯗ ꯀꯥꯞꯄꯅꯦ꯫ ꯃꯊꯪꯗ ꯀꯣꯔꯇꯤꯖꯣꯟ ꯁꯣꯠꯁ ꯂꯥꯛꯑꯅꯤ, ꯀꯣꯔꯇꯤꯖꯣꯟ ꯁꯣꯠ ꯀꯥꯞꯄꯅꯤ, ꯑꯍꯨꯝ ꯃꯔꯤꯔꯛ ꯀꯥꯞꯄꯗ ꯍꯦꯟꯅ ꯀꯥꯞꯄ ꯌꯥꯔꯣꯏ꯫ ꯑꯗꯨꯅ ꯑꯥꯗ ꯂꯥꯛꯀꯗꯣꯏ ꯖꯍꯥꯖꯁꯤꯗ ꯍꯥꯔꯠ ꯐꯦꯂꯤꯌꯔꯒꯨꯝꯕ, ꯑꯦꯔꯣꯄ꯭ꯂꯦꯟ ꯄꯥꯏꯕ ꯌꯥꯗꯕ ꯃꯤ ꯃꯌꯥꯝꯁꯦ ꯇꯣꯡꯉꯛꯑꯅꯤꯅ, ꯑꯗꯣ ꯄꯦꯟ ꯃꯦꯅꯦꯖꯃꯦꯟꯁꯦ ꯑꯩꯈꯣꯏꯅ ꯂꯣꯏꯅ ꯊꯥꯗꯕ ꯍꯥꯏꯇꯥꯔꯦ꯫ ꯃꯣꯏꯅ ꯄꯦꯟ ꯃꯦꯅꯦꯖꯃꯦꯟ ꯄꯦꯀꯦꯖꯦꯁ ꯕꯨꯀꯤꯡ ꯇꯧꯔꯛꯀꯅꯦꯕ꯫ ꯑꯩꯈꯣꯏ ꯖꯍꯥꯖꯁꯤꯗ ꯊꯥ ꯑꯃ ꯇꯣꯡꯉꯛꯀꯅꯤ, ꯇ꯭ꯔꯤꯠꯃꯦꯟ ꯄ꯭ꯔꯣꯇꯣꯀꯣꯜꯗꯣ, ꯀꯟꯁꯜꯇꯦꯁꯟ, ꯑꯩꯈꯣꯏꯒꯤ ꯆꯥꯔꯤꯕ ꯍꯤꯗꯥꯛ ꯃꯌꯥꯝ ꯁꯤ ꯁꯤꯅꯦ ꯍꯥꯟꯅ ꯊꯥ 2ꯗ ꯆꯦ ꯊꯥꯔꯛꯀꯅꯦ ꯃꯣꯏꯅ꯫ ꯑꯩꯈꯣꯏꯅ, "ꯑꯣ, ꯃꯥ ꯌꯦꯡꯕ ꯌꯥꯅꯤ, ꯂꯥꯛꯑꯣ" ꯍꯥꯏꯅ ꯀꯧꯔꯒꯅꯦ, ꯑꯗꯨꯃꯥꯏꯅ ꯇꯧꯔ ꯌꯦꯡꯉ ꯌꯦꯡꯉ, ꯑꯗꯨ ꯅꯨꯡꯉꯥꯏꯍꯟꯕ, ꯔꯤꯂꯦꯛꯁꯦꯁꯟ, ꯍꯥꯏꯗꯤ ꯑꯦꯟꯇꯔꯇꯦꯟꯃꯦꯟ ꯄ꯭ꯔꯣꯒ꯭ꯔꯥꯝꯁ ꯃꯌꯥꯝꯁꯨ ꯂꯩꯗꯣꯏꯅꯤꯀꯣ ꯖꯍꯥꯖ ꯃꯅꯨꯡꯗ ꯇꯧꯔꯤꯁꯦ꯫ ꯐ꯭ꯂꯣꯔ 17 ꯋꯥꯡꯉꯤꯅꯤ, ꯁ꯭ꯋꯤꯃꯤꯡ ꯄꯨꯜ ꯇꯔꯦꯠ ꯅꯤꯄꯥꯟ, ꯕꯥꯔꯁ, ꯔꯦꯁꯇꯨꯔꯦꯟꯠ ꯂꯣꯏ ꯁꯨꯅꯕ ꯌꯥꯎꯔꯤꯅꯤꯀꯣ, ꯁꯣꯞꯄꯤꯡ ꯃꯣꯜꯁ ꯑꯗꯨ ꯑꯗꯥ ꯂꯣꯏ ꯌꯥꯎꯔꯤꯅꯦꯕ꯫ ꯑꯗ ꯉꯁꯥꯏꯁꯤꯗ ꯇ꯭ꯔꯤꯠꯃꯦꯟꯁꯨ ꯇꯧꯕ, ꯑꯦꯟꯖꯣꯏꯁꯨ ꯇꯧꯕ, ꯑꯗꯨꯃꯥꯏꯅꯅꯦꯕ ꯂꯥꯛꯏꯁꯦ꯫ ꯂꯥꯏꯐꯁꯤ ꯑꯩꯈꯣꯏꯒꯤ ꯏꯟ ꯗꯤꯐ꯭ꯔꯦꯟ ꯗꯥꯏꯃꯦꯟꯁꯟ ꯑꯃꯗ ꯇꯣꯉꯥꯟꯕ ꯂꯥꯏꯐ ꯑꯃꯅꯤꯅꯦꯕ, ꯑꯩꯈꯣꯏꯒꯤ ꯏꯁꯤꯡꯒꯤ ꯂꯥꯏꯐꯁꯤꯕꯨ ꯑꯣꯏꯕ꯫ ꯁꯤꯒꯤ ꯆꯠꯂꯛꯄ ꯃꯇꯝꯁꯤꯗꯩꯁꯤꯗ ꯍꯧꯖꯤꯛ ꯑꯅꯥꯕ ꯂꯥꯌꯦꯡꯕꯗꯨꯅ ꯑꯃ ꯑꯣꯏꯈ꯭ꯔꯀꯥꯟꯗꯨꯗꯩꯗ ꯌꯥꯝ ꯅꯍꯥꯁꯨ ꯑꯣꯏꯔꯤꯅ ꯑꯃ ꯑꯚꯤꯔꯨꯞꯁꯦ꯫ ꯑꯗꯣ ꯗꯤꯐ꯭ꯔꯦꯟ ꯗꯤꯐ꯭ꯔꯦꯟ ꯀꯟꯇ꯭ꯔꯤꯁ ꯃꯌꯥꯝ ꯑꯃ ꯁꯨꯝ ꯆꯠꯂꯛꯀꯗꯣꯏꯅꯤ, ꯊꯦꯡꯅꯔꯛꯀꯗꯣꯏꯅꯤ꯫ ꯁꯤꯒꯤ ꯑꯅꯧꯕ ꯃꯐꯝ ꯑꯃ, ꯑꯅꯧꯕ ꯂꯝ ꯑꯃ ꯁꯨꯝ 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 ꯑꯩꯅ ꯑꯦꯛꯁꯄ꯭ꯂꯣꯔ ꯇꯧꯔꯛꯄ ꯑꯗꯨꯒꯤ ꯑꯦꯛꯁꯄꯤꯔꯤꯌꯦꯟꯁꯦꯁ ꯃꯌꯥꯝꯁꯦ ꯀꯃꯥꯏ ꯐꯥꯎꯏ, ꯀꯃꯥꯏ ꯇꯧꯏ? ꯑꯗꯨꯒꯤꯗꯤ ꯌꯥꯝ ꯑꯦꯛꯁꯥꯏꯇꯤꯡ ꯑꯣꯏꯕꯅꯦ꯫ ꯑꯩꯒꯤꯗꯤ ꯊꯕꯛꯁꯦ ꯋꯥꯔꯨꯔꯒꯁꯨꯀꯣ, ꯉꯁꯤꯁꯦ ꯑꯩꯁꯦ ꯁꯝꯅ ꯍꯥꯏ, ꯐꯣꯔ ꯑꯦꯛꯖꯥꯝꯄꯜ, ꯑꯩꯁꯦ ꯕꯥꯔꯁꯦꯂꯣꯅꯥ, ꯁ꯭ꯄꯦꯟꯗ ꯈꯥꯝꯃꯦꯅ ꯈꯜꯂꯁꯦꯕ꯫ ꯄꯨꯡ 9ꯁꯤꯗ ꯑꯩ ꯖꯍꯥꯖꯁꯦ ꯊꯧꯗꯣꯔꯛꯑꯅꯦꯕ꯫ ꯑꯩꯈꯣꯏꯁꯦ 9ꯗ ꯄꯦꯛꯑꯞ ꯇꯧꯔꯅꯤ, ꯊꯧꯗꯣꯔꯛꯑꯅꯤ, ꯄꯨꯡ 11ꯗꯒꯤ ꯍꯣꯟꯕ, ꯑꯍꯤꯡ ꯆꯨꯞꯄ ꯍꯣꯟꯗꯣꯏꯅꯦꯕ꯫ ꯅꯣꯡꯉꯥꯜꯂꯛꯄ ꯑꯩꯅ ꯕ꯭ꯔꯦꯛꯐꯥꯁ, ꯄꯨꯡ 7ꯀꯤ ꯕ꯭ꯔꯦꯛꯐꯥꯁ, ꯑꯩ ꯗ꯭ꯌꯨꯇꯤ ꯍꯧꯔꯝꯗꯥꯏ ꯕ꯭ꯔꯦꯛꯐꯥꯁꯁꯦ ꯆꯥ ꯒ꯭ꯂꯥꯁ ꯑꯃ ꯊꯛꯄꯒꯤꯁꯦ, ꯁꯤꯒꯤ ꯇꯥꯏꯃꯤꯡꯁꯦ ꯑꯩ ꯑꯇꯣꯞꯄ ꯀꯟꯇ꯭ꯔꯤꯗ ꯊꯨꯡꯗꯣꯏꯅꯦꯕ꯫ ꯑꯩ ꯕ꯭ꯔꯦꯛꯐꯥꯁꯁꯦ ꯑꯦꯕ꯭ꯔꯤꯗꯦ ꯅꯦꯛꯁ ꯀꯟꯇ꯭ꯔꯤꯅꯦꯕ꯫ Maybe Norway, maybe Italy, maybe France ꯀꯣ, ꯑꯩꯒꯤ ꯑꯥꯏꯇꯤꯅꯔꯤꯁꯇꯨꯒꯤ ꯃꯇꯨꯡ ꯏꯟꯅ꯫ ꯑꯗꯨꯅ ꯉꯁꯥꯏꯒꯤ ꯇ꯭ꯔꯥꯚꯦꯂꯤꯡ ꯑꯦꯛꯁꯄꯤꯔꯤꯌꯦꯟꯁꯇꯗꯤ ꯑꯩꯈꯣꯏ ꯚꯤꯖꯥꯁꯨ ꯄꯥꯏꯗꯦꯀꯣ, ꯄꯥꯏꯁꯦ ꯚꯤꯖꯥ ꯑꯃꯈꯛꯇꯪ ꯄꯥꯏ, ꯑꯃꯦꯔꯤꯀꯟ ꯚꯤꯖꯥ, C1D ꯍꯥꯏꯅ, ꯁꯤꯃꯦꯟ ꯚꯤꯖꯥ ꯍꯥꯏꯀꯣ꯫ ꯑꯩꯈꯣꯏ ꯅꯦꯚꯤꯒꯤꯗꯤ ꯚꯤꯖꯥ ꯑꯗꯨꯃꯥꯏꯅ ꯍꯥꯏꯅꯩꯀꯣ꯫ ꯑꯗꯨ ꯄꯥꯏꯔꯒ ꯇ꯭ꯔꯥꯚꯦꯂꯤꯡꯁꯦ ꯀꯟꯇ꯭ꯔꯤ ꯂꯣꯏꯅꯃꯛ ꯆꯪꯉꯛꯄꯅꯦꯕ ꯑꯩꯈꯣꯏ ꯆꯪꯉꯛꯏꯁꯦ꯫ ꯑꯗꯨꯒ ꯀꯟꯇꯤꯅ꯭ꯌꯨꯁ ꯗꯤꯁꯆꯥꯔꯖ ꯕꯨꯛ ꯍꯥꯏꯅ ꯀꯟꯇ꯭ꯔꯤꯁꯤꯗ ꯑꯩꯈꯣꯏ ꯅꯨꯃꯤꯠ ꯅꯤꯅꯤ ꯆꯣꯟꯊꯅ ꯂꯩꯔꯝꯗꯦ ꯍꯥꯏꯅ ꯏꯟꯗꯤꯌꯟ ꯅꯦꯚꯤꯅ, ꯏꯟꯗꯤꯌꯟ ꯒꯣꯚꯔꯟꯃꯦꯟꯠ ꯑꯃꯁꯨ ꯄꯤꯔꯤ꯫ ꯑꯗꯨꯒ ꯕꯔꯃꯨꯗꯥ IDꯅ ꯑꯃꯁꯨ ꯄꯥꯏ, ꯃꯔꯝꯗꯤ ꯑꯩꯈꯣꯏꯒꯤ ꯍꯣꯜꯂꯤ ꯖꯍꯥꯖꯁꯦ ꯕꯔꯃꯨꯗꯥ ꯇ꯭ꯔꯥꯏꯡꯒꯜꯒ ꯈꯔ ꯅꯛꯅꯔꯦ꯫ ꯕꯦꯕꯤꯁꯀꯤ ꯒꯥꯏꯁꯦ ꯑꯩꯈꯣꯏꯅ ꯂꯝꯕꯤꯗ ꯍꯥꯏꯔ, ꯂꯝꯕꯤ ꯊꯣꯡꯗ ꯍꯥꯏꯔꯒ ꯀꯩꯁꯥꯝꯄꯥꯠ, ꯀ꯭ꯋꯥꯀꯩꯊꯦꯜ, ꯁꯤꯡꯖꯃꯩꯒꯤ ꯍꯥꯏꯅ ꯁꯃꯨꯗ꯭ꯔꯁꯨ ꯂꯝꯕꯤ ꯈꯥꯏꯗꯣꯛꯏꯕ꯫ ꯑꯗꯨꯅ ꯕꯦꯕꯤꯁꯀꯤꯁꯤꯗꯗꯤ ꯃꯤꯁꯦ ꯅꯤꯛꯀꯗꯣꯏꯅꯦꯕ ꯖꯍꯥꯖꯁꯦ꯫ ꯑꯗꯨꯅ ꯑꯣꯟꯊꯕ ꯈꯣꯠꯊꯕꯁꯦ ꯌꯥꯝꯗꯣꯏꯅꯦꯕ꯫ ꯑꯗꯨꯅ ꯁꯤꯒꯨꯝꯕ ꯄꯥꯏꯅ ꯑꯩꯈꯣꯏ ꯕꯔꯃꯨꯗꯥ ID ꯄꯥꯏꯗ ꯌꯥꯗꯦꯕ꯫ ꯍꯥꯏꯗꯤ ꯕꯔꯃꯨꯗꯥ ꯃꯦꯗꯤꯀꯦꯜꯁ ꯍꯥꯏꯅ ꯑꯃ ꯂꯩꯌꯦꯕꯀꯣ, ꯁꯤ ꯄꯥꯁ ꯇꯧꯗ꯭ꯔꯒꯗꯤ ꯑꯩꯈꯣꯏ ꯁꯤꯞꯇ ꯑꯃꯨꯛ ꯊꯕꯛ ꯇꯧꯕ ꯌꯥꯗꯕ꯫ ꯑꯣꯀꯦ꯫ ꯑꯗꯨꯅꯗꯤ ꯃꯥꯒꯤ ꯁꯤꯁꯇꯦꯝꯁꯤ ꯏꯔꯥꯏ ꯂꯥꯏꯕ, ꯑꯗꯨꯒ ꯏꯔꯥꯏ ꯂꯥꯏꯅ ꯍꯦꯛꯇ ꯃꯗꯨ ꯑꯦꯀ꯭ꯋꯥꯌꯔ ꯇꯧꯕꯁꯨ ꯌꯥꯔꯣꯏꯗꯣꯏꯅꯦꯕ꯫ ꯑꯗꯨꯅ ꯃꯐꯝ ꯃꯐꯝ ꯑꯗꯒꯤ ꯂꯩꯔꯤꯕ ꯑꯦꯟꯚꯥꯏꯔꯟꯃꯦꯟ ꯑꯗꯨꯒꯤ ꯃꯇꯨꯡ ꯏꯟꯅ ꯄꯣꯠ ꯈꯨꯗꯤꯡꯃꯛꯁꯤꯕꯨ ꯑꯣꯏꯕ꯫ ꯑꯗꯨ ꯄꯨꯝꯅꯧ ꯍꯦꯛ ꯅꯧꯔꯦ ꯍꯧꯖꯤꯛ ꯑꯩꯈꯣꯏꯒꯤ ꯑꯕꯤꯔꯨꯝ ꯂꯤꯔꯤꯕ ꯋꯥꯔꯤꯁꯦ꯫ ꯁꯨꯡꯇꯥ ꯍꯦꯛ ꯇꯥꯗ꯭ꯔꯤꯕ ꯋꯥꯔꯤ꯫ ꯑꯗꯣ ꯅꯨꯡꯉꯥꯏꯕ ꯃꯌꯥꯝꯗꯤ ꯂꯩꯔꯦ꯫ ꯑꯗꯨꯕꯨ ꯅꯨꯡꯉꯥꯏꯕ ꯃꯌꯥꯝ ꯃꯔꯛꯁꯤꯗ, ꯕꯤꯡ ꯑꯦ ꯗꯣꯛꯇꯔ ꯍꯥꯏꯇꯥꯔꯦ, ꯑꯗꯨꯅ ꯄꯦꯟ ꯃꯦꯅꯦꯖꯃꯦꯟꯠꯀꯤ ꯁꯤꯒꯤ ꯂꯥꯛꯄꯁꯤꯗ ꯌꯥꯝ ꯊꯦꯡꯅꯔꯝꯒꯅꯤ꯫ ꯑꯗꯣ ꯂꯥꯏꯐ ꯑꯦꯟ ꯁꯤ ꯍꯥꯏꯕꯁꯤ ꯈꯨꯗꯣꯡꯊꯤꯕꯁꯨ ꯑꯗꯨꯝ ꯊꯦꯡꯅꯗꯣꯏꯅꯤꯅ꯫ ꯑꯀꯟꯕ ꯉꯁꯥꯏꯒꯤ ꯍꯧꯖꯤꯛ ꯉꯁꯥꯏ ꯍꯥꯏꯕꯤꯔꯤꯗꯨꯅꯤ, ꯍꯔꯤꯀꯦꯟ ꯈꯪꯗꯦ, ꯋꯥꯠꯑꯦꯚꯔ, ꯂꯥꯛꯄ ꯌꯥꯏ, ꯑꯃ ꯇꯧꯕ ꯌꯥꯏ꯫ ꯑꯗꯣ ꯌꯥꯝꯅ ꯁ꯭ꯋꯥꯏꯗ ꯊꯦꯡꯅꯕ ꯑꯋꯥꯕꯁꯤꯡꯗꯣ, ꯅꯨꯡꯉꯥꯏꯕ ꯃꯌꯥꯝꯗꯨ ꯅꯠꯇꯕꯗ, ꯑꯗꯨꯗꯤ ꯅꯨꯡꯉꯥꯏꯕ ꯑꯋꯥꯕꯁꯤꯡꯗꯣ ꯀꯔꯤ ꯀꯔꯤꯗꯤ ꯊꯦꯡꯅꯩ? ꯑꯋꯥꯕ ꯊꯦꯡꯅꯩꯁꯦ ꯑꯩꯈꯣꯏꯅ ꯉꯁꯥꯏꯒꯤ ꯑꯅꯥꯕ ꯇꯥꯔꯕ ꯀꯥꯟꯗ, ꯑꯇꯩ ꯃꯤꯁꯦ ꯁ꯭ꯋꯤꯃꯤꯡ ꯄꯨꯜꯗ ꯏꯔꯣꯏꯔꯝꯃꯒ ꯋꯥꯟꯊꯕ ꯈꯣꯠꯊꯕ ꯌꯥꯎꯕ ꯑꯁꯦ ꯑꯩꯈꯣꯏꯅ ꯀꯟꯕ ꯉꯝꯍꯧꯗꯕ ꯃꯤ ꯁꯤꯕꯁꯨ ꯑꯗꯨꯝ ꯌꯥꯎꯋꯦꯀꯣ꯫ ꯑꯗꯒꯤ ꯑꯍꯜ ꯂꯃꯟꯁꯦ ꯃꯌꯨꯝꯗꯒꯤꯅꯦ ꯔꯤꯇꯥꯌꯔꯃꯦꯟ ꯂꯧꯊꯣꯛꯑꯒ ꯃꯌꯨꯝ ꯀꯩꯀꯥ ꯂꯣꯏ ꯌꯣꯟꯊꯣꯛꯑꯝꯃꯒꯅꯦ ꯖꯍꯥꯖꯇ ꯂꯩꯔꯨꯔꯒꯦ ꯍꯥꯏꯕ ꯃꯤꯁꯦ ꯀꯣꯛꯊꯣꯡ ꯑꯃ ꯂꯥꯛꯑꯦꯕ꯫ ꯑꯗꯨꯅ ꯑꯗꯨꯝ ꯑꯩꯈꯣꯏꯅ ꯑꯃꯦꯔꯤꯀꯥꯔꯣꯝ, ꯅ꯭ꯌꯨ ꯑꯣꯔꯂꯦꯟꯁ ꯀꯌꯥ ꯁꯨꯝ, ꯂꯣꯁ ꯚꯦꯒꯥꯁ ꯁꯣꯝꯗ ꯀꯌꯥ ꯊꯧꯔꯛꯄ ꯇꯥꯏꯃꯤꯡꯁꯤꯗꯅꯦ ꯃꯤꯁꯦ ꯉꯁꯤ ꯑꯃ ꯁꯤ, ꯍꯌꯦꯡ ꯑꯃ ꯁꯤ ꯑꯗꯨꯝ ꯇꯧꯕꯁꯦ꯫ ꯑꯣ, ꯑꯍꯟ ꯍꯥꯏꯗꯤ ꯌꯥꯝꯅ ꯑꯦꯖꯦꯠ, ꯑꯦꯜꯗꯔꯂꯤ꯫ 90 ꯑꯕꯞꯁꯦ꯫ ꯃꯣꯏꯗꯤ ꯖꯍꯥꯖꯇ ꯂꯩꯔꯨꯔꯒꯦꯅ ꯊꯥ 7-8ꯒ ꯑꯗꯨꯝ ꯂꯩꯌꯦꯕ, ꯆꯍꯤ ꯑꯃ ꯂꯩꯕ, ꯆꯍꯤ 2 ꯂꯩꯕ ꯁꯨꯝ ꯂꯩꯌꯦꯕ꯫ ꯃꯣꯏꯗꯤ ꯃꯌꯨꯝꯒ ꯂꯣꯏ ꯌꯣꯟꯊꯣꯛ ꯑꯗꯨꯝ ꯂꯩꯔꯒꯦ ꯂꯥꯛꯑꯕꯅꯦꯕ꯫ ꯑꯗꯨꯒꯨꯝꯕ ꯃꯌꯥꯝꯁꯤꯅ ꯑꯍꯤꯡꯗ ꯑꯩꯈꯣꯏꯅ ꯇꯨꯝꯃꯤꯀꯥꯟꯁꯤꯗ ꯐꯣꯟ ꯇꯧꯔꯛꯑꯅꯤ꯫ ꯗꯣꯛꯇꯔ, ꯁꯤ ꯏꯃꯥꯔꯖꯦꯟꯁꯤ ꯑꯗꯨꯗꯨꯗꯨ ꯍꯥꯏꯅ ꯍꯥꯏꯔꯒ ꯑꯩꯈꯣꯏꯁꯦ ꯏꯃꯥꯔꯖꯦꯟꯁꯤ ꯆꯦꯜꯂꯅꯤ꯫ ꯑꯩꯈꯣꯏ ꯏꯃꯥꯔꯖꯦꯟꯁꯤ ꯔꯨꯠꯁꯤꯗ ꯑꯩꯈꯣꯏꯒꯤ ꯇꯔꯇꯜ ꯕꯦꯒꯁꯦ ꯏꯃꯥꯔꯖꯦꯟꯁꯤ ꯀꯤꯠꯁꯦ ꯍꯥꯞꯄ ꯆꯦꯟꯗꯣꯏꯅꯦꯕ꯫ ꯆꯦꯟ ꯀꯥꯟꯁꯤꯗ ꯔꯨꯝꯗꯣ ꯌꯧꯔꯅꯤ, ꯑꯗꯨꯒ ꯑꯍꯟꯗꯨꯅ ꯑꯗꯨꯝ ꯂꯩ, ꯗꯣꯛꯇꯔ ꯎꯕꯗ ꯐꯔꯦ ꯍꯥꯏꯒꯨꯝꯕ, ꯆꯥꯒ ꯒ꯭ꯔꯤꯟ ꯇꯤ ꯑꯃ ꯂꯣꯜꯂ ꯑꯩ ꯄꯤꯔꯝꯗꯣꯏꯅꯦ, ꯊꯛꯑꯣ ꯈꯣꯠꯂꯣ ꯍꯥꯏ, ꯇꯨꯝꯃꯣ, ꯑꯍꯟ ꯇꯨꯝꯃꯨꯀꯣ ꯀꯥꯏ ꯊꯦꯝꯃꯝꯗꯣꯏꯅꯦ꯫ ꯑꯗꯨꯝꯕ ꯐꯔꯛ ꯇꯥꯕꯁꯨ ꯑꯗꯨꯝ ꯌꯥꯎꯋꯤꯀꯣ, ꯍꯥꯏꯗꯤ ꯇꯥꯏꯃꯤꯡ ꯆꯥꯗꯅ ꯍꯧꯗꯣꯛꯄꯗꯣ꯫ ꯑꯗꯩ ꯑꯩꯈꯣꯏꯅ ꯏꯟꯖꯤꯟꯁꯦ, ꯏꯟꯖꯤꯟ ꯑꯩꯈꯣꯏꯅ ꯃꯗꯨꯔꯥꯏꯗꯒꯤꯅ ꯁꯥꯎꯠ ꯍꯦꯝꯞꯇꯟ ꯇꯥꯏꯇꯥꯅꯤꯛ ꯈꯥꯝꯕ ꯖꯒꯥꯁꯦ ꯊꯧꯔꯛꯄ ꯃꯇꯝꯁꯤꯗ ꯏꯟꯖꯤꯟꯁꯦ ꯑꯍꯨꯝꯁꯤꯗ ꯏꯟꯖꯤꯟ ꯑꯅꯤ ꯐꯦꯜ ꯑꯣꯏꯕꯅꯦꯕ꯫ ꯄꯦꯁꯦꯟꯖꯔꯗꯗꯤ ꯂꯥꯎꯊꯣꯛꯄ ꯄꯦꯅꯤꯛ ꯑꯣꯏꯒꯅꯤ, ꯑꯩꯈꯣꯏ ꯂꯥꯎꯊꯣꯛꯇ꯭ꯔꯦꯕ꯫ ꯏꯟꯖꯤꯟ ꯑꯍꯨꯝꯁꯨꯕꯁꯤ ꯐꯦꯜ ꯑꯣꯏꯕꯅꯦꯕ ꯑꯍꯤꯡꯁꯤꯗ꯫ ꯑꯣꯀꯦ꯫ ꯑꯗ ꯏꯟꯖꯤꯟ ꯑꯍꯨꯝꯁꯨꯕꯁꯤ ꯐꯦꯜ ꯑꯣꯏꯕ ꯀꯥꯟꯁꯤꯗ ꯉꯁꯥꯏꯒꯤ ꯑꯩꯒꯤ ꯀꯥꯁꯤꯒꯤ ꯃꯊꯛꯇ ꯑꯩꯈꯣꯏꯒꯤ ꯍꯥꯏꯗ꯭ꯔꯣ ꯄꯨꯜ ꯍꯥꯏꯅ ꯑꯩꯈꯣꯏꯒꯤ ꯄꯨꯜ ꯑꯃ ꯂꯩꯔꯤꯕ, ꯍꯥꯏꯗ꯭ꯔꯣ ꯄꯨꯜ ꯍꯥꯏꯅ ꯑꯩꯈꯣꯏꯒꯤ ꯏꯁꯤꯡ ꯑꯁꯥꯕ ꯀꯥꯞꯄꯤ ꯈꯣꯠꯄꯤ ꯇꯧꯕ ꯍꯥꯏꯗ꯭ꯔꯣ ꯄꯨꯜꯁꯦ ꯃꯊꯛꯇ ꯂꯩꯕ꯫ ꯏꯟꯖꯤꯟ ꯑꯍꯨꯝ ꯐꯦꯜ ꯑꯣꯏꯕꯁꯤꯗ ꯑꯩꯒꯤ ꯀꯥꯗ ꯏꯁꯤꯡꯁꯦ ꯄꯥꯏꯁꯤꯜꯂꯛꯄꯅꯦꯕ ꯑꯩꯒꯤ ꯀꯦꯕꯤꯟꯁꯤꯗ꯫ ꯑꯩꯗꯤ ꯇꯨꯝꯕ ꯂꯩꯔꯝꯕꯅꯤ, ꯗ꯭ꯌꯨꯇꯤ ꯑꯣꯐꯅꯤꯀꯣ꯫ ꯑꯗ ꯑꯩꯗꯤ ꯖꯁ ꯄꯩꯖꯥꯃꯥꯁ ꯑꯃ ꯁꯦꯠꯂ ꯂꯩꯕꯅꯦꯕ꯫ ꯑꯗꯣ ꯀꯅꯥꯅ ꯀꯤꯔꯣꯏꯗꯣꯏꯅꯣ? ꯂꯥꯏꯐ ꯖꯦꯀꯦꯠ ꯄꯥꯏꯔꯒ ꯑꯗꯨꯝ ꯆꯦꯟꯊꯣꯛꯏꯗꯅ ꯑꯩꯁꯨ꯫ ꯑꯗꯣ ꯏꯃꯥꯔꯖꯦꯟꯁꯤ ꯕꯇꯟꯁ ꯃꯌꯥꯝ ꯂꯣꯏ ꯅꯝꯃ ꯅꯝꯃ ꯆꯦꯟꯊꯣꯛꯑꯦꯕ꯫ ꯑꯗꯨꯀꯥꯟ ꯂꯥꯁꯇꯕꯨꯗꯤ ꯏꯟꯖꯤꯟ ꯐꯦꯜ ꯑꯣꯏꯕ ꯈꯣꯠꯄ ꯍꯥꯏꯔꯒ ꯄꯥꯋꯔ ꯏꯟꯖꯤꯟ ꯑꯩꯈꯣꯏꯒꯤ ꯇꯣꯉꯥꯟꯕ ꯑꯃ ꯏꯃꯥꯔꯖꯦꯟꯁꯤ ꯑꯃꯗꯤ ꯌꯥꯎꯋꯦꯕ ꯂꯥꯁ ꯕꯦꯛꯑꯞ ꯑꯣꯏꯅ꯫ ꯑꯗꯨ ꯉꯪꯉꯀꯥꯟꯗ ꯃꯣꯏꯅ ꯑꯣꯟ ꯗ ꯕ꯭ꯔꯤꯖꯇ ꯑꯩꯈꯣꯏꯅ ꯏꯟꯐꯣꯔꯝ ꯇꯧꯔꯦ, ꯁꯨꯃꯥꯏꯅ ꯁꯨꯃꯥꯏꯅ ꯁ꯭ꯋꯤꯃꯤꯡ ꯄꯨꯜꯁꯤ ꯁꯤ ꯇꯧꯔꯦ ꯈꯣꯠꯂꯦ ꯍꯥꯏꯔꯀꯥꯟꯗ ꯏꯟꯖꯤꯅꯤꯌꯔꯁ ꯃꯌꯥꯝ ꯂꯥꯛꯑ ꯈꯣꯠꯂꯒꯗꯤ ꯁꯕꯁꯥꯏꯠꯄꯨꯗꯤ ꯇꯧꯕꯀꯣ꯫ ꯄꯦꯅꯤꯛꯇꯤ ꯉꯥꯛꯇꯪꯗꯨꯗ ꯉꯁꯥꯏꯒꯤ ꯑꯩꯅ ꯅꯝꯃꯨꯔꯤꯕ ꯕꯇꯟ ꯃꯌꯥꯝꯗꯨꯒ ꯇꯧꯕꯗꯤ ꯋꯥ ꯂꯥꯎꯕꯅꯦꯕ ꯑꯗꯨꯝ꯫ ꯑꯗꯨ ꯁꯤꯗ ꯑꯩ ꯌꯥꯝ ꯍꯪꯅꯤꯡꯉꯤꯁꯦ, ꯕꯤꯀꯣꯁ ꯑꯩꯈꯣꯏ ꯐꯤꯖꯤꯀꯦꯜꯂꯤ ꯑꯩꯈꯣꯏꯒꯤ ꯑꯦꯄꯤꯌꯔꯦꯟꯁꯁꯤꯁꯨ ꯈꯔ ꯈꯦꯠꯅꯗꯣꯏꯅꯤ꯫ ꯑꯗ ꯇꯧꯕꯗꯤ ꯃꯔꯨꯑꯣꯏꯅ ꯑꯦꯖꯤꯌꯟ ꯂꯨꯛꯁꯤꯅ ꯇꯣꯉꯥꯜꯂꯦꯀꯣ꯫ ꯁꯨꯃꯥꯏꯅ ꯇꯧꯕ, ꯑꯗꯒꯤ ꯂꯣꯟ ꯅꯝꯕꯔ 1꯫ ꯑꯗꯨ ꯍꯧꯖꯤꯛ ꯃꯔꯨꯑꯣꯏꯅ ꯑꯩꯈꯣꯏ ꯏꯟꯇꯔꯅꯦꯁꯅꯦꯜꯂꯤ ꯌꯥꯝ ꯀꯟꯅ ꯑꯦꯝꯐꯦꯁꯤꯁ ꯄꯤꯔꯤꯕ, ꯌꯥꯅꯔꯤꯕ ꯂꯣꯟꯗꯨꯕꯨꯗꯤ ꯏꯪꯂꯤꯁꯇꯨ, ꯑꯕꯤꯔꯨꯞꯀꯤꯗꯨꯁꯨ ꯄ꯭ꯔꯣꯕ꯭ꯂꯦꯝ ꯂꯩꯔꯝꯃꯔꯣꯏ, ꯐꯖꯅ ꯉꯥꯡꯉꯝꯃꯅꯤ꯫ ꯑꯗꯨ ꯏꯪꯂꯤꯁ ꯂꯣꯟ ꯈꯪꯗꯕ ꯃꯌꯥꯝꯁꯨ ꯑꯗꯨꯝ ꯂꯥꯛꯑꯝꯗꯣꯏꯅꯤ꯫ ꯌꯥꯎ, ꯌꯥꯎ꯫ ꯇꯣꯉꯥꯟ ꯇꯣꯉꯥꯟꯕ ꯀꯟꯇ꯭ꯔꯤꯁ ꯑꯗꯨꯝ ꯌꯥꯎꯗꯣꯏꯅꯦꯕ꯫ ꯌꯥꯎ꯫ ꯑꯗꯨꯒꯨꯝꯕ ꯄꯦꯁꯦꯟꯁꯤꯡ, ꯑꯗꯨꯒꯨꯝꯕ ꯀ꯭ꯂꯥꯏꯟꯠꯁꯤꯡ ꯗꯤꯜ ꯇꯧꯔꯛꯄ ꯃꯇꯝ, ꯑꯗꯒꯤ ꯁꯛ ꯆꯨꯒꯤ ꯑꯗꯨꯋꯥꯏꯗ ꯁꯔꯇꯟ ꯊꯦꯡꯅꯕ ꯅꯨꯡꯉꯥꯏꯇꯕ ꯀꯔꯤ ꯀꯔꯤꯗꯤ ꯊꯦꯡꯅꯩ? ꯑꯗꯨꯝ ꯏꯌꯥ ꯌꯥꯕ꯭ꯔꯥ ꯑꯩꯈꯣꯏꯁꯦ? ꯀꯃꯥꯏꯅ ꯇꯧꯗꯣꯏ? ꯏꯆꯟ ꯆꯟꯅꯕ ꯌꯥꯕ꯭ꯔꯥ ꯑꯩꯈꯣꯏꯁꯦ? ꯏꯆꯟ ꯆꯟꯅꯕ ꯌꯥꯏ꯫ ꯃꯔꯝꯗꯤ ꯑꯩꯈꯣꯏꯅ ꯏꯪꯂꯤꯁ ꯉꯥꯡꯕ ꯍꯩꯇ꯭ꯔꯤꯁꯦ ꯀꯩ ꯀꯟꯇ꯭ꯔꯤꯅꯤ ꯑꯗꯨꯗꯤ ꯈꯪꯅꯦꯕ꯫ ꯐꯣꯔ ꯑꯦꯛꯖꯥꯝꯄꯜ, ꯏꯪꯂꯤꯁꯀꯤ ꯑꯦꯛꯁꯦꯟꯁꯦ ꯑꯗꯨꯝ ꯈꯦꯠꯅꯩꯕ꯫ American English, British English, Spanish, Italian, ꯑꯗꯨꯗ ꯂꯣꯏ ꯈꯦꯠꯅꯅꯦꯕ ꯑꯦꯛꯁꯦꯟꯁꯦ꯫ ꯁ꯭ꯀꯣꯇꯤꯁꯅ ꯀꯃꯥꯏꯅ ꯉꯥꯡꯉꯤ ꯈꯣꯠꯂꯤ, ꯃꯥ ꯍꯦꯛ ꯉꯥꯡꯉꯛꯄꯗ, ꯑꯣ, ꯃꯥꯁꯦ ꯀꯩ ꯂꯝꯗꯩꯅꯣ ꯑꯗꯨꯝ ꯈꯪꯕ ꯉꯝꯃꯦꯕ꯫ ꯑꯗꯣ ꯑꯦꯛꯁꯦꯟꯁꯦ ꯈꯦꯠꯅꯕꯅꯦ꯫ ꯑꯗꯣ ꯑꯩꯈꯣꯏꯅ, ꯃꯣꯏꯅ ꯏꯪꯂꯤꯁꯁꯦ ꯒ꯭ꯌꯥꯟ ꯇꯥꯗ꯭ꯔꯦ ꯍꯥꯏꯔ ꯀꯥꯟꯁꯤꯗ ꯑꯩꯈꯣꯏꯒꯤ ꯀ꯭ꯔꯨ ꯃꯦꯝꯕꯔꯁꯤꯗꯅꯦ, 1600ꯁꯤꯗꯅꯦ, ꯑꯦꯕ꯭ꯔꯤ ꯅꯦꯁꯅꯦꯂꯤꯇꯤꯁꯦ ꯌꯥꯎꯔꯝꯒꯅꯦꯕ꯫ ꯑꯣꯀꯦ꯫ ꯑꯗꯨꯅ ꯑꯩꯈꯣꯏ ꯑꯃ ꯍꯦꯛꯇ ꯁꯦꯠ ꯑꯃ ꯀꯧꯈ꯭ꯔ ꯂꯣꯏꯔꯦ, ꯁꯤ ꯅꯦꯁꯅꯦꯂꯤꯇꯤꯁꯤꯗ ꯀꯅꯥ ꯂꯩ, ꯁꯤ ꯍꯥꯏꯅ ꯂꯥꯎꯊꯣꯛꯈ꯭ꯔꯅꯤꯅ ꯑꯗꯨꯝ ꯂꯥꯛꯀꯅꯦꯕ ꯑꯗꯨꯏꯗꯤ꯫ ꯑꯗꯨꯗꯤ ꯀꯝꯃ꯭ꯌꯨꯅꯤꯀꯦꯁꯟꯁꯨ ꯒꯦꯞ ꯑꯃ ꯁꯨꯡꯂꯩ ꯂꯩꯔꯔꯣꯏ ꯑꯗꯨꯝ꯫ ꯑꯗꯨ ꯂꯩꯇꯦ꯫ ꯑꯗꯨꯅ ꯑꯗꯨ ꯃꯔꯨꯑꯣꯏꯅ ꯑꯚꯤꯔꯨꯞꯀꯤꯅꯤ, ꯁꯤꯒꯨꯝꯕ ꯇꯥꯟꯖꯥꯁꯤꯗꯩꯁꯤꯗ ꯀꯔꯤ ꯀꯔꯤ ꯉꯁꯥꯏꯒꯤ ꯃꯤꯁꯤ ꯗꯤꯜ ꯇꯧꯔꯛꯄꯁꯦ, ꯀ꯭ꯂꯥꯏꯟꯠꯇꯨ, ꯄꯦꯁꯦꯟ ꯗꯤꯜ ꯇꯧꯔꯛꯄ ꯃꯇꯝꯗꯣ, ꯊꯦꯡꯅꯕ ꯑꯗꯨꯋꯥꯏꯗ ꯀꯔꯤ ꯁꯔꯇꯟ ꯗꯤꯐꯤꯀꯜꯇꯤꯁ ꯍꯥꯏꯇꯥꯔꯦ, ꯑꯋꯥꯕ ꯀꯩꯗꯧꯕ, ꯅꯨꯡꯉꯥꯏꯇꯕ, ꯂꯣꯟ ꯐꯥꯎꯅꯗꯕꯒꯤ ꯑꯣꯏꯁꯅꯨ, ꯑꯗꯩ ꯁꯛ ꯆꯨꯗꯕ ꯑꯣꯏꯁꯅꯨ, ꯑꯗꯨꯒꯨꯝꯕ ꯀꯩꯁꯨ ꯀꯔꯤ ꯀꯔꯤ ꯊꯦꯡꯅꯒꯦ ꯍꯪꯉꯤꯅꯤ꯫ ꯃꯣꯏꯅ ꯑꯍꯥꯟꯕ ꯊꯦꯡꯅꯕꯁꯦ, ꯑꯍꯥꯟꯕ ꯇꯔꯀꯤꯔꯣꯝꯗꯒꯤ ꯄꯩꯁꯥ ꯄꯥꯏꯕ ꯃꯌꯥꯝ, ꯃꯥꯜꯇꯥꯒꯨꯝꯕ ꯀꯟꯇ꯭ꯔꯤ, ꯇꯔꯀꯤꯒꯨꯝꯕ ꯄꯩꯁꯥ ꯄꯥꯏꯕ ꯃꯌꯥꯝꯁꯦ ꯃꯣꯏꯁꯦ ꯖꯍꯥꯖ ꯇꯣꯡꯉ ꯂꯥꯛꯏꯀꯣ꯫ ꯃꯣꯏꯁꯦ ꯃꯤꯁꯨ ꯈꯔ ꯎꯁꯤꯠꯇꯦ꯫ ꯍꯥꯏꯗꯤ ꯃꯣꯏꯗꯤ ꯂꯩꯔꯒꯦ, ꯅꯪ ꯀꯌꯥ ꯄꯤ ꯂꯩꯔꯒꯦ ꯍꯥꯏꯕ ꯇꯧꯕ ꯀꯥꯡꯕꯨꯅꯦ ꯃꯣꯏꯁꯦꯀꯣ꯫ ꯄꯩꯁꯥ ꯄꯥꯏꯔꯤꯕꯅꯤ꯫ ꯄꯩꯁꯥ ꯄꯥꯏꯔꯤꯕꯅꯦ꯫ ꯂꯣꯟꯗꯤ ꯐꯥꯎꯅꯔꯣꯏꯗꯣꯏꯅꯦꯕ꯫ ꯂꯣꯟꯗꯤ ꯐꯥꯎꯅꯗꯕꯅꯤꯅ ꯑꯩꯅ ꯁꯤ ꯍꯦꯟꯗꯜ ꯇꯧꯕꯁꯦ ꯃꯣꯏꯗꯤ ꯑꯩꯈꯣꯏꯅ ꯍꯦꯟꯗꯜ ꯇꯧꯔꯤꯕꯒꯤ ꯑꯥꯏꯗꯤꯌꯥꯁꯨ ꯂꯧꯁꯤꯟꯕ ꯉꯝꯗꯕꯅꯤꯅ, ꯅꯪ ꯗꯣꯛꯇꯔ ꯅꯪ ꯀꯌꯥ ꯄꯤ ꯂꯩꯔꯒꯦ ꯁꯦ, ꯁꯤꯒꯨꯝꯕ ꯋꯥꯍꯩꯁꯦ ꯍꯥꯏ ꯃꯣꯏꯁꯦ꯫ ꯃꯥꯜꯇꯥꯒꯨꯝꯕ ꯀꯟꯇ꯭ꯔꯤꯁꯦ ꯍꯦꯛꯇ ꯂꯤꯛ ꯆꯥꯎꯕ ꯁꯤꯔꯒ ꯖꯣꯝ ꯖꯣꯝ ꯅꯣꯏꯔꯒ ꯃꯣꯏꯅ ꯇꯧꯗꯣꯏ ꯀꯨꯝꯍꯩꯁꯦ ꯁꯤꯒꯨꯝꯕꯁꯨ ꯑꯗꯨꯝ ꯇꯧꯋꯦ, ꯊꯦꯡꯅꯩ ꯀꯟꯇ꯭ꯔꯤꯁꯦ꯫ ꯂꯥꯏꯐꯀꯤ ꯑꯦꯛꯁꯄꯤꯔꯤꯌꯦꯟꯁ ꯃꯔꯨ ꯑꯣꯏꯅ ꯑꯩꯈꯣꯏꯒꯤ ꯏꯁꯤꯡ ꯂꯝꯕꯤ, ꯁꯤꯒꯤ ꯁꯃꯨꯗ꯭ꯔꯒꯤ ꯃꯗꯨꯒꯤ ꯑꯦꯛꯁꯄꯤꯔꯤꯌꯦꯟꯁꯇꯨꯅꯤ꯫ ꯑꯗ ꯍꯥꯏꯅꯩꯅꯦ, ꯑꯗ ꯏꯁꯤꯡ ꯃꯅꯨꯡꯗ ꯁꯨꯝ ꯂꯩꯕꯁꯦ, ꯋꯥꯔꯜꯁꯦ ꯄꯨꯔꯥ ꯑꯥꯏꯁꯣꯂꯦꯇꯦꯠ ꯑꯣꯏꯔꯒ ꯀꯔꯤꯝꯇ ꯎꯅꯔꯛꯇꯕ, ꯃꯤꯁꯤ ꯁꯣꯛꯅ ꯁꯝꯅꯔꯛꯇꯕ, ꯑꯩꯈꯣꯏ ꯂꯩꯔꯤꯕ ꯃꯅꯨꯡꯗꯨꯕꯨꯗꯤ ꯅꯨꯡꯇꯤꯒꯤ ꯁꯨꯝ ꯊꯦꯡꯅꯗꯣꯏꯅꯤꯅ꯫ ꯊꯥ ꯑꯃꯒ ꯁꯨꯝ ꯆꯠꯂꯛꯀꯗꯣꯏꯅꯤ ꯚꯣꯌꯦꯖꯁꯦ꯫ ꯑꯗꯨꯋꯥꯏꯗꯒꯗꯤ ꯀꯔꯤ ꯀꯔꯤ ꯐꯥꯎꯔꯛꯏ? ꯌꯨꯝ ꯅꯨꯡꯁꯤꯕꯒ ꯐꯥꯎꯔꯛꯇꯕ꯭ꯔꯥ? ꯀꯔꯝꯍꯥꯏꯅ ꯇꯧꯏ? ꯌꯨꯝ ꯅꯨꯡꯁꯤꯕꯗꯤ ꯑꯗꯨꯝ ꯐꯥꯎꯋꯦ, ꯑꯗꯣ ꯑꯩꯅ ꯗ꯭ꯌꯨꯇꯤ ꯀꯣꯝꯕ ꯀꯥꯟꯁꯦ, ꯍꯥꯏꯗꯤ ꯇꯥꯏꯝ ꯖꯣꯟ ꯈꯦꯠꯅꯕꯅ ꯌꯨꯝꯒ ꯋꯥꯔꯤ ꯁꯥꯟꯅꯕꯁꯨ ꯑꯩꯅ ꯗ꯭ꯌꯨꯇꯤ ꯍꯜꯂꯛꯑ ꯃꯇꯨꯡꯗ ꯁꯥꯟꯅꯗꯣꯏꯅꯦꯕ꯫ 4 ꯑꯋꯥꯔꯁ ꯈꯦꯠꯅꯕ ꯌꯥꯎꯋꯤ꯫ ꯑꯩꯈꯣꯏꯗꯤ ꯖꯍꯥꯖꯀꯤꯗꯤ ꯀꯟꯇ꯭ꯔꯤ ꯑꯅꯧꯕ, ꯉꯁꯤꯅ ꯁꯝꯅ ꯍꯥꯏꯔꯕꯗ ꯅꯣꯔꯋꯦ ꯊꯨꯡꯉꯦ ꯈꯜꯂꯁꯤꯅꯦ, 1 ꯑꯋꯥꯔ ꯐꯣꯔꯋꯥꯔꯗ ꯍꯥꯏꯔꯛꯑꯅꯦꯕ꯫ ꯑꯗꯩ 1 ꯑꯋꯥꯔ ꯕꯦꯛꯋꯥꯔꯗ, ꯐꯣꯔꯋꯥꯔꯗ, ꯕꯦꯛꯋꯥꯔꯗ, ꯕꯦꯛꯋꯥꯔꯗ ꯆꯠꯇꯣꯏꯅꯦꯕ ꯑꯩꯈꯣꯏꯗꯤ꯫ ꯒꯥꯔꯤ ꯍꯦꯛ ꯂꯩꯊꯍꯧꯗꯕꯗ ꯑꯗꯨꯝ ꯗ꯭ꯌꯨꯇꯤ ꯁꯣꯏꯗꯣꯏꯅꯦꯕ ꯑꯩꯈꯣꯏꯗꯤ꯫ 5 ꯃꯤꯅꯤꯠꯁ ꯊꯦꯡꯕꯗ ꯁꯦꯂꯔꯤ ꯀꯛꯀꯗꯣꯏꯅꯦꯕ ꯑꯩꯈꯣꯏꯗꯤ꯫ ꯑꯩꯈꯣꯏ ꯁꯥꯊꯤꯒꯤ ꯆꯥꯡꯁꯦ꯫ ꯑꯗꯨꯅ ꯌꯥꯝ ꯑꯦꯂꯔꯠ ꯑꯣꯏꯕꯁꯦ꯫ ꯑꯗꯨꯗ ꯃꯇꯝꯁꯦ ꯑꯗꯨꯝ ꯌꯦꯡꯉꯒ ꯑꯗꯨꯝ ꯆꯠꯄ ꯃꯇꯝꯁꯦ ꯑꯦꯂꯔꯠ ꯉꯥꯛꯇꯅꯦ, ꯑꯦꯂꯔꯠ ꯀꯔꯤ ꯀꯟꯇ꯭ꯔꯤꯅꯣ ꯌꯧꯔꯤꯁꯤ, ꯁꯤ ꯄꯨꯡ ꯑꯁꯨꯛ ꯇꯥꯔꯗꯧꯅꯦꯅ꯫ ꯇꯤꯚꯤꯗꯁꯨ ꯂꯣꯏ ꯀꯥꯞꯊꯣꯛꯀꯅꯦꯕ ꯑꯩꯈꯣꯏꯗꯤ꯫ ꯁ꯭ꯀ꯭ꯔꯤꯟ ꯁꯣꯠꯇꯁꯨ ꯂꯣꯏ ꯀꯥꯞꯊꯣꯛꯀꯅꯦꯕ꯫ ꯍꯥꯏꯗꯤ 1 ꯑꯋꯥꯔ ꯐꯣꯔꯋꯥꯔꯗ, ꯕꯦꯛꯋꯥꯔꯗ ꯁꯤꯁꯦ꯫ ꯑꯗꯣ ꯑꯩꯈꯣꯏꯅ ꯌꯥꯝ ꯁꯥꯡꯅꯗꯤ ꯍꯣꯟꯗꯦ꯫ ꯁꯝꯅ ꯍꯥꯏꯔꯕꯗ, ꯁꯝꯅ ꯁꯥꯎꯠꯍꯦꯝꯞꯇꯟꯗꯩ ꯍꯧꯔꯛꯑꯅꯤ, ꯁꯥꯎꯠꯍꯦꯝꯞꯇꯟꯗꯩ ꯍꯧꯔꯒ ꯋꯥꯟ ꯁꯤꯗꯤ ꯉꯁꯤ ꯅꯨꯃꯤꯠ ꯆꯨꯞꯄ ꯑꯃ ꯍꯣꯜꯂꯒ ꯀꯟꯇ꯭ꯔꯤ ꯑꯃ ꯊꯨꯡꯕ꯫ ꯑꯗ ꯀꯟꯇ꯭ꯔꯤꯗ ꯑꯦꯟꯖꯣꯏ ꯇꯧꯔꯒ ꯏꯚꯤꯅꯤꯡꯗꯒꯤ ꯀꯥꯈꯠꯂꯒ ꯑꯃꯨꯛ ꯍꯣꯜꯂꯒ ꯅꯦꯛꯁ ꯀꯟꯇ꯭ꯔꯤ ꯊꯨꯡꯕ꯫ ꯑꯗꯩ ꯗꯦꯁꯇꯤꯅꯦꯁꯟꯁꯦ 7 ꯗꯦꯖ ꯆꯠꯂꯨꯔꯒ, 7 ꯗꯦꯖ ꯉꯁꯥꯏ ꯂꯧꯈꯠꯐꯝꯗ ꯑꯃꯨꯛ ꯍꯜꯂꯛꯄ, ꯉꯁꯥꯏ ꯄꯦꯁꯦꯟꯖꯔꯗꯣ ꯊꯥꯗꯔꯝꯕ, ꯑꯅꯧꯕ ꯑꯃꯨꯛ ꯂꯧꯈꯠꯄ, ꯑꯗꯨꯃꯥꯏꯅ ꯇꯧꯋꯦ꯫ ꯑꯗꯨꯒ ꯌꯥꯝ ꯁꯥꯡꯅ ꯆꯠꯄ ꯍꯥꯏꯔꯒꯅ ꯑꯩꯈꯣꯏꯅ ꯇ꯭ꯔꯥꯟꯁ ꯑꯦꯠꯂꯥꯟꯇꯤꯛ ꯆꯠꯄꯁꯦ, ꯑꯩꯈꯣꯏꯅ ꯌꯨꯅꯥꯏꯇꯦꯗ ꯀꯤꯡꯗꯝꯗꯩꯅ ꯀꯦꯔꯤꯕꯤꯌꯟ, ꯑꯃꯦꯔꯤꯀꯥ ꯂꯥꯜꯂꯛꯄꯁꯦ, ꯁꯤꯗꯤ ꯅꯨꯃꯤꯠ ꯂꯦꯞꯇꯕꯤ ꯅꯨꯃꯤꯠ 7-8ꯅꯤ ꯊꯧꯋꯦ꯫ ꯁꯤꯗꯤ ꯋꯥꯏ꯫ ꯌꯥꯝ ꯋꯥꯏ꯫ ꯑꯗꯨꯗꯤ ꯌꯥꯝ ꯁꯥꯡꯉꯅꯤꯀꯣ꯫ ꯑꯦꯠꯂꯥꯟꯇꯤꯛ ꯃꯁꯤ ꯑꯣꯁꯟꯁꯤ ꯄꯨꯔꯥ ꯂꯥꯜꯂꯛꯀꯗꯣꯏꯅꯤꯅ ꯑꯗꯨꯗꯤ꯫ ꯗ꯭ꯌꯨꯇꯤꯁꯨ ꯌꯥꯝ ꯑꯦꯛꯇꯤꯚ ꯑꯣꯏꯕꯅꯤꯅꯀꯣ꯫ ꯑꯗꯨ ꯌꯥꯝ ꯋꯥꯏ ꯑꯗꯨ꯫ ꯆꯠꯄꯗꯤ ꯄ꯭ꯔꯤꯊꯤꯕꯤꯒꯤ ꯍꯦꯛ ꯏꯁꯤꯡ ꯂꯝꯕꯤꯗ ꯆꯠꯄ ꯌꯥꯕ ꯃꯐꯝꯁꯤꯡꯗꯨꯗꯤ ꯂꯣꯏ ꯊꯨꯡꯅ ꯊꯨꯡꯅꯕ ꯆꯠꯂꯛꯀꯗꯣꯏꯅꯦꯕ, ꯅꯠꯇ꯭ꯔꯥ? ꯑꯗꯨꯗ ꯅꯨꯃꯤꯠ 7ꯅꯤ ꯆꯪꯕ ꯑꯗꯨꯒꯨꯝꯕꯒꯤ ꯚꯣꯌꯦꯖ ꯑꯗꯨꯁꯨ ꯊꯦꯡꯅꯔꯛꯄ꯫ ꯁꯤ ꯃꯔꯨ ꯑꯣꯏꯅ ꯁꯤ ꯑꯃꯨꯛ ꯍꯪꯅꯤꯡꯉꯛꯏꯁꯤ, ꯄꯨꯝꯅꯃꯛꯁꯤ ꯂꯣꯏ ꯊꯦꯡꯅꯔꯀꯥꯟꯗ ꯁꯤꯒꯤ ꯂꯥꯏꯐꯁꯦ, ꯁꯤꯒꯤ ꯖꯣꯕ, ꯁꯤꯒꯤ ꯇꯥꯛꯁꯀꯦ, ꯃꯁꯤ ꯑꯚꯤꯔꯨꯞꯅ ꯌꯥꯝ ꯄꯥꯝꯃꯤꯁꯤ ꯌꯥꯝꯅ ꯂꯨꯀ꯭ꯔꯦꯇꯤꯚ ꯕꯤꯖꯤꯅꯦꯁꯅꯦꯅ ꯂꯧꯔꯤꯔꯥ, ꯅꯠꯇ꯭ꯔꯒ ꯑꯩꯒꯤ ꯂꯩꯔꯤꯕ ꯅꯣꯂꯦꯖ ꯏꯟ ꯇꯔꯝꯁ ꯑꯣꯐ ꯉꯁꯥꯏꯒꯤ ꯅꯦꯆꯔꯣꯄꯦꯊꯤꯒꯤ, ꯌꯣꯒꯤꯛ ꯁꯥꯏꯟꯁꯀꯤ, ꯃꯁꯤ ꯃꯌꯥꯝꯁꯤ, ꯀꯩ ꯍꯥꯏꯅꯤ, ꯏꯟꯇꯔꯅꯦꯁꯅꯦꯜ ꯂꯦꯚꯦꯜꯗ ꯑꯗꯨ ꯃꯁꯤ ꯑꯩ ꯁꯥꯔꯚꯤꯁꯁꯤ ꯇꯧꯔꯒꯦꯅ ꯈꯟꯕꯤꯔꯥ? ꯀꯔꯤꯒꯤꯅꯣ ꯁꯤ ꯑꯣꯞ ꯇꯧꯔꯤꯁꯤ ꯀꯩꯒꯤꯅꯣ? ꯁꯤ ꯑꯣꯞ ꯇꯧꯔꯤꯁꯤ ꯑꯣꯄꯣꯔꯆꯨꯅꯤꯇꯤꯁ ꯍꯦꯛ ꯆꯪꯉꯨꯀꯥꯟꯗ ꯑꯣꯄꯣꯔꯆꯨꯅꯤꯇꯤꯁ ꯐꯪꯉꯛꯄꯗꯣ꯫ ꯐꯥꯔꯁ ꯑꯣꯐ ꯑꯣꯜ ꯑꯩꯈꯣꯏ ꯇꯧꯔꯀꯥꯟꯗ ꯑꯩꯈꯣꯏꯒꯤ ꯗꯤꯐ꯭ꯔꯦꯟ ꯀꯦꯁ ꯊꯦꯡꯅꯔꯛꯄꯗꯣ꯫ ꯐꯣꯔ ꯑꯦꯛꯖꯥꯝꯄꯜ, ꯃꯤꯒꯤ ꯕ꯭ꯂꯗ ꯄ꯭ꯔꯦꯁꯔꯗꯁꯨ ꯍꯥꯏꯔꯁꯤꯅꯦ, ꯃꯤꯁꯦ ꯃꯤꯍꯨꯟ ꯑꯣꯟꯀꯥꯟꯗ ꯑꯦꯕ꯭ꯔꯤ ꯐ꯭ꯌꯨ ꯃꯤꯅꯤꯠꯁꯦ ꯕ꯭ꯂꯗ ꯄ꯭ꯔꯦꯁꯔ ꯆꯦꯟꯖ ꯇꯧꯕ, 200 ꯂꯩꯕ, 250 ꯂꯩꯕ ꯁꯤꯗꯕ ꯃꯤ ꯌꯥꯎꯋꯦꯕ꯫ ꯕ꯭ꯂꯗ ꯄ꯭ꯔꯦꯁꯔꯁꯦ ꯋꯥꯡꯉꯤꯅꯤꯗꯅ ꯁꯤꯗꯕ ꯃꯤ ꯌꯥꯎꯋꯦ꯫ ꯃꯥꯏꯁꯦ ꯀꯃꯥꯏꯅ ꯇꯧꯕꯅꯣ ꯀꯥꯏꯅ ꯀ꯭ꯂꯤꯅꯤꯀꯦꯜ ꯑꯦꯛꯁꯄꯣꯖꯔꯁꯨ ꯃꯈꯜ ꯃꯈꯜ ꯊꯦꯡꯅꯕꯀꯣ, ꯍꯥꯏꯗꯤ ꯗꯤꯐ꯭ꯔꯦꯟ ꯀꯟꯇ꯭ꯔꯤꯁ, ꯗꯤꯐ꯭ꯔꯦꯟ ꯄꯤꯄꯜꯁ ꯂꯣꯏꯅꯔꯛꯄꯀꯣ, ꯗꯤꯐ꯭ꯔꯦꯟ ꯀꯜꯆꯔꯁ ꯀꯣ, ꯃꯜꯇꯤꯀꯜꯆꯔꯦꯜ ꯄꯤꯄꯜꯁ ꯄꯨꯜꯂꯛꯄꯒꯤ ꯍꯩꯅꯕꯤ, ꯁꯤꯒꯤ ꯍꯦꯕꯤꯠ ꯂꯩꯔꯛꯄ꯫ ꯑꯦꯟ ꯃꯣꯁ ꯏꯝꯄꯣꯔꯇꯦꯟ, ꯑꯩꯅ ꯈ꯭ꯋꯥꯏ ꯄꯥꯝꯖꯕ travelling, travelling all over the country. ꯑꯗꯨꯒꯤ ꯄꯦꯁꯟꯗꯨꯃꯗꯤ ꯌꯥꯎꯗ ꯌꯥꯔꯣꯏꯀꯣ, ꯑꯗꯨꯒꯤ ꯄꯦꯁꯟꯗꯨꯃ ꯂꯩꯒꯗꯕꯅꯦꯕ꯫ ꯇ꯭ꯔꯥꯚꯦꯂꯤꯡꯁꯦ꯫ ꯌꯥꯝ ꯄꯦꯁꯅꯦꯠ ꯑꯣꯏꯕꯗꯣ꯫ ꯇ꯭ꯔꯥꯚꯦꯂꯤꯡꯁꯦ ꯑꯩ ꯌꯥꯝ ꯄꯥꯝꯖꯩ꯫ ꯑꯩꯅ ꯖꯍꯥꯖꯁꯦ ꯈꯥꯝꯃꯀꯥꯟꯗ ꯉꯁꯤꯗꯤ ꯁꯤꯒꯨꯝꯕꯁꯦ ꯈꯥꯝꯃꯦ, ꯑꯩ ꯉꯁꯤ ꯀꯩ ꯇꯨꯔ ꯆꯠꯄ ꯌꯥꯏ? ꯑꯩ ꯁꯥꯏꯀꯜ ꯄꯨꯏ, ꯖꯍꯥꯖꯇ ꯁꯥꯏꯀꯜ ꯊꯧꯔ ꯆꯠꯂꯤ꯫ ꯅꯣꯔꯋꯦꯗꯒꯤ ꯆꯤꯡꯗꯒꯤ ꯄꯥꯏꯊꯔ ꯀꯣꯛ ꯀꯥꯏꯔꯤꯅꯦ ꯑꯩ꯫ ꯁꯥꯏꯀꯜ ꯊꯧꯔ ꯆꯠꯄꯗ ꯀꯣꯛ ꯀꯥꯏꯔꯤꯅꯦ, ꯀꯣꯛ ꯀꯥꯏ ꯈꯨꯒ ꯄꯣꯝꯗꯅꯀꯣ, ꯍꯞꯇꯥ ꯑꯃ ꯔꯦꯁꯇꯒ ꯂꯩꯔꯤꯅꯦ꯫ ꯑꯩ ꯇ꯭ꯔꯥꯚꯦꯂꯤꯡ ꯑꯦꯛꯁꯄꯣꯖꯔꯁꯦ ꯌꯥꯝ ꯇꯧꯋꯦ꯫ ꯇ꯭ꯔꯥꯚꯦꯂꯤꯡꯁꯦ, ꯇꯨꯔꯁꯦ ꯃꯈꯜ ꯃꯈꯜ ꯆꯠꯄꯤꯁꯦ꯫ ꯑꯗ ꯁꯤꯒꯤ ꯁꯝꯅ ꯍꯥꯏꯔꯕꯗ ꯕꯥꯔꯁꯦꯂꯣꯅꯥꯒꯤ ꯁ꯭ꯇꯦꯗꯤꯌꯝ ꯆꯠꯄ, ꯑꯗꯨ ꯑꯗꯥ ꯆꯠꯄ, ꯑꯗꯩ ꯁ꯭ꯋꯤꯝ ꯋꯤꯠ ꯁ꯭ꯇꯤꯡꯒ꯭ꯔꯦ ꯀꯥꯏꯅ ꯁ꯭ꯇꯤꯡꯒ꯭ꯔꯦꯒ ꯁꯥꯟꯅꯕ, ꯁ꯭ꯅꯣꯔꯀ꯭ꯂꯤꯡ, ꯑꯗꯒꯤ ꯇꯔꯇꯜ ꯁ꯭ꯋꯤꯃꯤꯡ, ꯑꯗꯨ ꯃꯌꯥꯝ ꯇꯧꯕꯁꯦ, ꯁꯤꯒꯨꯝꯕꯁꯦ ꯌꯥꯝ ꯇꯧꯋꯦ꯫ ꯍꯥꯏꯗꯤ ꯑꯦꯛꯁꯄ꯭ꯂꯣꯔꯤꯡ ꯇꯧꯕꯁꯦ꯫ ꯁꯤꯒꯤ ꯑꯗꯨꯒꯤ ꯀꯥꯏꯟ ꯑꯣꯐ ꯄꯦꯁꯟꯗꯨ ꯂꯩꯕꯗꯒꯤ ꯇꯧꯕꯅꯤ꯫ ꯑꯗꯨꯒ ꯂꯣꯏꯅ ꯂꯣꯏꯅꯅ ꯁꯤꯒꯤ ꯀꯩꯅꯣꯁꯤ, ꯋꯥꯏ ꯅꯣꯠ, ꯄ꯭ꯔꯣꯐꯦꯁꯟ, ꯑꯗꯨꯒ ꯁꯤꯒꯤ ꯀꯩꯅꯣꯁꯤꯁꯨ, ꯁꯦꯂꯔꯤꯒꯁꯤ ꯑꯗꯨꯝ ꯑꯩ ꯐꯖꯔꯝꯒꯅꯤ ꯈꯜꯂꯦ꯫ ꯀꯃꯥꯏꯅ ꯄꯤꯒꯦ ꯃꯣꯏꯁꯦ, ꯏꯟ ꯇꯔꯝꯁ ꯑꯣꯐ ꯄꯦꯃꯦꯟ ꯀꯃꯥꯏꯅ ꯇꯧꯒꯦ? ꯁꯦꯂꯔꯤꯁꯦ ꯃꯣꯏꯁꯦ, ꯑꯩꯁꯦ ꯍꯧꯖꯤꯛꯀꯤ ꯑꯣꯏꯅ ꯄꯣꯁꯇꯤꯡꯗꯤ ꯕ꯭ꯔꯤꯇꯤꯁꯇ ꯇꯥꯕꯅꯤꯅ ꯄꯥꯎꯟꯁꯇ ꯄꯤ꯫ ꯑꯗꯨꯅ ꯄꯥꯎꯟꯁꯇ ꯄꯤꯕꯁꯦ ꯑꯩꯈꯣꯏꯅ ꯃꯣꯏꯒꯤ ꯀꯝꯄꯦꯅꯤ ꯑꯣꯁꯟ ꯄꯦ ꯀꯥꯔꯗ ꯍꯥꯏꯅ ꯑꯃ ꯄꯤ꯫ ꯑꯗꯨꯗ ꯁꯦꯂꯔꯤ ꯍꯥꯞꯄꯤ꯫ ꯑꯗꯣ ꯑꯩꯈꯣꯏꯅ ꯏꯟꯗꯤꯌꯥꯗ ꯇ꯭ꯔꯥꯟꯁꯐꯔ ꯇꯧꯅꯤꯡꯉꯒꯅ ꯇꯧꯔꯦ, ꯇꯧꯗ꯭ꯔꯒꯅ ꯑꯗꯨꯝ ꯍꯥꯞꯄ ꯊꯝꯕꯁꯨ ꯌꯥꯏ꯫ ꯑꯗꯣ ꯁꯦꯂꯔꯤꯗꯤ ꯑꯗꯨꯃꯥꯏꯅ ꯄꯤ, ꯄꯤꯕꯗꯤ꯫ ꯄꯤꯕꯗꯤ ꯄꯤ꯫ ꯑꯗꯣ ꯗꯤꯅꯣꯃꯤꯅꯦꯁꯟꯗꯗꯤ ꯁ꯭ꯋꯥꯏꯐꯥꯎ ꯌꯥꯝ ꯄꯤ ꯑꯗꯨꯗꯤ ꯍꯥꯏꯅꯤꯡꯗ꯭ꯔꯦ, ꯅꯠꯇ꯭ꯔꯥ? ꯑꯗꯣ ꯇꯁꯦꯡꯕꯗꯤ ꯀꯩꯒꯤꯅꯣꯗ ꯍꯧꯖꯤꯛ ꯃꯌꯥꯝ ꯇꯝꯃꯤ ꯏꯟꯗꯤꯌꯥꯗ, ꯃꯥꯟꯅꯕ ꯀꯣꯔꯁ ꯃꯌꯥꯝ ꯌꯥꯎꯔꯝꯗꯣꯏꯅꯤ꯫ ꯑꯗꯨꯅ ꯑꯌꯨꯁꯀꯤꯁꯨ ꯍꯧꯖꯤꯛ ꯁꯤꯗꯒꯤ ꯑꯗꯨꯝ ꯁ꯭ꯇꯦꯠꯀꯤ ꯅꯣꯃꯤꯅꯤ ꯈꯜꯂꯒ ꯊꯥꯕꯁꯤ ꯑꯗꯨꯝ ꯊꯥꯔꯦ꯫ ꯍꯣꯁꯄꯤꯇꯥꯜꯁꯨ ꯈꯔ ꯍꯥꯡꯉꯤ꯫ ꯌꯥꯝꯅ ꯑꯩꯈꯣꯏꯁꯤ ꯈꯤꯇꯪ ꯂꯦꯒꯤꯡ ꯕꯤꯍꯥꯏꯟ ꯏꯟꯐꯣꯔꯃꯦꯁꯟꯗꯁꯨ, ꯏꯟ ꯇꯔꯝꯁ ꯑꯣꯐ ꯑꯗꯨꯒ ꯗꯦꯕꯂꯞꯃꯦꯟꯇꯁꯨ ꯋꯥꯠꯆꯔꯤ꯫ ꯐꯔ ꯐꯔꯕ ꯇꯦꯂꯦꯟ ꯂꯩꯔ ꯂꯩꯔꯕ, ꯑꯗꯨꯒ ꯃꯥꯏ ꯃꯥꯏꯒꯤ ꯐꯤꯜꯗꯨꯗꯩꯗ ꯌꯥꯝꯅ ꯍꯦꯟꯅ ꯏꯆꯪ ꯊꯧꯕ ꯃꯤ ꯃꯌꯥꯝ ꯑꯃ ꯑꯩꯈꯣꯏ ꯊꯣꯛꯏꯕ꯫ ꯑꯗꯣ ꯑꯩꯈꯣꯏ ꯃꯅꯤꯄꯨꯔ ꯈꯛꯇꯗ ꯊꯕꯛ ꯇꯧꯒꯗꯧꯅꯤ, ꯑꯗꯨ ꯏꯟꯗꯤꯌꯥꯒꯤ ꯁ꯭ꯇꯦꯠ ꯑꯃꯗ ꯍꯦꯛꯇ ꯇꯧꯔꯒ ꯑꯗꯨ ꯏꯅꯐ ꯑꯣꯏꯔꯦ, ꯅꯠꯇ꯭ꯔꯗꯤ ꯐꯪꯗ꯭ꯔꯗꯤ ꯊꯕꯛ ꯂꯩꯇ꯭ꯔꯦ ꯀ ꯍꯥꯏꯕ ꯋꯥꯈꯜꯂꯣꯟ ꯑꯃ ꯑꯩꯈꯣꯏꯗ ꯂꯩꯔꯝ ꯇꯥꯔꯒꯗꯤ ꯑꯗꯨ ꯂꯥꯏꯕꯛ ꯊꯤꯕꯅꯦꯅ ꯂꯧꯗꯣꯏꯅꯦꯕ꯫ ꯑꯗꯨꯅꯗꯤ ꯁꯤꯒꯤ ꯃꯤꯠꯌꯦꯡꯁꯤ ꯊꯥꯗꯣꯛꯀꯥꯟꯗ ꯃꯄꯥꯟꯗ ꯑꯩꯈꯣꯏꯅ ꯇꯝꯃꯨꯔꯤꯕ, ꯁꯦ, ꯐꯣꯔ ꯏꯟꯁꯇꯦꯟꯁ, ꯍꯧꯖꯤꯛ ꯑꯌꯨꯁꯀꯤ ꯑꯦꯅꯤ ꯀꯩꯅꯣ ꯗꯤꯁꯤꯄ꯭ꯂꯤꯟ ꯑꯃ ꯑꯣꯏꯔꯁꯅꯣꯕ꯫ ꯑꯗꯨ ꯃꯣꯏꯁꯤ, ꯃꯣꯏꯒꯤ ꯈꯨꯗꯣꯡꯆꯥꯕ ꯃꯌꯥꯝꯁꯦ ꯃꯄꯥꯟꯗ ꯑꯦꯛꯁꯄꯣꯖꯔꯁꯤ ꯀꯔꯝꯍꯥꯏꯅ ꯄꯤꯒꯗꯒꯦ? ꯑꯗꯨꯒ ꯑꯩꯈꯣꯏꯒꯤ ꯑꯥꯎꯠꯂꯨꯛꯁꯤ ꯀꯔꯝꯍꯥꯏꯅ ꯇꯧꯗꯅ ꯊꯝꯃꯒꯗꯤ ꯃꯁꯤ ꯇꯧꯕ ꯉꯝꯒꯗꯒꯦ ꯍꯥꯏꯁꯦ ꯁ꯭ꯋꯥꯏꯗ꯫ ꯑꯌꯨꯁ ꯉꯥꯛꯇꯒꯤ ꯅꯠꯇꯦ, ꯑꯇꯩꯒꯤ ꯀꯣꯔꯁꯀꯤꯗꯤ ꯑꯩꯁꯨ ꯌꯥꯝ ꯀꯟꯅ ꯑꯥꯏꯗꯤꯌꯥꯁꯤ ꯂꯩꯇꯦ꯫ ꯑꯗꯨꯒ ꯑꯩꯅ ꯖꯍꯥꯖꯇ ꯊꯦꯡꯅꯕꯗ ꯐꯣꯔꯦꯟꯗ ꯊꯕꯛ ꯇꯧꯕ ꯑꯩꯈꯣꯏꯒꯤ ꯃꯅꯤꯄꯨꯔꯗꯒꯤ ꯍꯥꯏꯔꯀꯥꯟꯗ ꯎꯈ꯭ꯔꯨꯜꯗꯒꯤ ꯃꯤ ꯌꯥꯝ ꯊꯦꯡꯅꯩ꯫ ꯃꯦꯕꯤ ꯐꯣꯔ ꯑꯦꯛꯖꯥꯝꯄꯜ ꯕꯥꯔ ꯊꯕꯛ ꯇꯧꯕ, ꯃꯦꯕꯤ ꯍꯦꯌꯔ ꯁ꯭ꯇꯥꯏꯂꯤꯁ, ꯑꯗꯨꯃꯥꯏꯅ ꯇꯧꯕ ꯃꯤ ꯃꯌꯥꯝ ꯊꯦꯡꯅꯩꯀꯣ꯫ ꯃꯣꯏꯗ ꯀꯃꯥꯏꯅ ꯇꯧꯔꯒ ꯊ꯭ꯔꯨ ꯏꯟ ꯆꯪꯉꯛꯏ ꯈꯣꯠꯂꯛꯏꯁꯦ ꯃꯣꯏꯒꯤ ꯁ꯭ꯇꯦꯞ ꯈꯔ ꯂꯩꯔꯝꯃꯦ ꯑꯗꯨꯝ꯫ ꯑꯗ ꯑꯩꯈꯣꯏꯅ ꯐꯣꯔꯦꯟ ꯆꯠꯄ ꯀꯥꯟꯗ ꯃꯥꯒꯤ ꯋꯦꯖ ꯑꯦꯗꯦꯟꯗꯝꯁꯦ, ꯋꯦꯖ ꯑꯦꯗꯦꯟꯗꯝ ꯍꯥꯏꯁꯦ ꯄꯨꯡ ꯀꯌꯥꯗ ꯃꯥ ꯄꯩꯁꯥ ꯀꯌꯥ ꯄꯤ, ꯁꯤꯁꯦ ꯌꯥꯎꯗ꯭ꯔꯒꯗꯤ, ꯁꯤ ꯈꯪꯗ꯭ꯔꯒꯗꯤ, ꯖꯣꯕ ꯗꯤꯁꯀ꯭ꯔꯤꯞꯁꯟ ꯁꯤ ꯌꯥꯎꯗ꯭ꯔꯒꯗꯤ ꯆꯠꯇꯕ, ꯆꯠꯂꯣꯏꯗꯧꯕꯅꯦꯕ꯫ ꯍꯥꯏꯗꯤ ꯍꯧꯖꯤꯛꯀꯥꯟ ꯃꯅꯤꯄꯨꯔ ꯇꯧꯅꯩꯁꯤꯗꯤ ꯑꯩꯈꯣꯏ ꯄꯥꯁꯄꯣꯔꯠꯇꯣ ꯐꯥꯖꯟꯈ꯭ꯔꯦ ꯍꯥꯏ, ꯐꯣꯔꯦꯟꯗ ꯊꯕꯛ ꯄꯤꯅꯤ ꯍꯥꯏ ꯈꯣꯠꯂꯦ ꯍꯥꯏ, ꯑꯩꯈꯣꯏ ꯉꯥꯏꯔꯤ, ꯄꯩꯁꯥꯗꯤ ꯁꯨꯛ ꯄꯤꯔꯛꯑꯣ ꯍꯥꯏ, ꯄꯤꯈ꯭ꯔꯅꯦꯕ꯫ ꯃꯥꯅ ꯀꯩꯗꯧ ꯆꯠꯇꯣꯏꯅꯣ, ꯀꯩꯗꯧ ꯒ꯭ꯌꯥꯟ ꯃꯦꯟ ꯑꯝ ꯇꯥꯄꯣꯟꯇꯦ꯫ ꯑꯗꯨꯒꯨꯝꯕ ꯃꯤꯁꯨ ꯑꯗꯨꯝ ꯊꯦꯡꯅꯩꯌꯦꯕ ꯑꯩꯅ ꯊꯦꯡꯅꯕꯗ꯫ ꯑꯗ ꯑꯩꯈꯣꯏꯅ ꯍꯥꯏꯅꯤꯡꯕꯗꯤ ꯉꯁꯥꯏꯒꯤ ꯃꯄꯥꯟ ꯂꯝꯗ ꯑꯩꯈꯣꯏꯅ ꯑꯇꯩꯒꯤꯗꯤ ꯄꯥꯛꯅꯗꯤ ꯑꯩꯁꯨ ꯑꯥꯏꯗꯤꯌꯥꯁ ꯄꯥꯛꯅ ꯂꯩꯇꯦ꯫ ꯑꯗꯨꯒ ꯃꯦꯗꯤꯀꯦꯜ ꯐꯤꯜꯗꯗꯤ, ꯐꯣꯔ ꯑꯦꯛꯖꯥꯝꯄꯜ, MBBS ꯑꯣꯏꯔꯣ, ꯑꯌꯨꯁ ꯑꯣꯏꯔꯣ, ꯑꯦꯅꯤ ꯗꯣꯛꯇꯔ ꯑꯃꯅ ꯐꯣꯔꯦꯟ ꯆꯠꯄ ꯂꯣꯏꯅꯃꯛ ꯌꯥꯏ꯫ ꯃꯔꯝꯗꯤ ꯑꯩꯈꯣꯏꯅ ꯇꯝꯃꯛꯀꯗꯣꯏꯁꯦ, ꯐꯣꯔ ꯑꯦꯛꯖꯥꯝꯄꯜ, ꯑꯩꯈꯣꯏꯅ ꯑꯃꯦꯔꯤꯀꯥꯗꯇꯪ ꯊꯕꯛ ꯇꯧꯒꯦ ꯍꯥꯏꯔꯀꯥꯟꯗ ꯉꯁꯥꯏꯒꯤ GRE ꯍꯥꯏꯕ ꯑꯦꯛꯖꯥꯝꯁꯦ ꯊꯥꯒꯅꯤ꯫ GREꯁꯦ ꯒ꯭ꯔꯦꯖꯨꯋꯦꯠ ꯔꯦꯀꯣꯔꯠ ꯑꯦꯛꯖꯥꯃꯤꯅꯦꯁꯟ ꯍꯥꯏꯕꯅꯤ꯫ ꯏꯪꯂꯤꯁ ꯂꯦꯡꯒ꯭ꯋꯦꯖꯁꯦ ꯀꯃꯥꯏꯅ ꯉꯥꯡꯉꯤ, ꯀꯃꯥꯏꯅ ꯄ꯭ꯔꯅꯥꯎꯟꯁ ꯇꯧꯏ ꯈꯣꯠꯂꯤ ꯍꯥꯏꯕꯒꯤ, ꯀꯃꯥꯏꯅ ꯄꯥꯏ ꯍꯥꯏꯕꯒꯤ ꯑꯦꯛꯖꯥꯝ ꯑꯃꯅꯦꯕ꯫ ꯑꯗ ꯑꯩꯈꯣꯏꯅ 7 ꯑꯕꯞ, 6 6ꯀꯨꯝꯕ, 6.2ꯒꯨꯝꯕ ꯆꯠꯂꯒꯗꯤ ꯑꯦꯚꯔꯦꯖ, ꯍꯥꯏꯗꯤ ꯅꯣꯔꯃꯦꯜ ꯍꯥꯏ ꯌꯥꯔꯦ꯫ 7 ꯑꯕꯞꯇꯤ ꯆꯠꯍꯟꯕ ꯃꯥꯔꯛꯁꯦ꯫ ꯑꯗꯨ ꯃꯇꯨꯡꯗ ꯑꯩꯈꯣꯏꯅ ꯃꯊꯪꯒꯤ, ꯑꯗꯒꯤ ꯑꯩꯈꯣꯏꯅ ꯑꯃꯦꯔꯤꯀꯥꯗ ꯊꯕꯛ ꯇꯧꯒꯦ ꯍꯥꯏꯔ ꯀꯥꯟꯗ ꯑꯃꯦꯔꯤꯀꯥꯒꯤ ꯂꯥꯏꯁꯦꯟꯁ ꯑꯦꯛꯖꯥꯝ ꯍꯥꯏꯁꯦ, United States Medical Licensing Examinations, ꯁꯤꯒꯤ ꯑꯦꯛꯖꯥꯃꯤꯅꯦꯁꯟꯁꯤ ꯊꯥꯕ꯫ ꯁꯤ ꯊꯥꯕ ꯀꯥꯟꯁꯤꯗ ꯑꯩꯈꯣꯏꯅ ꯗꯣꯂꯔꯁꯇ ꯊꯤ ꯀꯥꯟꯗ ꯃꯇꯝ ꯃꯇꯝꯗꯨ ꯆꯦꯟꯖꯦꯁ ꯂꯩ, ꯑꯗꯨꯕꯨ 1,50,000 ꯇꯨ 60,000 ꯍꯥꯏꯗꯤ ꯔꯨꯄꯤꯁ꯫ ꯑꯩꯁꯤ ꯏꯟꯗꯤꯌꯟ ꯀꯔꯦꯟꯁꯤꯗ꯫ ꯑꯗꯨꯃ ꯆꯪꯅꯦꯕ꯫ ꯑꯦꯛꯖꯥꯝꯁꯦ ꯁ꯭ꯇꯦꯞ ꯑꯍꯨꯝ ꯂꯩꯅꯦꯕ꯫ ꯍꯧꯖꯤꯛꯀꯤ ꯑꯃꯦꯔꯤꯀꯥꯒꯤ ꯂꯥꯏꯁꯦꯟꯁ 1, 2, 3 ꯍꯥꯏꯅ ꯁꯤ ꯁ꯭ꯇꯦꯞ ꯑꯍꯨꯝꯁꯦ ꯂꯩꯅꯦꯕ꯫ ꯈꯔꯗꯤ ꯂꯨꯅꯤ ꯃꯥꯅ꯫ ꯈꯤꯇꯪ ꯂꯥꯏꯕꯗ ꯑꯃꯨꯛ ꯌꯦꯡꯒꯦ ꯍꯥꯏꯔꯒꯅ ꯉꯁꯥꯏꯒꯤ ꯑꯩꯈꯣꯏꯒꯤꯅ GREꯁꯦ ꯊꯥꯔ ꯃꯇꯨꯡꯗ ꯄ꯭ꯂꯦꯞ ꯍꯥꯏꯅ ꯑꯃꯨꯛ ꯂꯩꯔꯤꯕ꯫ ꯄ꯭ꯂꯦꯞꯁꯤꯅ Professional Linguistic Assessment Board Exams ꯍꯥꯏꯕ꯫ ꯒꯨꯗ꯫ ꯃꯥꯅ ꯁ꯭ꯇꯦꯞ 1, ꯁ꯭ꯇꯦꯞ 2 ꯍꯥꯏꯅ ꯊꯥꯅꯦꯕ꯫ ꯑꯍꯥꯟꯕ ꯁ꯭ꯇꯦꯞ 1ꯁꯤꯅ ꯉꯁꯥꯏꯒꯤ ꯅꯪꯒꯤ ꯅꯣꯂꯦꯖ ꯌꯦꯡꯉꯅꯤ, ꯔꯤꯇꯟ ꯅꯣꯂꯦꯖ ꯀꯣ꯫ ꯃꯊꯪꯗ ꯅꯪ ꯉꯁꯥꯏꯒꯤ ꯀ꯭ꯂꯤꯅꯤꯀꯦꯜ ꯅꯣꯂꯦꯖ ꯌꯦꯡꯉꯛꯀꯗꯣꯏꯅꯦꯕ꯫ ꯄꯦꯁꯦꯟ ꯑꯃ ꯂꯩꯔꯝꯃꯅꯤ, ꯁꯤ ꯗꯥꯏꯒꯅꯣꯁ ꯇꯧꯔꯣ, ꯀꯩ ꯍꯤꯗꯥꯛ ꯊꯥꯅꯤ, ꯀꯃꯥꯏꯅ ꯇꯧꯅꯤ, ꯁꯤ ꯀꯃꯥꯏꯅ ꯃꯦꯅꯦꯖꯃꯦꯟ ꯇꯧꯅꯤ, ꯁꯨꯃꯥꯏꯅ ꯆꯠꯇꯣꯏꯅꯦꯕ꯫ ꯁꯤ ꯂꯥꯏꯁꯦꯟꯁꯁꯤꯕꯨ ꯄꯥꯏꯔꯗꯤ ꯐꯅ ꯅꯪ ꯆꯥꯏꯅꯥ ꯇꯝꯃꯛꯀꯦꯔꯥ, ꯔꯁꯤꯌꯥ ꯇꯝꯃꯛꯀꯦꯔꯥ, ꯐꯤꯂꯤꯄꯤꯟꯁ ꯇꯝꯃꯛꯀꯦꯔꯥ, ꯕꯪꯒ꯭ꯂꯥꯗꯦꯁ ꯇꯝꯃꯛꯀꯦꯔꯥ, you can work everywhere. ꯄ꯭ꯂꯦꯞꯁꯤ ꯄꯥꯏꯔꯕ, ꯉꯁꯥꯏꯒꯤ ꯑꯃꯦꯔꯤꯀꯟ ꯂꯥꯏꯁꯦꯟꯁꯁꯦ ꯄꯥꯏꯔꯕ, ꯑꯗꯨꯗꯤ ꯑꯦꯕ꯭ꯔꯤ ꯀꯟꯇ꯭ꯔꯤꯁ ꯅꯪ ꯂꯣꯏꯅꯃꯛ ꯆꯪꯕ ꯌꯥꯔꯦ꯫ ꯍꯥꯏꯗꯤ ꯈ꯭ꯋꯥꯏꯗꯒꯤ ꯐꯕꯁꯤ ꯃꯔꯨꯑꯣꯏꯅ ꯀꯟꯁꯣꯂꯤꯗꯦꯠ ꯇꯧꯔꯒ ꯃꯐꯝꯗꯨꯗ USꯇꯒꯤ ꯑꯗꯨꯒꯤ ꯂꯥꯏꯁꯦꯟꯁꯁꯤ ꯐꯪꯕꯨ ꯐꯪꯉꯒꯗꯤ, ꯑꯦꯕ꯭ꯔꯤ ꯄꯥꯔꯠ ꯑꯣꯐ the ꯋꯥꯔꯜꯁꯦ ꯑꯩꯅ ꯆꯠꯂꯒ ꯋꯥꯔꯛ ꯇꯧꯕꯁꯤꯗ ꯑꯗꯨꯝ ꯌꯥꯔꯅꯤ ꯍꯥꯏꯗꯣꯏꯅꯦꯕ꯫ ꯌꯥꯔꯦ꯫ ꯁꯣ, ꯁꯤꯃ ꯆꯥꯟꯁ ꯂꯩ꯫ ꯑꯗꯒꯤ ꯃꯔꯨꯑꯣꯏꯅ ꯍꯧꯖꯤꯛꯀꯤ ꯏꯟꯐꯣꯔꯃꯦꯁꯟ ꯃꯌꯥꯝꯁꯦ, ꯐꯣꯔ ꯏꯟꯁꯇꯦꯟꯁ, ꯍꯧꯖꯤꯛ ꯑꯕꯤꯔꯨꯞꯅ ꯆꯪꯈ꯭ꯔꯤꯗꯅ, ꯃꯥ ꯑꯩ ꯀꯗꯥꯏꯗ ꯊꯕꯛ ꯇꯧꯕ ꯌꯥꯕ ꯂꯩꯒꯦ, ꯀꯔꯝꯍꯥꯏꯅ ꯇꯧꯕ ꯌꯥꯕ ꯂꯩꯒꯦꯅ ꯑꯗꯨꯝ ꯊꯤꯈꯤꯕꯁꯦ, ꯁꯤꯒꯤ ꯊꯤꯈꯤꯕꯒꯤ ꯃꯁꯤꯒꯤ ꯏꯟꯐꯣꯔꯃꯦꯁꯟ ꯃꯌꯥꯝꯁꯦ ꯀꯗꯥꯏꯗꯒꯤ ꯂꯧꯏ, ꯀꯔꯝꯍꯥꯏꯅ ꯂꯧꯏ, ꯑꯗꯨꯒ ꯑꯗꯨꯒꯤ ꯑꯦꯛꯁꯦꯁꯁꯦ ꯀꯔꯝꯍꯥꯏꯅ ꯇꯧꯔꯒ ꯆꯪꯈꯤ? ꯑꯗꯨꯁꯨ ꯈꯤꯇꯪ, ꯍꯥꯏꯗꯤ ꯑꯦꯁꯄꯥꯏꯔꯦꯟ ꯃꯌꯥꯝ ꯂꯩꯗꯣꯏꯅꯤ, ꯇꯧꯅꯤꯡꯗꯣꯏꯅꯤ, ꯑꯗꯨ ꯃꯣꯏꯗ ꯁꯨꯝ ꯁꯤꯒꯨꯝꯕ ꯑꯥꯏꯗꯤꯌꯥꯁꯦ ꯑꯩꯁꯨ ꯍꯥꯟꯅ ꯂꯩꯔꯛꯄ ꯅꯠꯇꯦ꯫ ꯑꯗꯨꯒ ꯑꯩꯈꯣꯏꯅ ꯉꯁꯥꯏꯒꯤ ꯀꯣꯆꯤꯡ ꯁꯦꯟꯇꯔꯁꯇ ꯆꯠꯄ, ꯃꯦꯗꯤꯀꯦꯜ ꯀꯣꯆꯤꯡ ꯁꯦꯟꯇꯔꯁꯇ ꯄꯩꯈꯥ ꯂꯣꯏꯔꯒ ꯃꯣꯏꯅ PGꯒꯤ ꯀꯣꯆꯤꯡ ꯇꯧꯅꯩꯗꯣ, ꯑꯗ ꯉꯁꯥꯏꯒꯤ ꯃꯈꯣꯏꯅ ꯉꯁꯥꯏꯒꯤ ꯃꯄꯥꯟ ꯂꯝꯒꯤ ꯂꯥꯏꯁꯦꯟꯁ ꯀꯣꯆꯤꯡꯁꯦ ꯃꯄꯥꯟ ꯂꯝꯗ ꯇꯧꯅꯔꯝꯃꯦꯕ꯫ ꯑꯗ ꯂꯥꯏꯁꯦꯟꯁꯀꯤ ꯀꯣꯆꯤꯡꯁꯦ ꯑꯗꯨꯁꯨ ꯑꯩꯅ ꯍꯪꯕ, ꯑꯗꯩ ꯒꯨꯒꯂꯤꯡꯁꯨ ꯌꯥꯝ ꯇꯧꯋꯦ, ꯌꯨꯇ꯭ꯌꯨꯕ ꯁꯤꯒꯨꯝꯕꯁꯦ ꯌꯥꯝ ꯌꯦꯡꯉꯦ, ꯏꯁꯥꯅ ꯊꯤꯔ ꯐꯪꯉꯛꯄꯅꯦꯕ꯫ ꯑꯗ ꯁꯤꯕꯨ ꯄꯥꯏꯔꯒꯗꯤ ꯆꯠꯄꯁꯦ ꯌꯥꯔꯦ ꯈꯪꯉꯛꯄꯗꯩꯗꯤ ꯉꯁꯥꯏ ꯂꯥꯏꯁꯦꯟꯁꯁꯦ ꯑꯩꯅ ꯍꯥꯟꯅ ꯄ꯭ꯂꯦꯕꯁꯦ ꯊꯥꯔꯒ ꯈꯣꯠꯂꯒ ꯑꯗꯨꯃꯥꯏꯅ ꯆꯠꯂꯛꯄꯅꯦ ꯑꯩꯒꯤꯁꯦ꯫ ꯑꯗꯣ ꯍꯧꯖꯤꯛ ꯄ꯭ꯂꯦꯕꯂ ꯍꯧꯖꯤꯛ ꯀꯩꯅꯣ ꯑꯕꯤꯔꯨꯞꯅ ꯂꯧꯔꯛꯏꯁꯦ? ꯑꯍꯥꯟꯕꯗ ꯄ꯭ꯂꯦꯕ, ꯑꯩꯅ ꯕ꯭ꯔꯤꯇꯤꯁ ꯚꯔꯖꯤꯟ ꯑꯥꯏꯂꯦꯟꯗ ꯇꯧꯔꯤꯀꯥꯟꯗ ꯄ꯭ꯂꯦꯕꯁꯦ ꯄꯥꯏꯔꯦ꯫ ꯑꯗ ꯍꯧꯖꯤꯛꯅ ꯑꯃꯦꯔꯤꯀꯟꯒꯤꯁꯨ ꯄꯥꯏꯔꯦ꯫ ꯑꯗ ꯑꯅꯤꯃꯛ ꯄꯥꯏꯔꯒꯅꯦ ꯑꯣꯜ ꯑꯣꯚꯔ ꯀꯟꯇ꯭ꯔꯤꯁ ꯂꯣꯏ ꯆꯠꯂꯤꯁꯦ꯫ ꯂꯣꯏ ꯆꯠꯄ ꯌꯥꯔꯛꯏꯁꯦ? ꯂꯣꯏ ꯌꯥꯔꯛꯏꯁꯦ꯫ ꯁꯤ ꯌꯥꯝ ꯅꯨꯡꯉꯥꯏ꯫ ꯑꯗ ꯍꯧꯖꯤꯛꯀꯤ ꯃꯔꯨꯑꯣꯏꯅ ꯑꯩꯈꯣꯏꯒꯤ ꯁ꯭ꯋꯥꯏꯗ ꯑꯩꯈꯣꯏꯒꯤꯗꯝ, ꯑꯗꯒꯤ ꯑꯩꯈꯣꯏꯒꯤ ꯂꯝ, ꯑꯩꯈꯣꯏꯒꯤ ꯂꯩꯕꯥꯛ ꯍꯥꯏꯅ ꯈꯟꯕꯁꯦ, ꯃꯁꯤꯒꯤ ꯕꯤꯠ ꯀꯟꯖꯔꯕꯦꯇꯤꯞ ꯑꯣꯏꯕ ꯃꯥꯏꯟꯁꯦꯠ ꯑꯗꯨꯒ ꯋꯥꯈꯜꯂꯣꯟ, ꯃꯥꯒꯤ ꯑꯗꯨꯒꯤ ꯑꯥꯎꯠꯂꯨꯛꯁꯤ ꯅꯠꯇꯕꯗ, ꯃꯄꯥꯟꯗ ꯑꯩꯈꯣꯏꯁꯨ ꯍꯥꯏꯗꯤ, ꯑꯩꯈꯣꯏꯁꯤ why not the member of the worldꯅꯤꯅ, ꯑꯩꯈꯣꯏꯁꯨ ꯄ꯭ꯔꯤꯊꯤꯕꯤꯁꯤ ꯑꯩꯒꯤ ꯃꯐꯝ ꯑꯃꯅꯦꯕ꯫ ꯃꯥꯅꯦ꯫ Anywhere I can go, anywhere I can go and work. ꯑꯗꯣ ꯁꯨꯝꯕꯁꯦ ꯈꯜꯍꯟꯅꯕꯒꯤ ꯍꯥꯏꯇꯥꯔꯦ꯫ ꯑꯗꯣ ꯋꯥꯈꯜꯁꯤ ꯄꯤꯛꯁꯜꯂꯒ ꯂꯩꯔꯝꯕꯗꯨ ꯅꯠꯇꯕ ꯈꯔ ꯄꯥꯛ ꯆꯥꯎꯅ ꯌꯦꯡꯉꯛꯄ ꯉꯝꯕꯒꯤ ꯁ꯭ꯋꯥꯏꯗ ꯑꯐꯕ ꯀꯃꯟ ꯇꯤꯞꯁ ꯈꯔ ꯑꯩꯅ ꯄꯤꯍꯟꯅꯤꯡꯉꯤꯅꯦꯕ ꯅꯍꯥꯁꯤꯡꯁꯤꯗ, ꯌꯥꯝ ꯑꯦꯅꯔꯖꯦꯇꯤꯛ ꯑꯣꯏꯕ, ꯏꯖꯨꯀꯦꯇꯦꯠ ꯑꯣꯏꯕ ꯅꯍꯥꯁꯤꯡꯁꯤꯗ꯫ ꯑꯗꯣ ꯀꯃꯥꯏ ꯍꯥꯏꯅꯤ? Being a youth, being a doctor. Being a doctor, being a youth, ꯍꯥꯏꯗꯤ ꯑꯩꯈꯣꯏꯅ ꯄꯦꯁꯟ ꯑꯝꯇ ꯂꯩꯇꯕꯗꯤ ꯌꯥꯔꯔꯣꯏꯀꯣ꯫ ꯍꯥꯏꯗꯤ ꯃꯅꯤꯄꯨꯔꯗ ꯂꯩꯔꯣꯏꯒꯦ, ꯊꯣꯛꯀꯦ, ꯑꯦꯟꯖꯣꯏꯃꯦꯟ ꯇꯧꯒꯦ ꯍꯥꯏ ꯇꯥꯔꯗꯤꯀꯣ, ꯂꯥꯏꯐꯁꯦ ꯃꯈꯜ ꯃꯈꯜ ꯊꯦꯡꯅꯒꯗꯕꯅꯦ꯫ ꯑꯗꯣ ꯑꯩꯈꯣꯏꯅ ꯊꯦꯡꯅꯕ ꯃꯇꯝꯁꯤꯗ ꯉꯁꯥꯏꯒꯤ ꯇ꯭ꯔꯥꯚꯦꯂꯤꯡ ꯑꯦꯛꯁꯄꯤꯔꯤꯌꯦꯟꯁꯄꯨ ꯄꯥꯝꯃꯣ, ꯑꯦꯛꯁꯄ꯭ꯂꯣꯔꯤꯡꯕꯨ ꯄꯥꯝꯃꯣ, multicultural people, mingling with multicultural peopleꯁꯤꯗ ꯐꯪꯉꯤꯕ ꯑꯩꯈꯣꯏꯒꯤ ꯑꯥꯏꯗꯤꯌꯥꯁꯦ ꯐꯪꯗꯕ ꯃꯤꯗꯤ ꯈꯪꯉꯔꯣꯏ꯫ ꯑꯗꯣ ꯐꯪꯉꯀꯥꯟꯗ ꯑꯩꯈꯣꯏꯅ ꯕꯦꯅꯤꯐꯤꯠꯁꯇꯣ, ꯑꯩꯈꯣꯏꯗ ꯀꯥꯟꯅꯕ ꯑꯥꯏꯗꯤꯌꯥꯁ ꯃꯌꯥꯝꯗꯣ ꯃꯌꯥꯝꯗꯁꯨ ꯐꯪꯍꯟꯅꯤꯡꯉꯤ꯫ ꯑꯗꯨꯒ ꯍꯣꯠꯅꯕ ꯃꯇꯝꯁꯤꯗ ꯉꯁꯥꯏꯒꯤ ꯃꯤꯅ ꯅꯦꯒꯦꯇꯤꯞ ꯍꯥꯏꯔꯛꯄ ꯃꯌꯥꯝꯁꯦ, ꯁꯤ ꯅꯪꯒꯤ ꯁ꯭ꯇꯔꯦꯡ ꯑꯣꯏꯔꯒ ꯁꯤꯖꯤꯟꯅꯔꯒ ꯐꯨꯗꯣꯛꯈꯤꯕ ꯑꯗꯨꯝ꯫ ꯑꯗꯨꯃꯥꯏꯅ ꯑꯗꯣꯝꯗ ꯆꯠꯄꯤꯔꯒꯗꯤ ꯑꯗꯨꯝ ꯄꯣꯖꯤꯇꯤꯞ ꯉꯥꯛꯇ ꯑꯗꯨꯝ ꯂꯥꯛꯀꯅꯤ꯫ ꯑꯗꯨꯃꯥꯏꯅ꯫ ꯌꯥꯝ ꯅꯨꯡꯉꯥꯏꯀꯣ ꯁꯤꯃ꯫ ꯑꯗꯣ ꯍꯧꯖꯤꯛꯁꯦ ꯋꯥꯔꯤꯁꯤ ꯁꯥꯟꯅꯕꯁꯤ ꯌꯥꯝ ꯅꯨꯡꯉꯥꯏꯅꯤ, ꯁꯥꯅꯤꯡꯕ ꯃꯌꯥꯝꯗꯤ ꯂꯩꯔꯤꯅꯤ꯫ ꯑꯗꯣ ꯑꯩꯈꯣꯏꯁꯤ ꯃꯇꯝꯒꯤ ꯃꯅꯥꯏ ꯍꯥꯏꯇꯥꯔꯦ꯫ ꯑꯗꯨꯅ ꯑꯀꯛꯅꯕ ꯃꯇꯝꯒꯤ ꯃꯅꯨꯡꯗ ꯁꯥꯟꯅꯕ ꯋꯥꯔꯤ ꯑꯣꯏꯕꯅꯤꯅ ꯑꯗꯨꯝ ꯂꯣꯏꯁꯤꯜꯂꯛꯀꯗꯣꯏꯅꯤ, ꯂꯣꯏꯔꯛꯄꯒꯤ ꯇꯥꯟꯖꯥꯗꯨ ꯂꯥꯛꯇꯣꯏꯅꯤ꯫ ꯑꯗꯨꯅ ꯑꯦꯟ ꯑꯣꯐ ꯇꯥꯏꯝ ꯂꯥꯛꯇꯣꯏꯅꯤ꯫ ꯑꯗ ꯁꯤ ꯂꯥꯛꯇ꯭ꯔꯤꯉꯩꯁꯤꯗꯅꯦ, ꯏꯁꯥꯒꯤ ꯄꯔꯁꯣꯅꯦꯜ ꯀꯩꯅꯣꯁꯦ, ꯑꯩꯈꯣꯏꯒꯤ ꯂꯥꯏꯐꯁꯤ ꯃꯔꯨꯑꯣꯏꯅ ꯑꯕꯤꯔꯨꯞꯀꯤ ꯗꯣꯛꯇꯔꯒꯤ ꯄ꯭ꯔꯣꯐꯦꯁꯅꯦꯜ ꯂꯥꯏꯟꯗꯨ ꯈꯤꯇꯪ ꯍꯥꯏꯗꯣꯛꯑꯀꯥꯟꯗ, ꯌꯥꯝ ꯅꯍꯥ ꯑꯣꯏꯔꯤ, ꯀꯔꯤ ꯀꯔꯤ ꯇꯧꯏ, ꯃꯔꯨꯑꯣꯏꯅ ꯀꯣꯏꯅꯤꯡꯕ, ꯇ꯭ꯔꯦꯚꯦꯂꯤꯡ ꯆꯠꯅꯤꯡꯕ, ꯁꯤꯒꯤ, ꯑꯗꯒꯤ ꯁꯥꯏꯀꯜꯒ ꯊꯧꯅ ꯈꯣꯠꯇꯅ ꯑꯗꯨꯝ ꯆꯠꯂꯤꯁꯦ ꯌꯥꯝ ꯅꯨꯡꯉꯥꯏꯀꯣ ꯁꯤꯁꯦ꯫ ꯑꯗꯣ ꯁꯦꯠꯄꯒꯤ ꯃꯑꯣꯡ ꯃꯇꯧ, ꯐꯤꯔꯣꯟ, ꯗ꯭ꯔꯦꯁ ꯀꯣꯗꯇ ꯍꯥꯏꯔꯁꯤ ꯑꯦꯛꯖꯥꯝꯄꯜ, ꯑꯗꯨꯗꯒꯤ ꯆꯥꯅꯤꯡꯕ ꯍꯥꯏꯇꯥꯔꯦ, ꯑꯥꯏꯇꯦꯝꯁ ꯃꯌꯥꯝ ꯑꯃ ꯇꯣꯉꯥꯟ ꯇꯣꯉꯥꯟꯕ ꯑꯣꯚꯔꯁꯤꯁ ꯀꯟꯇ꯭ꯔꯤꯁ ꯃꯌꯥꯝꯒꯤ ꯆꯥꯔꯛꯀꯗꯣꯏꯅꯤ꯫ ꯑꯗꯣ ꯈ꯭ꯋꯥꯏ ꯆꯥꯅꯤꯡꯉꯤꯁꯤ ꯀꯔꯤꯅꯣ? ꯀꯔꯝꯍꯥꯏꯅ ꯇꯧꯏ? ꯑꯩꯈꯣꯏꯒꯤ ꯆꯤꯟꯖꯥꯛꯀꯁꯤ ꯃꯅꯤꯄꯨꯔꯒꯤ ꯂꯣꯏ ꯀꯥꯎꯊꯣꯛꯈ꯭ꯔꯕ꯭ꯔꯥ? ꯇꯦꯁ ꯕꯠꯇꯨ ꯂꯩꯇ꯭ꯔꯕ ꯖꯥꯠꯂꯥ? ꯀꯃꯥꯏꯅ ꯇꯧꯏ ꯀꯥꯏꯅ ꯍꯥꯏꯕꯁꯦ ꯌꯥꯝ ꯈꯪꯅꯤꯡꯉꯤꯕ꯫ ꯃꯊꯪ ꯃꯊꯪ ꯑꯝꯇ ꯍꯥꯏꯕꯤꯔꯛꯎꯅꯦ꯫ ꯆꯥꯕꯩꯗ ꯍꯥꯏꯔꯒꯗꯤ ꯆꯥꯕꯁꯦ ꯌꯥꯝ ꯄꯥꯝꯖꯕꯅꯤꯀꯣ꯫ ꯃꯅꯤꯄꯨꯔ ꯊꯣꯛꯂꯛꯑꯒꯗꯤ ꯃꯅꯤꯄꯨꯔꯒꯤ ꯃꯍꯥꯎꯁꯦ, ꯐꯣꯔ ꯑꯦꯛꯖꯥꯝꯄꯜ, ꯆꯤꯛꯀꯟ ꯊꯣꯡꯕꯕꯨ ꯍꯥꯏꯔꯣ, ꯐꯦꯕꯔꯦꯠ ꯑꯩꯒꯤꯗꯤ ꯗꯛ ꯊꯣꯡꯕꯁꯦ ꯐꯦꯕꯔꯦꯠꯅꯤꯀꯣ꯫ ꯁꯤꯕꯨ ꯍꯥꯏꯔꯣ, ꯌꯥꯝ ꯍꯥꯎꯋꯦꯕ ꯉꯥꯅꯨ ꯊꯣꯡꯕꯁꯦ꯫ ꯌꯥꯝ ꯍꯥꯎꯋꯦꯕ꯫ ꯑꯥꯗ ꯆꯥꯕꯗ ꯁꯝꯅ ꯍꯥꯏꯔꯕꯗ ꯑꯩꯈꯣꯏꯅ ꯁ꯭ꯇꯦꯛ ꯍꯥꯏꯅ ꯁꯟ ꯑꯌꯥꯏꯕ ꯑꯣꯏꯔꯣ ꯆꯥꯕ ꯀꯥꯟꯁꯤꯗ ꯑꯩꯈꯣꯏꯅ ꯀꯩ ꯍꯥꯏꯇꯥꯔꯦ, ꯃꯣꯔꯣꯛ ꯁꯥꯍꯟꯕꯁꯨ ꯁꯣꯁ ꯍꯥꯞꯄꯛꯄꯒꯨꯝꯕ, ꯑꯗꯒꯤ ꯑꯩꯈꯣꯏꯅ ꯁ꯭ꯇꯦꯛꯁꯦ ꯋꯦꯜ ꯗꯟ ꯍꯥꯏꯔꯒꯅ ꯑꯉꯥꯎ ꯇꯥꯕ, ꯋꯦꯜ ꯗꯟ ꯍꯥꯏꯁꯦ ꯃꯨꯜꯂꯒ ꯇꯧꯔꯛꯄ ꯍꯥꯏꯁꯦ ꯑꯉꯥꯎ ꯇꯥꯕꯒꯨꯝꯕ, ꯃꯦꯗꯤꯌꯝ ꯔꯦꯌꯔ ꯀꯥꯏꯅ ꯏ ꯈꯤꯇꯪ ꯊꯥꯡꯉꯅ ꯐꯦꯁꯅꯦꯕꯜꯗ ꯆꯠꯄꯤ꯫ ꯑꯥꯒꯤ ꯆꯠꯅꯕꯤꯁꯦ꯫ ꯑꯗꯣ ꯑꯥꯗ ꯁꯨꯝ ꯂꯩꯔꯕꯅꯤꯅ ꯍꯩꯗꯤ ꯈꯔꯗꯤ ꯍꯩꯅꯩ꯫ ꯑꯗꯣ ꯃꯅꯤꯄꯨꯔ ꯂꯥꯛꯑꯀꯥꯟꯗ ꯃꯅꯤꯄꯨꯔꯒꯤ ꯃꯍꯥꯎꯁꯦ, ꯑꯁ, ꯁꯤ ꯃꯍꯥꯎꯁꯦ ꯑꯅꯤ ꯁꯨꯗ꯭ꯔꯦ꯫ ꯑꯗꯣ ꯃꯔꯨ ꯑꯣꯏꯅ ꯍꯧꯖꯤꯛ ꯁꯤꯞꯇ ꯁꯨꯝ ꯂꯩꯔꯀꯥꯟꯗ ꯉꯁꯥꯏꯒꯤ ꯗꯣꯛꯇꯔ ꯑꯃ ꯑꯣꯏꯔꯕꯅꯤꯅ ꯁꯦꯠꯄ ꯈꯣꯠꯄ ꯑꯃ ꯑꯃ ꯇꯧꯕꯁꯤ, ꯗ꯭ꯔꯦꯁ ꯀꯣꯗꯁꯤ ꯐꯣꯔꯃꯦꯜꯒꯨꯝꯕ ꯀꯔꯤꯒꯨꯝꯕ ꯑꯗꯥꯏꯗꯤ ꯑꯗꯨꯝ ꯇꯧꯕ꯭ꯔꯥ? ꯑꯗꯩ ꯈꯤꯇꯪ ꯈꯤꯇꯪ ꯍꯥꯏꯗꯣꯔꯛꯀꯥꯟꯗ ꯑꯩꯈꯣꯏꯒꯤ ꯈꯤꯇꯪ ꯑꯩꯒꯤ ꯂꯦꯖꯔ ꯂꯥꯛꯀꯅꯤꯗꯅ, ꯑꯗꯥꯏ ꯃꯇꯝꯗꯨꯗꯅ ꯀꯃꯥꯏꯅ ꯇꯧꯏ? ꯗ꯭ꯔꯦꯁꯀꯁꯦ ꯄꯥꯏꯖꯃꯥꯒ ꯁꯦꯠꯂꯤꯒ ꯍꯥꯏ, ꯀꯃꯥꯏꯅ ꯇꯧꯏ? ꯀꯩ ꯀꯩ ꯁꯦꯠꯂꯤ? ꯑꯩꯁꯦ ꯗ꯭ꯌꯨꯇꯤ ꯌꯥꯎꯔꯁꯨꯅꯦ, ꯑꯩꯈꯣꯏꯗꯤ ꯐꯣꯔꯃꯦꯜ ꯁꯦꯠꯂꯦ, ꯑꯩꯈꯣꯏꯒꯤ ꯂꯦꯕ ꯀꯣꯠ ꯑꯁꯥꯡꯕ ꯇꯧꯔ ꯇꯥꯏ ꯄꯨꯜꯂꯅꯤꯀꯣ꯫ ꯑꯗꯨꯒ ꯑꯗꯨꯃꯥꯏꯅ ꯇꯧꯋꯦ꯫ ꯑꯗꯣ ꯑꯩꯈꯣꯏꯁꯦ ꯐꯣꯔꯃꯦꯜ ꯅꯥꯏꯠꯁ ꯀꯥꯏꯅ ꯑꯩꯈꯣꯏꯒꯤ ꯖꯍꯥꯖꯇ ꯑꯩꯈꯣꯏꯒꯤ ꯐꯣꯔꯃꯦꯜ ꯅꯥꯏꯠꯁ ꯇꯧꯀꯥꯟꯗ ꯑꯩꯈꯣꯏꯒꯤ ꯕ꯭ꯔꯤꯇꯤꯁ ꯃꯌꯥꯝ ꯗ꯭ꯔꯦꯁ ꯀꯣꯗꯀ ꯇꯧꯔ ꯊꯣꯛꯏꯅ꯫ ꯑꯗꯣ ꯐꯣꯔꯃꯦꯜ ꯅꯥꯏꯠꯁ ꯇꯧꯀꯥꯟꯗ ꯑꯩꯈꯣꯏꯁꯦ ꯗ꯭ꯔꯦꯁ ꯑꯞ ꯇꯧꯒꯗꯧꯅꯦꯕ꯫ ꯍꯥꯏꯗꯤ ꯑꯩꯈꯣꯏꯁꯦ ꯃꯣꯏꯅ ꯇꯨꯔꯤꯁ ꯂꯥꯛꯏ ꯃꯌꯥꯝ ꯑꯩꯈꯣꯏꯒ ꯐꯣꯇꯣ ꯅꯝꯃꯤꯟꯅꯗꯣꯏꯅꯦꯕ, ꯀꯦꯞꯇꯦꯟꯅꯦ, ꯑꯣꯐꯤꯁꯔꯁ ꯃꯌꯥꯝ ꯐꯣꯇꯣ ꯅꯝꯃꯤꯟꯅꯗꯣꯏꯅꯦꯕ꯫ ꯑꯗꯨꯅ ꯑꯩꯈꯣꯏꯒꯤ ꯉꯁꯥꯏꯒꯤ ꯑꯩꯈꯣꯏꯒꯤ ꯁ꯭ꯇ꯭ꯔꯥꯏꯞ ꯆꯠꯄꯤꯗꯣ, ꯁ꯭ꯇ꯭ꯔꯥꯏꯞ ꯆꯠꯄꯤꯗꯣ ꯁꯦꯠꯂ ꯊꯣꯛꯀꯗꯣꯏꯅꯦ ꯑꯃꯨꯛ꯫ ꯑꯗꯨ ꯀꯥꯟꯗ ꯊꯣꯛꯄ꯫ ꯑꯇꯩ ꯃꯇꯝꯗ ꯑꯩ ꯁꯦꯠꯅꯤꯡꯗꯅ ꯁꯦꯠꯇꯦꯕ ꯑꯗꯨꯝꯕꯗꯤ꯫ ꯑꯩꯗꯤ ꯇꯥꯏ ꯄꯨꯜꯂꯒ ꯉꯁꯥꯏ ꯀꯩꯅꯣ ꯂꯤꯠꯂꯒ ꯆꯠꯈ꯭ꯔꯅꯤ, ꯑꯗꯨꯒ ꯗ꯭ꯌꯨꯇꯤ ꯑꯣꯐ ꯃꯇꯝꯗꯅ ꯑꯗꯨꯝ ꯍꯥꯞꯄꯦꯟ ꯑꯗꯨꯝ ꯈꯪꯗꯦ ꯈꯪꯗꯦ, ꯑꯗꯨꯒ ꯑꯗꯨꯃꯥꯏꯅ ꯑꯗꯨꯝ ꯀ꯭ꯔꯨ ꯑꯦꯔꯤꯌꯥꯗ ꯆꯠꯄ ꯌꯥꯏ꯫ ꯅꯍꯥꯅꯤꯗꯅ, ꯈꯔꯁꯨ꯫ ꯒꯦꯁ ꯑꯦꯔꯤꯌꯥꯗꯗꯤ ꯑꯗꯨꯃꯥꯏꯅ ꯆꯠꯄ ꯌꯥꯗꯦ꯫ ꯒꯦꯁ ꯑꯦꯔꯤꯌꯥꯗꯗꯤ ꯑꯁꯤ ꯗꯣꯛꯇꯔ ꯑꯁꯤ ꯂꯩꯔꯦ ꯍꯥꯏꯔꯛꯀꯗꯣꯏꯅꯤ꯫ ꯑꯗꯨꯅ ꯒꯦꯁ ꯑꯦꯔꯤꯌꯥꯗꯤ ꯑꯩꯈꯣꯏ ꯁꯣꯔꯠꯁꯦ ꯁꯦꯠꯇ꯭ꯔꯦ꯫ ꯗꯤꯁꯦꯟ ꯑꯣꯏꯅꯗꯤ ꯊꯣꯛꯑꯦ ꯒꯦꯁ ꯑꯦꯔꯤꯌꯥ ꯊꯣꯛꯑꯒꯗꯤ꯫ ꯑꯗꯨ ꯄ꯭ꯔꯣꯐꯦꯁꯅꯦꯜ ꯁꯦꯡꯁꯟ ꯈꯔ ꯂꯩꯕꯅꯤꯅ ꯑꯗꯨꯋꯥꯏꯁꯤꯗ ꯆꯦꯛ ꯇꯧꯗ ꯌꯥꯗꯦꯕ꯫ ꯑꯗꯒꯤ ꯃꯔꯨꯑꯣꯏꯅ ꯂꯥꯏꯐꯁꯤ ꯁꯦ ꯃꯅꯤꯄꯨꯔ ꯊꯣꯛꯂꯛꯑꯦ ꯍꯧꯖꯤꯛ, ꯑꯩꯈꯣꯏꯒꯤ ꯚꯦꯀꯦꯁꯟꯅꯤꯅ꯫ ꯊꯣꯛꯂꯛꯄ ꯃꯇꯝꯁꯤꯗꯩꯁꯤꯗ ꯀꯔꯤ ꯀꯔꯤ ꯇꯧꯏ ꯃꯅꯤꯄꯨꯔꯗꯗꯤ? ꯉꯥꯅꯨ ꯊꯣꯡꯕꯗꯪ ꯆꯥꯕ꯭ꯔꯥ? ꯑꯗꯨ ꯈꯔ ꯀꯃꯥꯏꯅ ꯇꯧꯏ ꯁꯦ? ꯃꯅꯤꯄꯨꯔꯁꯤꯗꯁꯨ ꯀꯣꯏꯕꯁꯨ ꯌꯥꯝ ꯄꯥꯝꯖꯩꯀꯣ꯫ ꯀꯣꯏꯕꯁꯦ ꯍꯟꯗꯛ ꯁꯤꯔꯣꯛ ꯐꯦꯁꯇꯤꯚꯦꯜ ꯀꯩꯀꯥꯁꯨ ꯌꯥꯎ꯫ ꯑꯗꯣ ꯑꯩꯅ ꯃꯅꯤꯄꯨꯔꯗ ꯈ꯭ꯋꯥꯏꯗꯒꯤ ꯇꯧꯖꯕꯁꯦ, ꯃꯅꯤꯄꯨꯔꯒꯤ ꯑꯣꯏꯅ ꯁꯦꯕꯥ ꯇꯧꯕꯗꯤ ꯉꯝꯗꯕꯅꯤꯅ, ꯑꯩꯒꯤ ꯐꯥꯔꯝ ꯍꯥꯎꯁ ꯑꯃ ꯑꯩꯅ ꯀꯩꯅꯣꯗ ꯊꯝꯃꯦ, ꯊꯧꯕꯥꯜꯔꯣꯝ ꯍꯥꯏꯇꯥꯔꯦꯅꯦ, ꯂꯦꯝꯕ ꯈꯨꯜ, ꯑꯗꯩ ꯑꯪꯊꯥ, ꯊꯤꯌꯥꯝ, ꯋꯥꯏꯊꯧꯒꯤ ꯊꯣꯡ ꯑꯗꯥꯏꯋꯥꯏꯗꯒꯤꯀꯣ, ꯐꯥꯔꯝ ꯍꯥꯎꯁ ꯑꯃ ꯂꯩ꯫ ꯑꯗꯨꯗ ꯑꯩꯁꯦ ꯍꯦꯛ ꯂꯩꯔꯒ ꯑꯩꯅ ꯃꯤꯁꯦ ꯈꯣꯡꯌꯥ ꯊꯥꯕ ꯌꯥꯗꯕ ꯃꯤ ꯂꯧꯕꯨꯛꯇ ꯁꯨꯔꯝꯕ ꯂꯩꯗꯅ, ꯈꯔ ꯊꯦꯡꯅꯕꯗ ꯑꯩꯅ ꯂꯥꯌꯦꯡꯕ ꯍꯧꯕꯅꯦꯕ꯫ ꯑꯗꯒꯤ ꯃꯣꯏꯅ ꯁꯟꯗꯣꯛꯈ꯭ꯔ ꯃꯇꯨꯡꯗ free consultations or free medications or free treatments ꯄꯤꯔꯒ ꯑꯩꯅ ꯂꯥꯌꯦꯡꯉꯤ꯫ ꯑꯗ at least per day 40 peoples ꯂꯥꯌꯦꯡꯉꯤ꯫ ꯁꯤ ꯂꯥꯛꯏꯕ ꯃꯇꯝꯁꯦ? ꯂꯥꯛꯏ ꯃꯇꯝꯁꯦ꯫ ꯑꯩ ꯉꯁꯤ ꯂꯥꯛꯏꯁꯤꯗꯁꯨ ꯑꯦꯔꯥꯎꯟ 30 ꯄꯤꯄꯜꯁ, ꯑꯩ ꯉꯁꯤꯗꯤ 9 ꯑꯣ'ꯀ꯭ꯂꯣꯛꯇ ꯀ꯭ꯂꯣꯖ ꯇꯧꯋꯦ꯫ ꯑꯩ ꯁꯨꯃꯥꯏꯅ ꯊꯕꯛ ꯆꯠꯊꯣꯛꯀꯗꯣꯏꯅꯤ ꯍꯥꯏ, 9 ꯑꯣ'ꯀ꯭ꯂꯣꯛꯇ ꯀ꯭ꯂꯣꯖ ꯇꯧꯕ ꯌꯥꯗꯕ, ꯑꯩ 9:30, 10 ꯇꯥꯔꯝꯗꯥꯏ ꯑꯗꯨꯋꯥꯏꯗ ꯂꯣꯏꯁꯤꯜꯂꯦ꯫ ꯑꯗꯣ ꯐꯥꯏꯅꯦꯜꯂꯤ ꯑꯩꯒꯤ ꯑꯜꯇꯤꯃꯦꯠ ꯑꯣꯏꯕ ꯑꯣꯞꯁꯟ ꯑꯃꯗꯤ ꯂꯩꯗꯣꯏꯅꯤꯅ, ꯄ꯭ꯔꯣꯐꯦꯁꯟꯒꯤ ꯋꯥꯠꯑꯦꯚꯔ꯫ ꯑꯗꯣ ꯃꯅꯤꯄꯨꯔꯁꯤ ꯀꯃꯥꯏꯅ ꯈꯜꯂꯤ? ꯁꯤꯃ ꯂꯥꯏꯌꯦꯡ ꯃꯈꯜꯁꯤ ꯃꯅꯤꯄꯨꯔꯗ ꯑꯃꯨꯛ ꯖꯁ ꯍꯜꯂꯛꯑꯀꯥꯟꯗ ꯍꯧꯖꯤꯛ ꯄꯥꯔꯠ ꯇꯥꯏꯝ ꯑꯣꯏꯅ ꯌꯦꯡꯕꯗꯧ ꯇꯧꯔꯤꯗꯅ, ꯑꯗꯨꯒ ꯑꯥꯗ ꯑꯣꯏꯅ ꯂꯩꯔꯤꯕ ꯃꯄꯨꯡ ꯑꯣꯏꯕꯗꯤ꯫ ꯑꯗꯣ ꯃꯅꯤꯄꯨꯔꯗꯗꯤ ꯀꯔꯤ ꯀꯔꯤ ꯄ꯭ꯂꯥꯟ ꯂꯩꯒꯦꯕ ꯃꯇꯨꯡꯗꯗꯤ? ꯃꯅꯤꯄꯨꯔꯗ ꯄ꯭ꯂꯥꯟ ꯍꯥꯏꯁꯦ, ꯑꯩꯒꯤ ꯍꯦꯛ ꯄꯣꯛꯃꯤꯟꯅꯕ ꯏꯆꯦꯁꯨ ꯑꯩꯒꯤ ꯁꯦꯝ ꯇ꯭ꯔꯦꯠ ꯑꯣꯏꯕ, ꯑꯩ ꯏꯅꯥꯎꯅꯨꯄꯥꯁꯨ ꯁꯦꯝ ꯇ꯭ꯔꯦꯠ ꯑꯣꯏꯕꯀꯣ꯫ ꯄꯨꯜꯂꯒ ꯑꯩꯈꯣꯏꯁꯦ ꯀꯩꯅꯣꯝ ꯇꯧꯁꯤꯗꯤ ꯈꯜꯂꯦ, ꯃꯔꯝꯗꯤ ꯑꯩꯈꯣꯏꯒꯤ ꯒ꯭ꯔꯥꯟꯐꯥꯗꯔꯁꯨ ꯃꯦꯗꯤꯀꯦꯜ ꯁꯤꯁꯇꯦꯝꯗ ꯗꯣꯛꯇꯔ ꯑꯣꯏꯅ ꯂꯩꯔꯝꯕꯅꯤꯅ ꯃꯥꯒꯤ ꯃꯤꯡꯗ ꯇꯧꯔꯒ ꯑꯩꯈꯣꯏ ꯑꯦꯅꯤ ꯁꯦ ꯍꯥꯏꯗꯤ ꯐ꯭ꯔꯤ ꯇ꯭ꯔꯤꯠꯃꯦꯟꯠꯁ ꯑꯣꯏꯔꯣ ꯑꯗꯨꯒꯨꯝꯕ ꯑꯃꯗꯤ ꯇꯧꯅꯤꯡꯉꯦ ꯏꯁꯥꯗꯒꯤ ꯑꯣꯏꯅꯀꯣ꯫ ꯑꯗꯣ ꯄꯩꯁꯥ ꯉꯥꯛꯇꯒꯤ ꯅꯠꯇꯕꯤꯗ꯫ ꯑꯗꯣ ꯉꯝꯕ ꯑꯣꯏꯒꯗ꯭ꯔꯥꯗꯤ ꯈꯪꯗꯦ, ꯑꯗꯣ ꯄ꯭ꯂꯥꯟꯁꯤꯗꯤ ꯑꯗꯨꯒꯤ ꯐ꯭ꯌꯨꯆꯔꯗꯗꯤ ꯊꯝꯗꯤ ꯊꯝꯃꯦ꯫ ꯑꯗꯨ ꯗꯣꯛꯇꯔꯁ ꯐꯦꯃꯤꯂꯤ ꯍꯥꯏꯇꯥꯔꯦ, ꯑꯗꯨꯃꯥꯏꯅ ꯂꯩꯌꯦ꯫ ꯑꯗꯨ ꯃꯔꯨꯑꯣꯏꯅ ꯍꯧꯖꯤꯛ ꯋꯥꯔꯤ ꯇꯧꯕꯤꯔꯗ ꯁꯤꯒꯤ ꯈꯪꯉꯤꯉꯩ ꯇꯥꯟꯖꯥꯁꯤꯗꯅꯤ ꯐꯦꯃꯤꯂꯤ ꯕꯦꯛꯒ꯭ꯔꯥꯎꯟꯁꯦ꯫ ꯑꯗꯨ ꯍꯧꯖꯤꯛ ꯗꯣꯛꯇꯔ ꯑꯕꯤꯔꯨꯞꯁꯤ ꯑꯄꯣꯛꯄ ꯑꯄꯣꯛꯄꯤ, ꯄꯦꯔꯦꯟꯁ, ꯕꯣꯠ ꯄꯦꯔꯦꯟꯁ ꯀꯣ, ꯑꯗꯒꯤ ꯏꯆꯤꯜ ꯏꯅꯥꯎ, ꯑꯗꯨꯒ ꯏꯁꯥꯒꯤ ꯂꯩꯐꯝ, ꯑꯦꯗ꯭ꯔꯦꯁ, ꯑꯗꯨ ꯐꯦꯃꯤꯂꯤ ꯕꯦꯛꯒ꯭ꯔꯥꯎꯟꯗꯣ ꯑꯃꯨꯛꯇ ꯐꯖꯅ ꯍꯥꯏꯕꯤꯔꯛꯎꯅꯦ꯫ ꯐꯦꯃꯤꯂꯤ ꯕꯦꯛꯒ꯭ꯔꯥꯎꯟꯁꯦ ꯐꯥꯗꯔꯅ ꯐꯥꯔꯃꯥꯁꯤꯁ ꯑꯣꯏ꯫ ꯃꯥꯅ ꯀꯩꯅꯣꯒꯤ ꯑꯩꯈꯣꯏ ꯖꯦꯅꯤꯝꯁ ꯃꯅꯥꯛꯀꯤ ꯁ꯭ꯇꯦꯠꯀꯤꯗ ꯄꯨꯕꯅꯦ, ꯑꯗꯨꯗ ꯇꯥꯏ꯫ ꯏꯃꯥꯅ ꯁꯤꯒꯤ ꯁꯥꯃꯨ ꯃꯈꯣꯡ ꯃꯅꯥꯛꯇ ꯐꯤ ꯌꯣꯜꯂꯦ꯫ ꯅꯨꯡꯇꯤ ꯍꯧꯖꯤꯛ ꯑꯩꯅ ꯃꯥ ꯂꯧꯕ ꯄꯤꯛꯑꯞ ꯑꯩꯅ ꯑꯗꯨꯝ ꯇꯧꯋꯦ ꯃꯥꯒꯤꯁꯦ꯫ ꯑꯣꯀꯦ꯫ "ꯀꯩꯊꯦꯜ ꯅꯪ ꯀꯩꯀꯩ ꯌꯣꯜꯂꯤꯅꯣ?" ꯀꯥꯏ ꯍꯪꯉꯒ ꯑꯗꯨꯝ ꯇꯧꯋꯦꯀꯣ꯫ ꯃꯉꯣꯟꯗ ꯑꯗꯨꯝ ꯂꯛꯅꯕꯣꯏ ꯂꯥꯛꯄꯣꯏ ꯇꯧ ꯃꯥ ꯑꯗꯨꯝ ꯇꯧꯋꯦ꯫ ꯑꯗꯣ ꯏꯆꯦ, ꯑꯩꯒꯤ ꯍꯦꯛ ꯄꯣꯛꯃꯤꯟꯅꯕ ꯏꯆꯦꯗꯨꯅ, ꯃꯥꯅ Assistant Professor and Medical Officer in ꯀꯩꯅꯣꯗ ꯄꯨꯔꯝꯕꯅꯦ, ꯃꯨꯝꯕꯥꯏꯗ ꯄꯨꯔꯝꯃꯦ ꯃꯥꯁꯦ꯫ ꯑꯗꯨ ꯂꯣꯏꯔꯒ ꯍꯧꯖꯤꯛꯅ ꯑꯩꯒꯤ ꯁꯦꯝ ꯀꯝꯄꯅꯤꯗ ꯄꯨꯔꯦ, ꯃꯥꯅ ꯑꯃꯦꯔꯤꯀꯥꯗ ꯄꯣꯁꯇꯤꯡ ꯇꯥꯕ꯫ ꯑꯣꯀꯦ꯫ ꯃꯥꯁꯨ ꯁꯤꯐꯇ ꯇꯧꯋꯦ꯫ ꯃꯥꯅ ꯃꯌꯥꯃꯤ ꯐ꯭ꯂꯣꯔꯤꯗꯥꯗ ꯕꯦꯁ ꯇꯧꯕ, ꯑꯩꯅ ꯁꯥꯎꯠꯍꯦꯝꯞꯇꯟꯗ ꯕꯦꯁ ꯇꯧꯕ꯫ ꯑꯗꯣ ꯑꯩꯒꯤ ꯍꯦꯛ ꯄꯣꯛꯃꯤꯟꯅꯕ ꯏꯅꯥꯎꯅꯨꯄꯥꯗꯨꯅ ꯑꯃꯨꯛ ꯆꯇꯤꯁꯒꯔꯗ ꯉꯁꯥꯏꯒꯤ Bachelor of Naturopathy and Yogic Scienceꯁꯦ ꯇꯝꯃꯤ꯫ ꯃꯥꯅ ꯐꯥꯔꯁ ꯌꯔ ꯑꯣꯏꯅ ꯀꯥꯔꯤ꯫ ꯂꯣꯏꯗ꯭ꯔꯤ ꯃꯥꯒꯤꯅ? ꯂꯣꯏꯗ꯭ꯔꯤ꯫ ꯇꯝꯃꯛꯏ, ꯂꯣꯏꯔꯛꯑꯅꯤ꯫ ꯂꯣꯏꯔꯛꯑꯅꯤ꯫ ꯀꯝꯄ꯭ꯂꯤꯠ꯫ ꯑꯩꯁꯦ ꯑꯦꯗ꯭ꯔꯦꯁꯇꯤ ꯀꯥꯏꯗꯅꯣ? ꯑꯦꯗ꯭ꯔꯦꯁꯁꯦ ꯀ꯭ꯋꯥꯀꯩꯊꯦꯜ ꯊꯤꯌꯥꯝ ꯂꯩꯀꯥꯏꯗ ꯑꯣꯏꯗꯣꯏꯅꯤ꯫ ꯀ꯭ꯋꯥꯀꯩꯊꯦꯜ ꯊꯤꯌꯥꯝ ꯂꯩꯀꯥꯏ꯫ ꯌꯥꯝ ꯅꯨꯡꯉꯥꯏꯀꯣ, ꯑꯕꯤꯔꯨꯞ꯫ ꯑꯗꯣ ꯉꯁꯤꯁꯤ ꯁꯨꯇꯤ ꯊꯣꯛꯂꯛꯄꯒꯤ ꯃꯇꯝꯁꯦ ꯑꯩꯁꯦ ꯍꯦꯟꯅ ꯅꯨꯡꯉꯥꯏꯔꯤꯗꯤ ꯊꯣꯛꯂꯛꯀꯥꯟꯗ ꯇꯨꯃꯤꯟꯅ ꯂꯩꯇꯕꯗꯣ꯫ ꯑꯗꯣ ꯅꯍꯥ ꯑꯣꯏꯕꯒꯤ ꯀꯣꯏꯕ ꯂꯥꯡꯕ ꯐꯅ ꯄꯥꯝꯖꯔꯒꯁꯨ ꯏꯁꯥꯒꯤ ꯄ꯭ꯔꯣꯐꯦꯁꯟꯗꯨꯗ ꯄꯨꯔꯥ ꯑꯗꯨꯝ ꯍꯦꯛꯇ ꯗꯥꯏꯖꯦꯁ ꯁ꯭ꯇ꯭ꯔꯤꯛꯂꯤ ꯌꯦꯡꯉꯀꯥꯟꯗꯨꯗꯩꯗ ꯑꯅꯥꯕ ꯀꯩꯗꯧꯕ, ꯑꯗꯒꯤ ꯃꯔꯨꯑꯣꯏꯅ ꯊꯧꯕꯥꯜ ꯊꯤꯌꯥꯝ ꯑꯗꯨꯋꯥꯏꯒꯤ ꯂꯦꯝꯕ ꯈꯨꯜ ꯂꯩꯔꯤꯕ ꯃꯌꯥꯝꯗꯨ ꯑꯦꯅꯤ ꯂꯥꯛꯄꯁꯤꯡꯁꯤ ꯂꯥꯏꯌꯦꯡꯕꯒꯤ ꯊꯕꯛꯁꯤꯃ ꯂꯦꯞꯇꯅ ꯆꯠꯊꯩꯒ ꯍꯥꯏꯕꯁꯦ, ꯃꯔꯨꯑꯣꯏꯅ ꯁꯤꯒꯤ ꯌꯣꯒꯤꯛ ꯁꯥꯏꯟꯁꯀꯤ, ꯅꯦꯆꯨꯔꯣꯄꯦꯊꯤꯒꯤ, ꯑꯗꯒꯤ ꯃꯔꯨꯑꯣꯏꯅ ꯍꯧꯖꯤꯛꯀꯤ ꯑꯦꯀ꯭ꯌꯨꯄꯪꯆꯔꯒꯤꯒ ꯇꯧꯕꯁꯤ, ꯁꯤ ꯃꯈꯜꯁꯤ ꯐꯖꯅ ꯇꯧꯕꯤꯒ ꯍꯥꯏꯕꯁꯦ ꯑꯩ ꯌꯥꯝ ꯅꯨꯡꯉꯥꯏꯖꯔꯤꯅꯤ꯫ ꯑꯗꯨꯅ ꯁꯤ ꯉꯁꯤꯁꯤ ꯌꯥꯝꯅ ꯇꯥꯡꯕ ꯃꯣꯃꯦꯟꯅꯤ, ꯑꯗꯨ ꯈ꯭ꯋꯥꯏꯗꯒꯤ ꯍꯦꯟꯅ ꯑꯦꯛꯁꯥꯏꯇꯤꯡ ꯑꯣꯏꯕ ꯃꯣꯃꯦꯟꯁꯨ ꯑꯣꯏꯌꯦ꯫ ꯍꯥꯏꯗꯤ ꯗꯣꯛꯇꯔ ꯑꯕꯤꯔꯨꯞꯁꯤ ꯊꯦꯡꯅꯕ ꯃꯇꯝꯗ ꯑꯩꯈꯣꯏꯅ ꯍꯥꯟꯅ ꯎꯔꯝꯕ ꯑꯥꯌꯨꯁꯀꯤ, ꯍꯣꯃꯤꯑꯣꯄꯦꯊꯤꯒꯤ, ꯑꯗꯨꯒꯤ ꯑꯗꯥꯒꯤ ꯌꯨꯅꯥꯅꯤꯒꯤ ꯁꯤ ꯂꯩꯔꯝꯕ ꯃꯌꯥꯝꯁꯤ ꯀꯩꯅꯣꯝ ꯑꯣꯏꯅꯕꯗꯨ ꯂꯥꯏꯅꯥꯁꯤ ꯌꯦꯡꯉꯤꯅꯤ ꯍꯥꯏꯕꯒꯤ ꯃꯣꯏ ꯔꯦꯀꯛꯅꯤꯁꯟꯁꯦ, ꯃꯣꯏ ꯃꯐꯝ ꯑꯃ ꯐꯤꯗꯥ ꯑꯃ ꯏꯐꯪ ꯐꯪꯗꯕꯗꯧꯅ ꯂꯩꯔꯝꯃꯦꯕ꯫ ꯉꯁꯤꯗꯤ ꯑꯕꯤꯔꯨꯞ ꯊꯣꯛꯂꯀꯥꯟꯗꯗꯤ ꯋꯥꯏ ꯅꯣꯠ ꯁꯤ ꯁꯣꯝꯗ MBBSꯅ ꯑꯦꯂꯣꯄꯦꯊꯤꯒꯤ ꯇꯧꯔꯤꯕ ꯀꯥꯡꯕꯨ ꯃꯌꯥꯝꯁꯤꯅ ꯆꯞ ꯃꯥꯟꯅꯅ ꯇꯝꯕ, ꯆꯞ ꯃꯥꯟꯅꯅ ꯃꯗꯨꯒꯤ ꯂꯥꯏꯌꯦꯡ ꯄꯊꯥꯞꯁꯤ ꯂꯩꯕ, ꯁꯤꯁꯇꯦꯝ ꯌꯥꯎꯕ, ꯐꯖꯕ, ꯑꯗꯨꯒ ꯇꯧꯕ ꯌꯥꯕ ꯃꯔꯝ ꯃꯌꯥꯝ ꯑꯃ ꯂꯩꯔꯝꯕ ꯍꯥꯏꯇꯥꯔꯦ꯫ ꯁꯤ ꯃꯌꯥꯝꯁꯤ ꯈꯪꯍꯟꯕꯤꯕꯁꯦ ꯔꯤꯌꯦꯂꯤ ꯑꯣꯁꯝ, ꯋꯟꯗꯔꯐꯨꯜ꯫ ꯑꯗꯨꯅ ꯌꯥꯝ ꯅꯨꯡꯉꯥꯏꯖꯩ ꯑꯕꯤꯔꯨꯞ꯫ ꯑꯗꯨꯅ ꯌꯥꯝ ꯅꯍꯥ ꯑꯣꯏꯔꯤ꯫ ꯑꯗꯨ ꯍꯦꯟꯅ ꯍꯦꯟꯅ ꯑꯐꯕ ꯑꯋꯥꯡꯕ ꯊꯥꯛꯀꯤ ꯀ꯭ꯋꯥꯂꯤꯐꯤꯀꯦꯁꯟ, ꯗꯤꯒ꯭ꯔꯤ ꯄꯥꯏꯕꯤꯔꯛꯄ, ꯃꯌꯥꯝꯒꯤ ꯁꯦꯕꯥ ꯇꯧꯕ, ꯃꯥꯂꯦꯝꯒꯤ ꯑꯣꯏꯅ ꯇꯧꯔꯕꯅꯤ ꯍꯧꯖꯤꯛꯇꯤ, ꯃꯅꯤꯄꯨꯔꯗꯁꯨ ꯃꯤꯠꯌꯦꯡꯒ ꯊꯝꯕꯤꯔꯛꯄ ꯄꯨꯝꯅꯃꯛꯇꯨ ꯇꯧꯕꯤꯔꯛꯎ, ꯑꯐꯕ ꯑꯣꯏꯕꯤꯔꯛꯎ, ꯆꯥꯎꯈꯠꯄ ꯑꯣꯏꯕꯤꯔꯛꯎ꯫ ꯑꯗꯨꯃꯥꯏꯅ ꯊꯝꯖꯒꯦ꯫ Thank you so much. Thank you. ꯍꯥꯏꯔꯤꯕ ꯋꯥꯐꯝꯁꯤ ꯊꯝꯖꯕ ꯂꯣꯏꯅꯅ ꯉꯁꯤꯒꯤ ꯃꯇꯥꯡ ꯑꯁꯤꯗ ꯃꯀꯣꯛ ꯊꯣꯡꯕꯁꯤꯡ ꯋꯥꯔꯤ ꯂꯣꯏꯁꯤꯟꯖꯔꯦ꯫ ꯃꯤꯠꯌꯦꯡ ꯇꯥꯕꯤꯔꯤꯕ ꯚꯤꯌꯨꯋꯔꯁꯤꯡ,